ꯍꯥꯡꯗꯣꯛꯆꯔꯦ, ꯍꯥꯡꯗꯣꯛꯆꯔꯦ꯫ ꯊꯣꯏ ꯐꯨꯠꯕꯣꯜ ꯑꯦꯔꯦꯅꯥ, ꯁꯃꯔꯥꯝ ꯂꯝꯈꯥꯏ, ꯅꯤꯌꯔ ꯈꯣꯡꯖꯣꯝ ꯋꯥꯔ ꯃꯦꯃꯣꯔꯤꯌꯦꯜ ꯒꯦꯠ꯫ ꯃꯐꯝ ꯑꯁꯤꯗ ꯑꯌꯨꯛ ꯄꯨꯡ 5ꯗꯒꯤꯅ ꯄꯨꯡ 10 ꯐꯥꯎꯕꯒꯤ ꯃꯅꯨꯡꯗ ꯑꯗꯣꯝꯅ ꯑꯄꯥꯝꯕ ꯄꯨꯡꯐꯝꯗ ꯕꯨꯀꯤꯡ ꯇꯧꯕꯤꯕ ꯌꯥꯒꯅꯤ꯫ ꯃꯁꯤ ꯈꯛꯇꯁꯨ ꯅꯠꯇꯅ ꯍꯦꯟꯅ ꯑꯀꯨꯞꯄ ꯏꯟꯐꯣꯔꯃꯦꯁꯟꯒꯤꯗꯃꯛ platesports.in download ꯇꯧꯗꯨꯅ ꯑꯀꯨꯞꯄ ꯃꯔꯣꯜ ꯈꯪꯕꯤꯕ ꯌꯥꯒꯅꯤ꯫ ꯂꯣꯏꯅꯅ ꯃꯣꯕꯥꯏꯜ ꯅꯝꯕꯔ 8798502903, ꯑꯃꯨꯛꯀ ꯍꯟꯅ 8798502903꯫ ꯊꯣꯏ ꯐꯨꯠꯕꯣꯜ ꯑꯦꯔꯦꯅꯥ, ꯁꯃꯔꯥꯝ ꯂꯝꯈꯥꯏ, ꯅꯤꯌꯔ ꯈꯣꯡꯖꯣꯝ ꯋꯥꯔ ꯃꯦꯃꯣꯔꯤꯌꯦꯜ ꯒꯦꯠ꯫ ꯂꯩꯖꯔꯦ, ꯂꯩꯖꯔꯦ ꯃꯤꯌꯥꯝꯒꯤꯗꯃꯛ BK steel agency, ꯋꯥꯡꯖꯤꯡ ꯈꯥꯕꯈꯣꯡ, ꯑꯣꯄꯣꯖꯤꯠ ꯇꯣꯜ ꯇꯦꯛꯁ ꯃꯈꯣꯡ꯫ ꯍꯥꯏꯔꯤꯕ ꯃꯐꯝ ꯑꯁꯤꯗ ꯌꯣꯠ, ꯁꯤꯃꯦꯟ, AC ꯕ꯭ꯂꯣꯛꯀꯤ ꯆꯥꯛꯆꯥꯎꯁꯤꯡꯁꯨ ꯐꯪꯕꯤꯒꯅꯤ꯫ ꯗꯨꯀꯥꯟꯁꯤꯡꯒꯤ ꯑꯣꯏꯅꯁꯨ ꯍꯣꯜꯁꯦꯜꯗꯁꯨ ꯊꯥꯖꯔꯤ꯫ ꯍꯦꯟꯅ ꯀꯨꯞꯄ ꯃꯔꯣꯜ ꯈꯪꯕꯤꯅꯤꯡꯕꯁꯤꯡꯅ ꯉꯁꯤ ꯉꯁꯤꯃꯛ ꯀꯣꯜ ꯇꯧꯕꯤꯔꯛꯎ, 8730092186꯫ ꯑꯃꯨꯛꯇꯪꯒ ꯍꯟꯅ, 8730092186꯫ ꯆꯥꯛꯁꯨ ꯍꯥꯎꯕ, ꯐꯧꯁꯨ ꯊꯣꯛꯄ, ꯃꯇꯤꯟ ꯃꯀꯥꯡꯁꯨ ꯇꯥꯗꯕ, ꯃꯁꯤꯗꯩ ꯍꯦꯟ ꯐꯕꯕꯨ ꯀꯔꯤ ꯂꯩꯔꯤꯒꯦ? ꯂꯩꯔꯦ! ꯋꯥꯈꯜ ꯂꯝꯐꯥꯡꯅꯕꯤꯗꯨꯅ ꯃꯇꯝ ꯃꯥꯡꯍꯟꯕꯤꯔꯒꯅꯨ꯫ ꯁꯨꯡꯁꯣꯏ ꯁꯣꯏꯔꯔꯣꯏ꯫ ꯍꯥꯏꯕ꯭ꯔꯤꯗ ꯐꯧ꯫ PSC 8744 plane ꯑꯃꯗꯤ ꯄ꯭ꯂꯁ꯫ ꯏꯔꯝꯗꯝꯒꯤ ꯂꯩꯍꯥꯎꯗ ꯆꯨꯅꯔꯕ ꯐꯧ꯫ PSC 8744 plane ꯑꯃꯗꯤ ꯄ꯭ꯂꯁ꯫ ꯄꯨꯟꯁꯤꯕꯨ ꯃꯥꯏ ꯄꯥꯛꯍꯟꯕ ꯉꯝꯕ꯫ PSC 8744 plane ꯑꯃꯗꯤ ꯄ꯭ꯂꯁ꯫ ꯑꯉꯛꯄ ꯃꯒꯨꯟꯅꯤ꯫ ꯕ꯭ꯂꯥꯁ ꯇꯥꯒꯟꯗꯦ, ꯋꯥꯍꯤꯛ ꯇꯥꯒꯟꯗꯦ, ꯀꯝꯕꯣꯡ ꯁꯥꯠꯀꯟꯗꯦ, ꯃꯅꯝ ꯆꯦꯟꯗꯦ, ꯆꯔꯣꯡ ꯁꯥꯡꯉꯤ, ꯃꯔꯤꯛ ꯆꯨꯝꯃꯤ, ꯇꯨꯒꯟꯗꯦ, ꯆꯦꯡꯊꯣꯛ ꯂꯩ, ꯌꯩꯕ ꯅꯨꯡꯉꯥꯏ, ꯆꯥꯛꯁꯨ ꯍꯥꯎꯏ, ꯁꯣꯏꯗ꯭ꯔꯕ ꯋꯥꯅꯤ꯫ ꯍꯥꯏꯕ꯭ꯔꯤꯗ ꯐꯧ꯫ PSC 8744 plane ꯑꯃꯗꯤ ꯄ꯭ꯂꯁ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 450ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯋꯥꯈꯜꯅ ꯁꯥꯒꯠꯆꯕ ꯋꯥꯔꯤ ꯄꯔꯤꯡ ꯑꯃꯅꯤ꯫ ꯍꯧꯖꯤꯛ ꯍꯧꯖꯤꯛ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯊꯧꯔꯝ ꯑꯁꯤ ꯇꯥꯕꯤꯔꯕ ꯃꯇꯨꯡꯗ ꯑꯗꯣꯝꯅ ꯀꯅꯥꯒꯨꯝꯕꯒ ꯃꯔꯤ ꯂꯩꯅꯩ ꯍꯥꯏꯅ ꯍꯥꯏꯕꯤꯔꯛꯂꯕꯗꯤ, ꯃꯗꯨꯒꯤ ꯗꯥꯏꯇ ꯑꯩꯈꯣꯏꯅ ꯂꯧꯖꯕ ꯉꯝꯖꯔꯣꯏ꯫ ꯂꯣꯏꯅ ꯂꯣꯏꯅꯅ ꯏꯟꯁꯄꯦꯛꯇꯔ ꯇꯌꯥꯏ ꯇꯥꯕꯤꯔꯤꯕꯁꯤꯡꯅ 450ꯁꯨꯕ ꯇꯥꯡꯀꯛ ꯑꯁꯤ ꯐꯥꯎꯕ ꯃꯤꯌꯥꯝꯅ ꯁꯄꯣꯔꯠ ꯇꯧꯕꯤꯔꯤꯕꯁꯤꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯊꯧꯔꯝ ꯑꯁꯤꯒꯤ ꯑꯔꯣꯏꯕꯗ ꯃꯤꯌꯥꯝꯒ ꯂꯣꯏꯅꯅ 450 ꯁꯨꯔꯛꯄꯒꯤ ꯅꯨꯡꯉꯥꯏꯕ ꯐꯣꯡꯗꯣꯛꯆꯕꯒꯤ ꯑꯈꯟꯅꯕ ꯊꯧꯔꯝ ꯑꯃꯁꯨ ꯍꯥꯞꯆꯔꯤ ꯑꯃꯗꯤ ꯅꯤꯡꯊꯤꯖꯅ ꯊꯧꯔꯝ ꯑꯁꯤꯗ ꯃꯥꯏ ꯄꯥꯛꯂꯕꯁꯤꯡꯗ ꯂꯨꯄꯥ 500 500ꯒꯤ ꯈꯨꯗꯣꯜ ꯆꯟꯅꯅꯕ ꯍꯣꯠꯅꯖꯔꯤ꯫ ꯂꯣꯏꯅ ꯂꯣꯏꯅꯅ ꯇꯦꯟꯊꯥꯗꯒꯤ ꯏꯕꯦꯝꯆꯥ ꯂꯩꯃ, ꯂꯣꯏꯅꯅ ꯂꯥꯜꯁꯤꯜꯂꯤꯌꯨ ꯄꯥꯜꯃꯩ, ꯑꯁꯦꯝ ꯇꯣꯟꯗꯣꯟ ꯂꯩꯃ ꯋꯥꯡꯕꯜ, ꯌꯨꯝꯅꯥꯝ ꯁꯛꯍꯦꯟꯕꯤ ꯍꯥꯏꯔꯤꯕ ꯃꯤꯑꯣꯏ ꯃꯔꯤ ꯑꯁꯤꯅ ꯉꯁꯤꯒꯤ ꯊꯧꯔꯝ ꯑꯁꯤꯒꯤꯗꯃꯛ ꯂꯨꯄꯥ 500 500 ꯄꯨꯊꯣꯛꯄꯤꯗꯨꯅ ꯃꯤꯌꯥꯝꯗ ꯑꯈꯟꯅꯕ ꯈꯨꯗꯣꯜ ꯄꯤꯅꯅꯕꯒꯤꯗꯃꯛ ꯇꯦꯡꯕꯥꯡ ꯄꯤꯕꯤꯔꯛꯏ꯫ ꯃꯁꯤꯒ ꯂꯣꯏꯅꯅ ꯏꯟꯁꯄꯦꯛꯇꯔ ꯇꯌꯥꯏꯒꯤ ꯇꯤꯝ ꯄꯨꯝꯅꯃꯛꯇꯒꯤ ꯃꯇꯦꯡ ꯄꯥꯡꯕꯤꯔꯤꯕꯁꯤꯡꯕꯨ ꯁꯦꯂꯨꯠ ꯇꯧꯖꯔꯤ꯫ Thank you, thank you. ꯃꯌꯥꯝ, ꯃꯦꯗꯥꯝ ꯃꯔꯤꯃꯛ ꯅꯨꯄꯤ ꯉꯥꯛꯇ ꯑꯣꯏꯔ ꯃꯥꯜꯂꯦꯅꯦ꯫ ꯂꯣꯏꯅ ꯊꯥꯒꯠꯆꯔꯤꯀꯣ꯫ ꯒꯥꯡꯃꯩꯒꯤ ꯃꯥꯏꯀꯩꯗꯒꯤꯁꯨ ꯊꯥꯒꯠꯆꯔꯤ꯫ ꯑꯗꯨꯕꯨ ꯃꯌꯥꯝꯅ ꯅꯤꯡꯁꯤꯡꯕ ꯑꯃꯗꯤ ꯂꯩ꯫ ꯉꯁꯤ ꯐꯥꯎꯕ ꯃꯇꯦꯡ ꯄꯥꯡꯕꯤꯔꯛꯄꯁꯦ ꯏꯟꯁꯄꯦꯛꯇꯔ ꯇꯌꯥꯏꯗ ꯅꯨꯄꯤ ꯉꯥꯛꯇ ꯑꯣꯏ꯫ ꯅꯨꯄꯤꯁꯤꯡꯁꯤꯅ ꯈꯔꯗꯤ ꯊꯋꯥꯏ ꯌꯥꯎꯔꯒ ꯏꯟꯁꯄꯦꯛꯇꯔ ꯇꯌꯥꯏ ꯍꯤꯡꯍꯟꯕ ꯑꯣꯏꯔꯦꯀꯣ꯫ ꯌꯥꯏ, ꯌꯥꯏ, ꯑꯗꯨ ꯑꯣꯏꯔꯁꯨ ꯌꯥꯏ꯫ ꯃꯌꯥꯝ ꯇꯥꯕꯤꯕꯒꯤꯀꯣ, ꯅꯨꯄꯥꯁꯤꯡꯕꯨꯁꯨ ꯂꯣꯏꯅ ꯊꯥꯒꯠꯆꯔꯤ꯫ ꯃꯔꯝꯗꯤ ꯑꯩꯁꯨ ꯅꯨꯄꯥꯅꯤꯅꯀꯣ꯫ ꯃꯗꯨ ꯑꯔꯨꯅꯥꯗ ꯏꯟꯐꯣꯔꯃꯦꯁꯟ ꯂꯩꯕ꯭ꯔꯥ ꯂꯩꯇꯕ꯭ꯔꯥ, ꯃꯈꯣꯏ ꯋꯥꯔꯤ ꯁꯥꯟꯅꯕ꯭ꯔꯥ ꯁꯥꯟꯅꯗꯕ꯭ꯔꯥ ꯍꯥꯏꯕꯗꯨ꯫ ꯑꯦꯅꯤꯋꯦ, ꯑꯔꯨꯅꯥꯒꯤ ꯅꯝꯕꯔꯗꯨꯁꯨ ꯑꯩꯉꯣꯟꯗ ꯏꯔꯒ ꯄꯤꯔꯝꯃꯨ꯫ ꯐꯒꯅꯤ, ꯁꯥꯔ꯫ ꯁꯤ ꯂꯩꯖꯔꯦ, ꯁꯥꯔ꯫ ꯌꯥꯝ ꯅꯨꯡꯉꯥꯏꯔꯦ꯫ ꯈꯪꯗꯕ ꯄꯨꯝꯅꯃꯛ ꯑꯔꯨꯅꯥꯗꯁꯨ ꯑꯩ ꯍꯪꯉꯒꯦ꯫ ꯑꯗꯨꯒ ꯑꯗꯣꯝꯅꯁꯨ ꯀꯔꯤ ꯀꯔꯤ ꯋꯥꯔꯤ ꯁꯥꯟꯅꯔꯒ ꯀꯔꯤ ꯂꯩꯒꯦ ꯍꯥꯏꯕꯗꯨ ꯑꯩꯉꯣꯟꯗ ꯏꯟꯐꯣꯔꯃꯦꯁꯟ ꯄꯤꯔꯛꯑꯣ꯫ ꯁꯥꯔ, ꯌꯥꯔꯒꯗꯤ ꯁꯥꯔꯅ ꯑꯔꯨꯅꯥꯒ ꯋꯥꯔꯤ ꯁꯥꯟꯅꯕꯤꯔꯣ, ꯁꯥꯔ꯫ ꯑꯩꯒ ꯑꯔꯨꯅꯥꯒ ꯃꯄꯥꯅ ꯂꯣꯏꯅꯍꯟꯅꯤꯡꯗꯕ, ꯑꯩꯅ ꯑꯃꯨꯛ ꯀꯣꯜ ꯇꯧꯁꯜꯂꯗꯤ, ꯁꯥꯔ꯫ ꯑꯣꯀꯦ, ꯑꯣꯀꯦ, ꯐꯔꯦ꯫ ꯑꯩꯁꯨ ꯍꯪꯉꯒꯦ꯫ ꯑꯗꯨꯕꯨ ꯅꯉꯣꯟꯗ ꯏꯟꯐꯣꯔꯃꯦꯁꯟ ꯂꯩꯔꯕꯗꯤ ꯅꯪꯅ ꯑꯩꯈꯣꯏꯗ ꯁꯣꯏꯗꯅ ꯍꯥꯏꯔꯛꯎ꯫ ꯐꯒꯅꯤ, ꯁꯥꯔ꯫ ꯑꯗꯨꯗꯤ, ꯁꯥꯔ, ꯑꯩ ꯑꯃꯨꯛ ꯆꯠꯆꯔꯨꯈꯤꯒꯦ, ꯁꯥꯔ꯫ ꯐꯅꯤ, ꯐꯅꯤ꯫ ꯄꯥꯎ ꯁꯣꯏꯗꯅ ꯐꯥꯎꯅꯔꯒ ꯀꯔꯤꯅꯣ ꯍꯥꯏꯕꯗꯨ ꯌꯦꯡꯁꯤ꯫ ꯑꯗꯨꯒ ꯅꯈꯣꯏꯅ ꯍꯥꯏꯔꯤꯕ ꯃꯤꯁꯤꯡ ꯑꯗꯨ ꯑꯊꯨꯕ ꯃꯇꯝꯗ ꯑꯩꯈꯣꯏꯗ ꯑꯦꯗ꯭ꯔꯦꯁ ꯄꯤꯔꯒꯗꯤ ꯍꯧꯖꯤꯛ ꯍꯧꯖꯤꯛꯃꯛ ꯑꯩꯈꯣꯏ ꯇꯤꯝ ꯑꯃ ꯆꯠꯂꯒ ꯀꯔꯤ ꯂꯩꯒꯦ ꯍꯥꯏꯕꯗꯨ ꯑꯩꯈꯣꯏ ꯌꯦꯡꯁꯤꯟꯒꯦ꯫ ꯐꯒꯅꯤ, ꯁꯥꯔ꯫ Thank you, sir. ꯑꯩ ꯑꯃꯨꯛ ꯆꯠꯆꯔꯨꯒꯦ, ꯁꯥꯔ꯫ ꯑꯁꯨꯛ ꯊꯦꯡꯂꯕ ꯐꯥꯎꯕꯗ ꯍꯜꯂꯛꯇ꯭ꯔꯕꯁꯤꯗꯤ ꯍꯜꯂꯛꯀꯗꯧꯕ ꯃꯥꯟꯗ꯭ꯔꯦ꯫ ꯐꯠꯇ ꯅꯨꯡꯗ ꯀꯔꯤ ꯊꯣꯛꯑꯖꯥꯠꯅꯣꯅꯦ ꯑꯩꯕꯨ? ꯀꯩꯗꯧꯔꯒꯦꯅꯦ ꯉꯥꯟꯕ ꯑꯗꯨꯅ ꯆꯠꯈ꯭ꯔꯒ ꯍꯜꯂꯛꯇ꯭ꯔꯤꯁꯤꯕꯣ? ꯀꯔꯤꯅꯣꯅꯦ ꯇꯧꯗꯣꯔꯤꯁꯤꯕꯣ ꯑꯩꯕꯨ? ꯀꯔꯝꯍꯥꯏꯅ ꯇꯧꯅꯤ ꯇꯧꯔꯤꯁꯤꯗꯤ? ꯂꯥꯛꯑ ꯃꯥꯜꯂꯦ꯫ ꯏꯕꯨꯡꯉꯣ, ꯀꯔꯤ ꯍꯥꯏꯔꯦ? ꯀꯔꯤ ꯍꯥꯏꯔꯦ? ꯏꯃꯥ, ꯄꯨꯂꯤꯁꯇ ꯀꯝꯄ꯭ꯂꯦꯟ ꯇꯧꯔꯝꯃꯦ, ꯏꯃꯥ꯫ ꯑꯗꯨꯕꯨ, ꯏꯃꯥ, ꯑꯩ ꯊꯤꯐꯝ ꯈꯪꯗ꯭ꯔꯦ꯫ ꯑꯩꯈꯣꯏ ꯃꯣꯅꯥꯁꯦ ꯀꯗꯥꯏꯗ ꯆꯠꯂꯤꯕꯅꯣ ꯈꯪꯗ꯭ꯔꯦ, ꯏꯃꯥ꯫ ꯀꯗꯥꯏꯗ ꯆꯠꯂꯤꯕꯅꯣ ꯍꯥꯏꯕ ꯈꯪꯗ꯭ꯔꯦ꯫ ꯏꯃꯥꯒꯤ ꯏꯕꯦꯝꯃ, ꯅꯪꯕꯨ ꯀꯗꯥꯏꯗ ꯆꯠꯂꯤꯕꯅꯣꯅꯦ? ꯀꯔꯤꯅꯣꯅꯦ ꯅꯪꯅ ꯇꯧꯔꯤꯁꯤꯕꯣ, ꯏꯃꯥꯒꯤ ꯏꯕꯦꯝꯃ? ꯁꯦ, ꯇꯨ, ꯏꯕꯨꯡꯉꯣ, ꯅꯨꯄꯥ ꯑꯃꯈꯛ ꯂꯥꯛꯑꯝꯃꯦ꯫ ꯑꯗꯨꯒꯅꯦ, ꯆꯦ ꯑꯁꯤ ꯅꯉꯣꯟꯗ ꯄꯤꯌꯣꯅ ꯄꯤꯔꯝꯃꯤ꯫ ꯍꯥ? ꯀꯔꯤ? ꯀꯅꯥꯅꯤ ꯍꯥꯏꯔꯤꯕ? ꯀꯅꯥꯅꯤ ꯍꯥꯏꯒꯦ? ꯅꯆꯟꯅꯨꯄꯤꯒꯤ ꯊꯋꯥꯏ ꯀꯟꯅꯤꯡꯂꯕꯗꯤ ꯂꯝꯍꯥꯡꯗ ꯊꯣꯛꯂꯛꯎ, ꯅꯥꯏꯇꯣꯝ꯫ ꯑꯗꯨꯒ ꯄꯨꯂꯤꯁꯇ ꯄꯥꯎ ꯄꯤꯕ ꯌꯥꯔꯣꯏ꯫ ꯅꯆꯟꯅꯨꯄꯤꯒꯤ ꯊꯋꯥꯏ꯫ ꯍꯥ? ꯏꯃꯥ, ꯁꯤ ꯄꯤꯔꯝꯕꯗꯤ ꯀꯅꯥ ꯀꯅꯥꯅꯣ? ꯏꯕꯨꯡꯉꯣ, ꯃꯈꯣꯏꯗꯤ ꯅꯪ ꯆꯠꯈꯤꯕꯒ ꯉꯥꯏꯍꯥꯛ ꯂꯩꯔꯒ ꯂꯥꯛꯑꯝꯕꯅꯤꯅꯦ꯫ ꯑꯁ, ꯏꯃꯥ, ꯐꯔꯦ꯫ ꯑꯩꯒꯤ ꯏꯆꯟꯅꯨꯄꯤꯒꯤ ꯂꯩꯐꯝ ꯈꯪꯉꯅꯤ, ꯏꯃꯥ꯫ ꯀꯔꯤ? ꯀꯔꯤ ꯍꯥꯏꯕ? ꯏꯃꯥ, ꯑꯩ ꯀꯔꯤ ꯇꯧꯒꯅꯤ? ꯄꯨꯂꯤꯁ ꯅꯠꯇꯅ ꯀꯔꯤꯒꯨꯝꯕ ꯎꯄꯥꯏ ꯑꯃꯠꯇ ꯂꯩꯇꯦ꯫ ꯄꯨꯂꯤꯁꯇ ꯇꯥꯛꯄ ꯅꯠꯇꯅ ꯎꯄꯥꯏ ꯂꯩꯇꯦ꯫ ꯑꯗꯨꯕꯨ ꯄꯨꯂꯤꯁꯇ ꯇꯥꯛꯂꯕꯗꯤ ꯅꯈꯣꯏꯒꯤ ꯅꯆꯟꯅꯨꯄꯤ ꯑꯁꯤꯕ ꯍꯛꯆꯥꯡ꯫ ꯑꯁ, ꯑꯗꯨ ꯑꯣꯏꯔꯕꯗꯤ ꯀꯔꯤ ꯇꯧꯒꯅꯤ? ꯄꯨꯂꯤꯁꯇ ꯇꯥꯛꯇ꯭ꯔꯒꯅ ꯀꯔꯤ? ꯄꯨꯂꯤꯁꯇ ꯇꯥꯛꯑꯒꯅ ꯀꯔꯤ ꯑꯃ ꯑꯣꯏꯕ? ꯑꯩ ꯀꯔꯤ ꯇꯧꯒꯅꯤ? ꯏꯃꯥꯒꯤ ꯏꯕꯨꯡꯉꯣ, ꯀꯔꯤꯅꯣ ꯇꯧꯒꯗꯧꯔꯤꯁꯤꯕꯣ? ꯏꯃꯥ, ꯀꯔꯤꯝꯇ ꯈꯟꯕꯤꯔꯨꯅꯨ꯫ ꯑꯩ ꯑꯣꯇꯣ ꯊꯧꯗꯣꯛꯇꯨꯅ ꯑꯩ ꯀꯔꯤ ꯈꯨꯗꯣꯡꯆꯥꯕ ꯂꯩꯕꯒꯦ? ꯀꯗꯥꯏ ꯀꯗꯥꯏꯗ ꯀꯔꯤ ꯀꯔꯤ ꯂꯩꯕꯒꯦ ꯍꯥꯏꯕꯗꯣ ꯃꯈꯣꯏꯅ ꯑꯩꯒꯤ ꯇꯨꯡ ꯏꯟꯅꯔꯛꯄ꯭ꯔꯥ? ꯅꯠꯇ꯭ꯔꯒ ꯃꯈꯣꯏꯅ ꯌꯨꯝꯗ ꯐꯥꯎꯕ ꯂꯥꯛꯄ ꯉꯝꯂꯤꯕꯁꯤꯅꯗꯤ ꯑꯔꯥꯏꯕꯗꯤ ꯑꯣꯏꯔꯣꯏꯗꯧꯔꯤ꯫ ꯏꯃꯥ, ꯀꯔꯤꯝꯇ ꯁꯣꯟꯊꯕꯤꯒꯅꯨ꯫ ꯑꯩ ꯏꯆꯟꯅꯨꯄꯤ ꯌꯨꯝꯗ ꯍꯜꯂꯛꯇ꯭ꯔꯤꯕ ꯐꯥꯎꯕ, ꯃꯍꯥꯛꯄꯨ ꯌꯨꯝꯗ ꯄꯨꯔꯛꯇ꯭ꯔꯤꯕ ꯐꯥꯎꯕ ꯑꯩ ꯌꯨꯝꯗ ꯆꯪꯂꯛꯂꯔꯣꯏ, ꯏꯃꯥ꯫ ꯏꯃꯥꯒꯤ ꯏꯕꯨꯡꯉꯣ, ꯏꯃꯥꯒꯤ ꯏꯕꯨꯡꯉꯣ, ꯀꯔꯤꯅꯣ ꯅꯪꯅ ꯍꯥꯏꯔꯤꯗꯨꯕꯣ? ꯏꯃꯥ, ꯑꯁꯦꯡꯕꯅꯤ, ꯑꯩꯈꯣꯏꯒꯤ ꯃꯣꯅꯥꯅ ꯌꯨꯝꯗ ꯍꯜꯂꯛꯇ꯭ꯔꯤꯕ ꯐꯥꯎꯕ ꯑꯩ ꯇꯨꯃꯤꯟꯅ ꯂꯩꯕ ꯌꯥꯔꯣꯏꯗꯧꯔꯤ, ꯏꯃꯥ꯫ ꯑꯩ ꯇꯨꯃꯤꯟꯅ ꯂꯩꯕ ꯌꯥꯔꯣꯏꯗꯧꯔꯤ꯫ ꯏꯃꯥ, ꯑꯩ ꯑꯝꯇ ꯆꯠꯊꯣꯛꯈꯤꯒꯦ꯫ ꯏꯃꯥ, ꯂꯩꯕꯤꯔꯝꯃꯣ꯫ ꯂꯩꯀꯥꯏꯒꯤ ꯃꯤꯁꯤꯡꯁꯨ ꯂꯥꯛꯑꯅꯤ, ꯏꯃꯥ꯫ ꯉꯥꯏꯍꯥꯛꯇꯪ ꯂꯩꯕꯤꯔꯝꯃꯣ, ꯏꯃꯥ꯫ ꯏꯃꯥꯒꯤ ꯏꯕꯨꯡꯉꯣ, ꯅꯃꯥꯏ ꯄꯥꯛꯂꯛꯎꯀꯣ, ꯃꯥꯡꯒꯣꯟ ꯑꯣꯏꯔꯣ꯫ ꯏꯃꯥ, ꯑꯩ ꯁꯣꯏꯗꯅ ꯃꯥꯏ ꯄꯥꯛꯆꯔꯛꯀꯦ, ꯏꯃꯥ꯫ ꯒꯥꯡꯃꯩ, ꯊꯣꯡꯒꯥꯟ ꯑꯁꯤꯗꯅꯤ, ꯈꯥꯝ꯫ ꯐꯪꯅꯤ, ꯁꯥꯔ꯫ ꯀꯨꯝꯊꯔꯣ꯫ ꯁꯥꯔ, ꯃꯈꯣꯏꯒꯤꯁꯤꯗꯤ, ꯁꯥꯔ, ꯅꯨꯡꯉꯥꯏ ꯌꯥꯏꯐꯕ ꯏꯃꯨꯡ ꯃꯅꯨꯡꯗꯤ ꯃꯥꯜꯂꯤꯗ, ꯁꯥꯔ꯫ ꯌꯦꯡꯉꯣ, ꯊꯣꯡ ꯊꯤꯜꯂꯨ꯫ ꯁꯥꯔ, ꯃꯈꯣꯏꯒꯤ ꯅꯨꯄꯥ ꯀꯔꯤꯅꯣ ꯑꯁꯤꯗ ꯑꯃ ꯂꯩꯕꯁꯤ? ꯃꯄꯥꯗꯨ ꯃꯥꯜꯂꯤꯗ, ꯁꯥꯔ꯫ ꯍꯪꯁꯤꯜꯂꯣ꯫ ꯅꯈꯣꯏ ꯁ꯭ꯋꯥꯏꯗ ꯂꯩꯌꯨ꯫ ꯐꯔꯦ, ꯁꯥꯔ꯫ ꯀꯔꯤ ꯂꯩꯕꯤꯕꯒꯦ, ꯏꯟꯁꯄꯦꯛꯇꯔ? ꯌꯨꯝ ꯑꯁꯤꯗ ꯂꯥꯛꯄꯕꯨ? ꯇꯥꯗ, ꯀꯩꯅꯣꯝꯇ ꯍꯪꯖꯒꯦ꯫ ꯍꯥꯏꯕꯤꯌꯨ꯫ ꯀꯦꯁ ꯑꯃꯈꯛꯀ ꯇꯥꯗꯒ ꯍꯥꯏꯐꯦꯠ ꯃꯔꯤ ꯂꯩꯅꯕ ꯑꯃꯈꯛ ꯂꯥꯛꯄ꯫ ꯀꯔꯤꯅꯣ ꯍꯥꯏꯕꯤꯔꯤꯁꯤꯕꯣ? ꯑꯩꯒꯗꯤ ꯀꯔꯝꯕ ꯀꯦꯁꯀ? ꯑꯇꯩ ꯊꯣꯏꯗꯣꯛꯄ ꯅꯠꯇꯦꯗ꯫ ꯉꯁꯤꯗꯒꯤ ꯃꯇꯝ ꯈꯔꯒꯤ ꯃꯃꯥꯡꯗ꯫ ꯍꯥꯏꯕꯤꯌꯨ꯫ ꯉꯥꯟꯕꯒꯤ ꯌꯨꯝꯗ ꯑꯗꯣꯝꯅ ꯏꯃꯨꯡ ꯃꯅꯨꯡꯗ ꯆꯠꯂꯒ ꯑꯗꯣꯝꯒꯤ ꯏꯆꯥꯅꯨꯄꯤ ꯑꯔꯨꯅꯥꯒꯤ ꯃꯔꯤ ꯂꯩꯅꯕ ꯅꯠꯇ꯭ꯔꯒ ꯂꯩꯅꯗꯕ, ꯂꯣꯏꯅꯕ, ꯀꯣꯂꯦꯖꯇ ꯊꯤꯟꯕ ꯈꯣꯠꯄ, ꯑꯗꯨꯒꯤ ꯃꯇꯥꯡꯗ ꯀꯔꯤꯒꯨꯝꯕ ꯈꯔ ꯍꯥꯏꯕ ꯆꯠꯄꯤꯔꯨ꯫ ꯃꯗꯨ, ꯏꯟꯁꯄꯦꯛꯇꯔ, ꯑꯩꯒꯤ ꯏꯆꯥꯅꯨꯄꯤꯒꯤ ꯄꯨꯟꯁꯤꯒꯤ ꯑꯣꯏꯕ ꯋꯥꯐꯝ꯫ ꯑꯩꯅ ꯃꯈꯣꯏꯗ ꯀꯔꯤꯁꯨ ꯀꯦꯟꯕ ꯂꯩꯇꯦ꯫ ꯇꯧꯕꯗꯗꯤ ꯃꯥꯟꯅꯕ ꯎꯆꯦꯛꯁꯤꯡ ꯑꯇꯤꯌꯥꯗ ꯆꯥꯛꯇꯥꯃꯤꯟꯅꯩ, ꯃꯥꯟꯅꯕ ꯀꯥꯡꯂꯨꯞ ꯆꯥꯛꯇꯥꯃꯤꯟꯅꯩ꯫ ꯈꯔ ꯃꯥꯟꯅ ꯃꯥꯟꯅꯕ ꯃꯁꯦꯟ ꯄꯨꯟꯕ ꯐꯩ, ꯑꯗꯨꯒ ꯈꯔ ꯃꯥꯟꯅꯗꯕꯗꯤ, ꯏꯕꯨꯡꯉꯣ, ꯅꯣꯏ ꯈꯪꯉꯤꯗꯨꯉꯥꯏ꯫ ꯍꯧꯖꯤꯛꯀꯤ ꯃꯇꯝꯗ ꯑꯩꯈꯣꯏꯅ ꯏꯆꯥꯅꯨꯄꯤꯁꯦ ꯃꯇꯤꯛ ꯆꯥꯕ ꯑꯐꯕ ꯑꯣꯏꯍꯟꯒꯦ ꯈꯜꯂꯒ ꯀꯣꯂꯦꯖ ꯀꯥꯕꯗ ꯑꯣꯇꯣ ꯊꯤꯟꯗꯣꯛ ꯊꯤꯟꯖꯤꯟ ꯇꯧꯍꯜꯂꯤ, ꯊꯕꯛ ꯆꯠꯄꯗ ꯑꯣꯇꯣ ꯗ꯭ꯔꯥꯏꯚꯔ ꯑꯃ ꯇꯧꯔꯒ ꯀꯣꯏꯆꯠ ꯆꯠꯂꯦ ꯍꯥꯏꯕꯅꯤꯅ, ꯄꯥꯎ ꯑꯗꯨ ꯇꯥꯔꯕꯅꯤꯅ ꯃꯗꯨꯒꯤ ꯃꯇꯥꯡꯗ ꯑꯩꯅ ꯃꯈꯥ ꯇꯥꯅ ꯇꯧꯗꯅꯅꯕꯒꯤꯗꯃꯛ ꯑꯩꯅ ꯍꯥꯏꯈꯤꯕꯅꯤ꯫ ꯋꯥꯔꯧꯕꯤꯕ ꯌꯥꯗꯦ, ꯇꯥꯗ꯫ ꯑꯗꯣꯝꯅ ꯇꯥꯕꯤꯔꯤꯕ ꯄꯥꯎꯁꯤ ꯏꯆꯥꯅꯨꯄꯤꯗꯒꯤꯔ, ꯃꯤꯅ ꯇꯝꯃꯛꯄ꯭ꯔꯥ, ꯀꯅꯥꯅ ꯇꯝꯃꯛꯄꯅꯣ, ꯀꯔꯤꯒꯤ ꯃꯇꯥꯡꯗ ꯍꯥꯏꯔꯛꯄꯅꯣ? ꯏꯟꯁꯄꯦꯛꯇꯔ, ꯑꯩꯒꯤ ꯏꯆꯥꯅꯨꯄꯤꯗ ꯊꯠꯂꯒ ꯖꯤꯕꯟ ꯑꯃꯗꯤ ꯀꯩꯂꯥꯁ ꯑꯃꯗꯤ ꯔꯥꯖꯨ, ꯃꯈꯣꯏꯅ ꯍꯦꯛ ꯊꯠꯂꯒ ꯀꯣꯂꯦꯖꯇ ꯂꯛꯅꯩ ꯍꯥꯏꯕꯅꯆꯤꯡꯕ ꯏꯆꯥꯅꯨꯄꯤꯗ ꯋꯥꯐꯝ ꯈꯔ ꯍꯥꯏꯔꯤ꯫ ꯃꯗꯨꯒꯤ ꯃꯇꯨꯡꯗꯒꯤ ꯑꯩꯅ ꯖꯤꯕꯟ ꯍꯥꯏꯔꯤꯕꯗꯨ ꯍꯧꯖꯤꯛ ꯍꯧꯖꯤꯛ ꯚꯣꯠ ꯂꯦꯞꯂꯤꯕ ꯀꯦꯟꯗꯤꯗꯦꯠ ꯑꯣꯏꯔꯤꯕ ꯁꯨꯔꯖꯀꯤ ꯃꯌꯥꯝꯕꯒꯤ ꯃꯆꯥꯅꯤ꯫ ꯑꯗꯨꯅ ꯁꯨꯔꯖ ꯑꯩ ꯀ꯭ꯂꯥꯁꯃꯦꯠ, ꯃꯌꯨꯝꯗ ꯆꯠꯂꯒ ꯑꯩꯅ ꯋꯥꯍꯪ ꯄꯥꯎꯍꯪꯕ ꯈꯔ ꯇꯧꯈꯤꯕꯒꯤ ꯋꯥꯅꯤ꯫ ꯃꯇꯝ ꯑꯗꯨꯗ ꯃꯍꯥꯛꯅ ꯍꯥꯏꯔꯛꯄꯒꯤ ꯃꯇꯨꯡ ꯏꯟꯅ, ꯏꯆꯥꯅꯨꯄꯤꯅ ꯑꯃꯗꯤ ꯃꯍꯥꯛꯀꯤ ꯃꯃꯥꯟꯅꯕꯤꯁꯤꯡꯅ ꯉꯥꯟꯕ ꯍꯥꯏꯔꯤꯕ ꯃꯤꯑꯣꯏ ꯑꯁꯤꯒꯤ ꯑꯣꯇꯣ ꯁꯤꯖꯤꯟꯅꯔꯒ ꯀꯣꯂꯦꯖ ꯀꯥꯕ, ꯍꯟꯈꯤꯕ, ꯂꯣꯏꯅꯅ ꯃꯈꯣꯏꯅ ꯊꯕꯛ ꯆꯠꯄꯗ ꯐꯥꯎꯕꯗ ꯍꯥꯏꯔꯤꯕ ꯑꯣꯇꯣ ꯗ꯭ꯔꯥꯏꯚꯔꯁꯤ ꯄꯨꯔꯒ ꯆꯠꯂꯦ ꯍꯥꯏꯕ ꯈꯪꯂꯛꯈꯤꯕꯅꯤ꯫ ꯃꯗꯨꯒꯤ ꯃꯇꯨꯡꯗꯒꯤ ꯑꯩꯅ ꯇꯧꯍꯟꯅꯤꯡꯗꯗꯅ ꯋꯥꯐꯝꯁꯤꯡ ꯑꯗꯨ ꯑꯩꯅ ꯈꯔ ꯆꯠꯂꯒ ꯍꯥꯏꯔꯨꯕꯅꯤ꯫ ꯃꯁꯤꯗ ꯀꯔꯤ ꯀꯦꯁꯇ ꯑꯩꯅ ꯆꯦꯟꯅꯗꯅ ꯍꯥꯏꯕꯤꯔꯤꯕꯁꯤꯕꯨ? ꯇꯥꯗ, ꯀꯩꯁꯨ ꯀꯥꯏꯕ ꯂꯩꯇꯦ꯫ ꯑꯗꯨꯕꯨ ꯑꯗꯣꯝꯗ ꯇꯝꯂꯛꯂꯤꯕ ꯃꯤꯑꯣꯏ ꯑꯗꯨ ꯖꯤꯕꯟ ꯑꯃꯗꯤ ꯀꯩꯂꯥꯁ ꯑꯃꯗꯤ ꯔꯥꯖꯨ, ꯃꯈꯣꯏꯅ ꯇꯁꯦꯡꯅ ꯊꯧꯗꯣꯛ ꯑꯗꯨꯗ ꯀꯔꯤ ꯀꯔꯤ ꯇꯧꯈꯤ ꯍꯥꯏꯕꯗꯤ ꯑꯗꯣꯝ ꯈꯪꯕꯤꯔꯝꯃꯣ? ꯏꯟꯁꯄꯦꯛꯇꯔ, ꯃꯗꯨ ꯈꯪꯕ ꯍꯥꯏꯕꯕꯨ ꯑꯩꯅ ꯏꯆꯥꯅꯨꯄꯤꯒꯤ ꯋꯥꯐꯝ ꯇꯥꯔ ꯃꯇꯨꯡꯗ, ꯑꯗꯨꯒ ꯖꯤꯕꯟꯒꯤ ꯃꯌꯨꯝꯗ ꯆꯠꯇꯨꯅ ꯍꯥꯏꯔꯤꯕ ꯃꯇꯥꯡ ꯑꯁꯤꯗ ꯑꯩꯅ ꯋꯥꯍꯪ ꯄꯥꯎꯍꯪ ꯇꯧꯈꯤꯕꯅꯤ꯫ ꯃꯇꯝ ꯑꯗꯨꯗ ꯃꯥꯅ ꯊꯃꯣꯏ ꯁꯦꯡꯅ ꯍꯥꯏꯔꯛꯄ ꯋꯥꯐꯝ ꯑꯗꯨꯒꯤ ꯃꯇꯨꯡꯗꯒꯤ ꯑꯩꯅ ꯏꯆꯥꯅꯨꯄꯤꯒ ꯑꯣꯇꯣ ꯗ꯭ꯔꯥꯏꯚꯔ ꯑꯣꯏꯔꯤꯕ ꯉꯥꯟꯕ ꯍꯥꯏꯕꯁꯤꯒ ꯃꯔꯤ ꯂꯩꯅꯕ ꯇꯥꯔꯦ ꯍꯥꯏꯗꯨꯅ ꯑꯩꯅ ꯃꯌꯨꯝꯗ ꯍꯥꯏꯔꯨꯕ ꯈꯛꯇꯅꯤ꯫ ꯑꯗꯨꯕꯨ ꯑꯩꯅ ꯃꯁꯤ ꯍꯥꯏꯕꯗ ꯀꯔꯤ ꯑꯀꯥꯏꯕ ꯂꯩꯕꯒꯦ? ꯑꯩꯒꯤ ꯏꯆꯥꯒꯤ ꯐꯅꯅꯕ, ꯃꯈꯣꯏꯒꯤꯁꯨ ꯃꯈꯣꯏꯒ ꯃꯥꯟꯅꯕ ꯀꯥꯡꯂꯨꯞ ꯑꯃꯗ ꯇꯤꯟꯅꯅꯕꯒꯤꯗꯃꯛ ꯑꯩꯅ ꯍꯥꯏꯕꯁꯤꯕꯨ, ꯃꯁꯤꯕꯨ ꯀꯔꯤ ꯀꯥꯏꯔꯕꯒꯦ? ꯑꯗꯨꯒ ꯋꯥꯐꯝ ꯑꯁꯤꯅ ꯀꯔꯤ ꯀꯦꯁꯇ ꯆꯦꯟꯅꯔꯤꯕꯅꯣ ꯍꯥꯏꯕꯗꯨ ꯑꯩ ꯈꯪꯖꯅꯤꯡꯏ꯫ ꯇꯥꯗ, ꯑꯗꯣꯝꯅ ꯆꯠꯄꯤꯔꯨꯕ ꯏꯃꯨꯡ ꯑꯗꯨꯗ ꯅꯨꯄꯤ ꯃꯆꯥ ꯃꯣꯅꯥ ꯀꯧꯕ ꯑꯃꯈꯛꯁꯨ ꯂꯩ꯫ ꯍꯥꯏꯔꯤꯕꯁꯤ ꯉꯥꯟꯕꯒꯤ ꯃꯆꯟꯅꯨꯄꯤꯅꯤ꯫ ꯃꯍꯥꯛ ꯉꯁꯤ ꯅꯨꯃꯤꯠ ꯅꯤꯅꯤ ꯁꯨꯔꯦ, ꯍꯥꯏꯕꯗꯤ ꯉꯔꯥꯡ ꯑꯃꯗꯤ ꯉꯁꯤ꯫ ꯃꯍꯥꯛꯁꯤ ꯃꯁꯛ ꯈꯪꯗꯕꯁꯤꯡꯅ ꯐꯥꯈ꯭ꯔꯕ꯭ꯔꯥ ꯍꯥꯏꯕꯁꯤꯅꯤ ꯑꯩꯈꯣꯏꯅ ꯆꯤꯡꯅꯔꯤꯕꯁꯤ꯫ ꯍꯧꯖꯤꯛ ꯐꯥꯎꯕꯗꯤ ꯑꯩꯈꯣꯏꯗ ꯀꯔꯤꯒꯨꯝꯕ ꯀ꯭ꯂꯨ ꯑꯃꯠꯇ ꯂꯩꯇ꯭ꯔꯤ, ꯏꯃꯨꯡ ꯃꯅꯨꯡꯁꯨ ꯀꯔꯤꯝꯇ ꯍꯥꯏꯔꯛꯄ ꯂꯩꯇ꯭ꯔꯤ꯫ ꯑꯗꯨꯕꯨ ꯑꯩꯈꯣꯏ ꯌꯥꯝꯅ ꯀꯟꯅ ꯏꯟꯚꯦꯁꯇꯤꯒꯦꯁꯟ ꯇꯧꯔꯤ꯫ ꯑꯊꯨꯕ ꯃꯇꯝ ꯃꯔꯥꯜ ꯂꯩꯕꯁꯤꯡ ꯑꯗꯨ ꯑꯩꯈꯣꯏꯒꯤ ꯈꯨꯠꯇꯗꯤ ꯁꯣꯏꯗꯅ ꯇꯥꯒꯅꯤ꯫ ꯑꯗꯨꯕꯨ ꯀꯔꯤꯒꯤꯗꯃꯛꯇ ꯏꯃꯨꯡ ꯑꯁꯤꯗ ꯂꯩꯔꯤꯕ ꯅꯨꯄꯤ ꯃꯆꯥ ꯑꯁꯤ ꯐꯥꯒꯗꯧꯔꯤꯕꯅꯣ ꯍꯥꯏꯕ ꯃꯇꯥꯡ ꯑꯁꯤ ꯅꯩꯅꯕꯗ, ꯏꯃꯨꯡ ꯑꯁꯤꯗ ꯀꯅꯥꯒꯨꯝꯕ ꯑꯃꯠꯇ ꯁꯥꯎꯅꯕ ꯂꯩꯇꯦ, ꯀꯅꯥꯒꯨꯝꯕ ꯑꯃꯠꯇ ꯌꯦꯛꯅꯕ ꯂꯩꯇꯦ꯫ ꯑꯗꯨꯕꯨ ꯑꯗꯣꯝꯅ ꯉꯁꯤꯗꯒꯤ ꯅꯨꯃꯤꯠ ꯈꯔꯅꯤꯒꯤ ꯃꯃꯥꯡꯗ ꯏꯃꯨꯡ ꯑꯁꯤꯗ ꯀꯔꯤꯒꯨꯝꯕ ꯈꯔꯗꯤ ꯀꯤꯍꯟꯕ ꯂꯥꯛꯈꯤ ꯍꯥꯏꯕꯁꯤ ꯑꯩꯈꯣꯏꯅ ꯈꯪꯖꯕꯗꯒꯤ ꯑꯗꯣꯝꯒꯤ ꯑꯣꯏꯕ ꯃꯣꯠ ꯈꯪꯖꯕ ꯂꯥꯛꯆꯕꯅꯤ, ꯏꯟꯁꯄꯦꯛꯇꯔ꯫ ꯃꯗꯨꯒꯤ ꯃꯇꯥꯡꯗꯨꯗꯤ ꯑꯩꯅ ꯀꯤꯍꯟꯕꯅꯤ ꯍꯥꯏꯅ ꯂꯧꯕ ꯌꯥꯔꯣꯏ꯫ ꯑꯩꯒꯤ ꯏꯆꯥꯕꯨ ꯑꯐꯕ ꯂꯝꯕꯤꯗ ꯂꯥꯛꯅꯅꯕ, ꯑꯩꯒꯤ ꯏꯆꯥꯕꯨ ꯃꯥꯡꯗꯅꯅꯕꯒꯤꯗꯃꯛ ꯑꯩꯅ ꯍꯣꯠꯅꯈꯤꯕ ꯈꯛꯇꯅꯤ꯫ ꯃꯁꯤꯒꯤ ꯃꯇꯥꯡꯁꯤꯗꯤ ꯃꯈꯣꯏꯅꯁꯨ ꯀꯩꯁꯨ ꯂꯥꯟꯅ ꯈꯟꯅꯤꯡꯉꯥꯏ ꯑꯣꯏꯗꯦ꯫ ꯑꯦꯅꯤꯋꯦ, ꯃꯗꯨꯗ ꯃꯈꯣꯏꯒꯤ ꯃꯆꯟꯅꯨꯄꯤꯗꯨ ꯃꯥꯡꯈ꯭ꯔꯒ ꯑꯩꯒ ꯃꯔꯤ ꯂꯩꯅꯩ ꯍꯥꯏꯗꯨꯅ ꯑꯩꯒꯤ ꯏꯊꯛꯇ ꯏꯟꯚꯦꯁꯇꯤꯒꯦꯁꯟ ꯆꯠꯊꯕ ꯂꯥꯛꯄꯤꯔꯤꯕ꯭ꯔꯥ? ꯇꯥꯗ, ꯑꯗꯨꯒꯤꯗꯤ ꯀꯔꯤꯁꯨ ꯈꯟꯕꯤꯔꯨꯅꯨ꯫ ꯆꯤꯡꯅꯕ ꯑꯃꯗꯤ ꯍꯪꯕ, ꯊꯤꯕ, ꯏꯟꯚꯦꯁꯇꯤꯒꯦꯁꯟ ꯑꯩꯈꯣꯏꯒꯤ ꯊꯧ꯫ ꯑꯦꯅꯤꯋꯦ, ꯑꯩꯈꯣꯏ ꯌꯥꯝ ꯅꯨꯡꯉꯥꯏꯖꯩ꯫ ꯒꯃꯩ꯫ ꯁꯥꯔ, ꯆꯠꯅꯕ ꯇꯧꯁꯤ꯫ ꯐꯒꯅꯤ, ꯁꯥꯔ꯫ ꯑꯃꯅꯇꯥꯗ ꯁꯤꯗ ꯆꯦ ꯂꯩꯖꯔꯦ꯫ ꯁꯤꯒꯤ ꯆꯦꯁꯤꯗ ꯑꯗꯣꯝꯅ ꯆꯠꯄꯤꯔꯨꯕ ꯖꯤꯕꯟ, ꯍꯧꯖꯤꯛ ꯍꯧꯖꯤꯛ ꯚꯣꯠ ꯂꯦꯞꯂꯤꯕ ꯁꯨꯔꯖꯀꯤ ꯃꯅꯥꯎꯅꯨꯄꯥ, ꯃꯍꯥꯛꯀꯤ ꯑꯦꯗ꯭ꯔꯦꯁꯇꯨ ꯁꯤ ꯆꯞ ꯆꯥꯅ ꯏꯕꯤꯔꯣ꯫ ꯑꯗꯨꯒ ꯃꯍꯥꯛꯀꯤ ꯅꯝꯕꯔ, ꯑꯗꯨꯒ ꯚꯣꯠ ꯂꯦꯞꯂꯤꯕ ꯀꯦꯟꯗꯤꯗꯦꯠ ꯑꯗꯨꯒꯤ ꯅꯝꯕꯔ ꯈꯪꯉꯒꯁꯨ ꯁꯤꯗ ꯏꯕꯤꯔꯣ꯫ ꯏꯕꯨꯡꯉꯣ ꯏꯟꯁꯄꯦꯛꯇꯔ, ꯃꯁꯤꯒ ꯑꯩꯒꯕꯨ ꯀꯔꯤ ꯃꯔꯤ? ꯇꯥꯗ, ꯇꯥꯗꯒ ꯃꯔꯤ ꯂꯩꯅꯩ ꯍꯥꯏꯖꯕ ꯅꯠꯆꯗꯦ꯫ ꯇꯥꯗꯅ ꯍꯥꯏꯕꯤꯈꯤꯕꯗ ꯖꯤꯕꯟꯒꯤ ꯌꯨꯝꯗ ꯆꯠꯂꯨ ꯍꯥꯏꯕꯅꯤꯅ ꯖꯤꯕꯟꯒꯤ ꯌꯨꯝꯗ ꯑꯩꯈꯣꯏ ꯈꯪꯖꯗ꯭ꯔꯦ꯫ ꯑꯦꯗ꯭ꯔꯦꯁ ꯄꯤꯕꯤꯌꯨ꯫ ꯅꯝꯕꯔ ꯈꯪꯉ ꯏꯕꯤꯌꯨ꯫ ꯁꯨꯔꯖ ꯍꯥꯏꯔꯤꯕꯗꯨꯒꯤ ꯅꯝꯕꯔ ꯈꯪꯉꯁꯨ ꯏꯕꯤꯌꯨ꯫ ꯐꯅꯤ ꯏꯕꯨꯡꯉꯣ꯫ ꯁꯤꯗ ꯂꯩꯖꯔꯦ꯫ ꯁꯦ, ꯄꯥꯏꯁꯟꯕꯤꯌꯨ꯫ ꯌꯥꯝ ꯅꯨꯡꯉꯥꯏꯖꯔꯦ, ꯇꯥꯗ꯫ ꯑꯗꯣꯝꯒꯤ ꯏꯆꯥꯅꯨꯄꯤ ꯌꯨꯝꯗ ꯂꯩꯀꯣ? ꯂꯩ꯫ ꯀꯔꯤꯁꯨ ꯇꯧꯗꯦ, ꯇꯥꯗ꯫ ꯃꯇꯝ ꯌꯥꯝꯅ ꯐꯠꯇ꯭ꯔꯦ꯫ ꯍꯧꯖꯤꯛꯇꯤ ꯅꯨꯄꯤꯁꯤꯡ, ꯌꯨꯝꯗ ꯂꯩꯔꯤꯕꯁꯤꯡ ꯌꯥꯝꯅ ꯆꯦꯛꯁꯤꯟꯕꯒꯤ ꯃꯊꯧ ꯇꯥꯏ, ꯃꯔꯨꯑꯣꯏꯅ ꯁ꯭ꯄꯦꯁꯦꯜꯂꯤ ꯅꯨꯄꯤꯁꯤꯡ꯫ ꯑꯗꯨꯒ ꯈꯨꯗꯣꯡꯆꯥꯕ ꯑꯃꯗ, ꯃꯤꯀꯨꯞ ꯑꯃꯗ ꯈꯨꯗꯣꯡꯊꯤꯕ ꯊꯣꯛꯅꯅꯕꯒꯤꯗꯃꯛ ꯑꯩꯈꯣꯏ ꯃꯤꯑꯣꯏꯕꯁꯤ ꯇꯨꯡꯗ ꯉꯥꯏꯗꯨꯅ ꯂꯩ, ꯃꯔꯨꯑꯣꯏꯅ ꯏꯟꯈꯠꯂꯛꯂꯤꯕ ꯅꯨꯄꯤ ꯃꯆꯥꯁꯤꯡꯗ꯫ ꯃꯥ ꯌꯨꯝꯗ ꯂꯩ, ꯀꯩꯁꯨ ꯊꯣꯏꯗꯣꯛꯄ ꯂꯩꯇꯦ꯫ ꯌꯥꯝ ꯅꯨꯡꯉꯥꯏꯖꯔꯦ, ꯇꯥꯗ꯫ ꯑꯗꯨꯕꯨ ꯇꯥꯗ, ꯁꯛ ꯃꯥꯟꯅꯕ ꯑꯗꯨꯒ ꯃꯥꯟꯅꯕ ꯀꯥꯡꯂꯨꯞ ꯀꯥꯡꯂꯨꯞ ꯈꯛꯇꯅ ꯑꯇꯤꯌꯥꯗ ꯀꯣꯏꯅ ꯎꯆꯦꯛꯁꯤꯡꯅ ꯄꯥꯏꯔꯒꯁꯨ, ꯇꯥꯏꯕꯪ ꯃꯤꯑꯣꯏꯕ ꯑꯩꯈꯣꯏꯗꯤ ꯑꯃꯒ ꯑꯃꯒ ꯂꯣꯟ ꯐꯥꯎꯅꯕ, ꯑꯃꯒ ꯑꯃꯒ ꯋꯥ ꯉꯥꯡꯅꯕ, ꯏꯀꯥꯏꯕ, ꯍꯪꯒꯣꯏꯕ, ꯇꯨꯀꯠꯆꯕ, ꯃꯤꯅꯨꯡꯁꯤ, ꯂꯩꯇ ꯂꯥꯏꯔ, ꯄꯨꯝꯅꯃꯛꯁꯤꯡ ꯑꯁꯤ ꯈꯪꯕ ꯑꯃꯗꯤ ꯏꯁꯥꯒꯤ ꯂꯣꯟ ꯉꯥꯡꯕ ꯉꯝꯕ ꯖꯤꯕꯅꯤꯅ, ꯃꯇꯝ ꯄꯨꯝꯅꯃꯛꯇ ꯁꯥ ꯎꯆꯦꯛ ꯑꯩꯈꯣꯏꯒ ꯆꯥꯡꯗꯝꯅꯕꯗꯤ ꯑꯩꯒꯤ ꯑꯣꯏꯅꯗꯤ ꯌꯥꯖꯅꯤꯡꯗꯦ꯫ ꯏꯕꯨꯡ ꯏꯟꯁꯄꯦꯛꯇꯔ, ꯑꯗꯣꯝꯒꯤ ꯋꯥꯐꯝ ꯑꯁꯤꯕꯨ, ꯇꯥꯗ, ꯎꯆꯦꯛꯁꯤꯡꯅ ꯑꯇꯤꯌꯥꯗ ꯄꯥꯏꯗꯨꯅ ꯆꯥꯛꯇꯥꯃꯤꯟꯅꯕ, ꯃꯈꯣꯏ ꯃꯁꯦꯟ ꯑꯃꯠꯇ ꯄꯨꯟꯕ ꯌꯥꯅꯗ꯭ꯔꯕꯁꯨ, ꯇꯥꯏꯕꯪ ꯃꯤꯑꯣꯏꯕ ꯑꯩꯈꯣꯏꯗꯤ ꯀꯥꯡꯂꯨꯞ ꯀꯥꯡꯂꯨꯞ ꯈꯥꯏꯗꯣꯛꯇꯨꯅ ꯍꯤꯡꯕꯒꯤ ꯆꯠꯅꯕꯤ ꯂꯩꯇꯦ꯫ ꯑꯩꯈꯣꯏ ꯑꯃꯒ ꯑꯃꯒ ꯅꯨꯡꯁꯤꯅꯕ ꯑꯃꯗꯤ ꯑꯃꯒ ꯑꯃꯒ ꯏꯀꯥꯏ ꯈꯨꯝꯅꯗꯨꯅ ꯍꯤꯡꯃꯤꯟꯅꯕꯒꯤ ꯇꯉꯥꯏꯐꯗꯕꯁꯦ ꯄꯨꯟꯁꯤꯗ ꯑꯃꯈꯛ ꯆꯪꯏ꯫ ꯃꯁꯤ ꯇꯧꯅꯕ ꯍꯣꯠꯅꯕꯗ ꯁꯦꯜ ꯆꯪꯗꯦ, ꯁꯨꯞꯅꯇꯪꯒꯤ ꯊꯃꯣꯏ ꯑꯃꯈꯛ ꯆꯪꯏ꯫ ꯑꯗꯨꯁꯨ ꯑꯔꯨꯕ ꯑꯐꯕ, ꯇꯔꯨꯕ ꯇꯅꯥꯟ꯫ ꯑꯩꯈꯣꯏ ꯆꯠꯆꯔꯨꯈꯤꯒꯦ꯫ ꯑꯁ! ꯑꯁ, ꯌꯥꯝ ꯐꯖꯩꯌꯦ, ꯁꯥꯔ꯫ ꯍꯧꯖꯤꯛꯀꯤꯗꯨ ꯌꯥꯝ ꯐꯖꯩ꯫ ꯀꯩꯅꯣ ꯒꯝꯚꯩ, ꯆꯠꯁꯤ ꯂꯥꯛꯑꯣ꯫ ꯐꯅꯤ ꯁꯥꯔ꯫ ꯋꯥꯔꯧꯕ ꯌꯥꯗꯦꯀꯣ ꯇꯥꯗ, ꯑꯩꯈꯣꯏ ꯆꯠꯆꯔꯨꯈꯤꯒꯦ꯫ ꯀꯔꯤꯅꯣ ꯅꯪꯅ ꯀꯥꯔꯟ ꯇꯥꯏꯗꯨꯕꯣ? ꯑꯁ, ꯈꯨꯐꯖꯗꯣ ꯁꯥꯔ, ꯃꯇꯥꯡꯗꯣ ꯌꯥꯝꯅ ꯆꯥꯕ ꯍꯥꯏꯇꯥꯔꯦ꯫ ꯃꯃꯥ ꯃꯄꯥꯅ ꯃꯆꯥꯗꯤ ꯋꯥꯔꯛꯀꯗꯕꯅꯤ, ꯑꯗꯨꯕꯨ ꯇꯥꯏꯕꯪ ꯃꯤꯑꯣꯏꯕ ꯑꯩꯈꯣꯏꯅ ꯑꯃꯨꯛ ꯃꯤꯒꯤ ꯀꯥꯡꯂꯨꯞ ꯃꯈꯜ ꯑꯅꯤ ꯑꯍꯨꯝ ꯊꯣꯛꯅ ꯄꯥꯔꯠ 1, 2, 3ꯒꯤ ꯇꯥꯏꯞꯇ, ꯁꯨꯃꯥꯡ ꯂꯤꯂꯥꯒꯤ ꯇꯥꯏꯞꯇ, ꯀꯔꯤꯅꯣ ꯇ꯭ꯔꯤꯑꯣꯂꯣꯖꯤ ꯂꯩꯕꯒꯨꯝꯅ ꯍꯧꯖꯤꯛ ꯃꯇꯝꯗꯗꯤ ꯄꯥꯔꯠ ꯐꯥꯎꯕ ꯂꯣꯏꯕ ꯅꯥꯏꯗ꯭ꯔꯀꯥꯟꯗ 450 ꯁꯨꯔꯀꯥꯟꯁꯤꯗ ꯎꯁꯤꯠ ꯊꯑꯣꯏꯗꯕ ꯑꯁꯤꯒꯨꯝꯕ ꯃꯤꯁꯤꯡꯁꯤ꯫ ꯌꯥꯔꯦ, ꯌꯥꯔꯦ, ꯀꯥꯈꯠꯂꯣ, ꯊꯧꯔꯁꯤ, ꯆꯠꯂꯣ꯫ ꯑꯩꯕꯨ ꯀꯔꯦꯝꯅꯕꯒꯨꯝꯕ ꯑꯃ ꯅꯠꯇ꯭ꯔꯒ, ꯄꯥꯕꯨꯡ, ꯀꯩꯅꯣꯝꯇ ꯍꯪꯖꯒꯦ꯫ ꯀꯔꯤ ꯇꯧꯔꯦ? ꯄꯥꯕꯨꯡ, ꯄꯨꯂꯤꯁ ꯂꯥꯛꯏꯗꯨꯕꯨ? ꯑꯦꯗ꯭ꯔꯦꯁ ꯍꯪꯕ ꯂꯥꯛꯄꯅꯤ꯫ ꯀꯅꯥꯒꯤ? ꯀꯅꯥꯒꯤ ꯑꯣꯏꯅꯤ? ꯖꯤꯕꯟ ꯍꯥꯏꯗꯨꯒꯤꯅꯤ꯫ ꯃꯥꯒꯤ ꯑꯦꯗ꯭ꯔꯦꯁ ꯄꯤꯈ꯭ꯔꯦ꯫ ꯑꯗꯨꯒ ꯃꯈꯨꯔꯥꯒꯤ ꯅꯝꯕꯔ ꯑꯗꯨꯁꯨ꯫ ꯄꯥꯕꯨꯡ, ꯑꯩꯅ ꯇꯥꯖꯕꯗ ꯉꯥꯟꯕꯒꯤ ꯃꯇꯥꯡ꯫ ꯀꯔꯤ? ꯅꯪꯅ ꯉꯥꯟꯕꯒꯤ ꯃꯇꯥꯡꯗ ꯀꯔꯤ ꯈꯪꯅꯤꯡꯕ? ꯄꯨꯝꯅꯃꯛ ꯑꯁꯤ ꯉꯥꯟꯕꯒꯤ ꯃꯇꯥꯡꯗ ꯀꯔꯤꯒꯤꯅꯣ ꯅꯪꯅ ꯈꯪꯅꯤꯡꯉꯤꯁꯤꯕꯣ? ꯄꯥꯕꯨꯡ, ꯑꯩꯅ ꯇꯥꯖꯕꯗꯗꯤ ꯉꯥꯟꯕꯒꯤ ꯌꯨꯝꯗ ꯄꯥꯕꯨꯡꯅ ꯆꯠꯄꯤꯔꯒ ꯉꯥꯟꯕꯕꯨ ꯍꯟꯊꯅ ꯑꯃꯗꯤ ꯂꯥꯏꯔꯕꯒꯤ ꯃꯇꯨ ꯁꯣꯟꯕꯒꯤ ꯋꯥꯐꯝ, ꯑꯗꯨꯒ ꯃꯆꯟꯅꯨꯄꯤ ꯃꯥꯡꯈ꯭ꯔꯦ ꯍꯥꯏꯕ ꯉꯥꯟꯕꯅꯁꯨ ꯑꯩꯉꯣꯟꯗ ꯇꯝꯃꯛꯄ ꯂꯩꯇꯦ꯫ ꯑꯩꯒ ꯄꯥꯎ ꯐꯥꯎꯅꯕ ꯌꯥꯗꯦ ꯍꯥꯏꯗꯨꯅ ꯃꯍꯥꯛꯇꯤ ꯑꯩꯅ ꯇꯧꯕ ꯐꯣꯟ, ꯑꯩꯅ ꯊꯥꯕ ꯃꯦꯁꯦꯖ, ꯃꯍꯥꯛ ꯉꯁꯤ ꯐꯥꯎꯕ, ꯉꯁꯤ ꯐꯥꯎꯕ ꯄꯥꯕꯨꯡ ꯃꯍꯥꯛ ꯄꯥꯎꯈꯨꯝ ꯄꯤꯔꯛꯇꯦ꯫ ꯑꯩ ꯀꯣꯂꯦꯖ ꯆꯠꯄ ꯃꯇꯝꯗꯁꯨ ꯃꯍꯥꯛꯅ ꯊꯤꯟꯗꯣꯛ ꯊꯤꯟꯖꯤꯟ ꯀꯔꯤꯒꯨꯝꯕ ꯑꯃꯠꯇ ꯇꯧꯗ꯭ꯔꯤ꯫ ꯄꯥꯕꯨꯡ, ꯅꯍꯥꯟꯒꯤ ꯅꯨꯃꯤꯠ ꯑꯗꯨ ꯀꯔꯤꯒꯨꯝꯕ ꯉꯥꯟꯕ ꯂꯩꯔꯝꯗ꯭ꯔꯕꯗꯤ ꯄꯥꯕꯨꯡ, ꯅꯨꯃꯤꯠ ꯑꯗꯨꯗꯁꯨ ꯖꯤꯕꯟ ꯑꯃꯗꯤ ꯀꯩꯂꯥꯁ ꯑꯃꯗꯤ ꯔꯥꯖꯨꯅ ꯑꯩꯈꯣꯏꯗ ꯀꯔꯤ ꯇꯧꯔꯝꯒꯗꯒꯦ, ꯀꯔꯤ ꯊꯧꯗꯣꯛ ꯊꯣꯛꯑꯝꯒꯗꯒꯦ ꯍꯥꯏꯕ ꯈꯪꯕ ꯉꯝꯗꯦ꯫ ꯀꯔꯤ? ꯄꯥꯕꯨꯡ, ꯃꯇꯨ ꯁꯣꯟꯕ ꯃꯤꯕꯨ ꯄꯥꯕꯨꯡꯅ ꯑꯗꯨꯛ ꯌꯥꯝꯅ ꯍꯟꯊꯅ ꯂꯧꯔꯤꯕ ꯀꯔꯤꯒꯤꯅꯣ ꯄꯥꯕꯨꯡ? ꯅꯆꯥꯅ ꯐꯠꯇꯕ, ꯅꯆꯥꯅ ꯑꯣꯛꯇꯕ ꯑꯗꯨꯒꯤꯗꯃꯛꯇꯗꯤ ꯅꯆꯥꯗ ꯋꯥꯔꯛꯐꯝ ꯊꯣꯛꯏ꯫ ꯑꯩꯁꯨ ꯄꯥꯕꯨꯡꯅ ꯍꯥꯏꯕ ꯏꯜꯂꯤꯗꯅ꯫ ꯑꯗꯨꯕꯨ ꯄꯥꯕꯨꯡ, ꯃꯤꯒꯤ ꯅꯣꯡꯃꯒꯤ ꯈꯨꯠꯁꯨꯃꯟꯅ ꯍꯤꯡꯖꯕ ꯃꯤ ꯑꯗꯨꯗ ꯄꯥꯕꯨꯡꯅ ꯀꯔꯤꯒꯤꯗꯃꯛꯇ ꯑꯗꯨꯛ ꯍꯟꯊꯅ ꯆꯠꯂꯒ ꯃꯌꯨꯝꯗ ꯀꯔꯤꯒꯤꯗꯃꯛꯇ ꯉꯥꯡꯕꯤꯔꯨꯕꯅꯣ? ꯍꯥꯏꯕꯤꯌꯨ ꯄꯥꯕꯨꯡ꯫ ꯉꯥꯟꯕꯅ ꯀꯔꯤ ꯂꯥꯟꯈ꯭ꯔꯕꯒꯦ? ꯉꯥꯟꯕꯅ ꯑꯩꯉꯣꯟꯗ ꯀꯔꯤ ꯑꯀꯥꯏꯕ ꯆꯠꯈ꯭ꯔꯕꯒꯦ? ꯑꯩꯈꯣꯏꯅ ꯑꯗꯨꯝ ꯑꯩꯒꯤ ꯄꯨꯟꯁꯤꯗ ꯂꯥꯏꯕꯛ ꯊꯤꯕ ꯊꯣꯛꯀꯗꯕꯗꯨ ꯉꯥꯟꯕꯅ ꯉꯥꯛꯊꯣꯛꯄꯤꯈꯤꯕꯅꯤ꯫ ꯀꯣꯂꯦꯖꯇꯁꯨ ꯖꯤꯕꯟꯅ ꯀꯥꯔꯟ ꯇꯥꯕ ꯃꯌꯥꯝ ꯑꯗꯨ ꯉꯥꯟꯕ ꯌꯥꯎꯕꯅ ꯑꯩꯈꯣꯏꯗ ꯀꯥꯔꯟ ꯇꯥꯕ ꯉꯝꯈꯤꯗꯕꯅꯤ꯫ ꯀꯔꯤ? ꯅꯪꯒꯤ ꯋꯥꯐꯝꯁꯤꯕꯨ? ꯃꯥꯅꯤ ꯄꯥꯕꯨꯡ, ꯉꯁꯤ ꯉꯥꯟꯕꯅ ꯑꯣꯇꯣ ꯊꯧꯔꯕꯁꯨ, ꯉꯥꯟꯕ ꯂꯥꯏꯔꯤꯛ ꯂꯥꯏꯁꯨ ꯇꯝꯗꯨꯅ ꯒ꯭ꯔꯦꯖꯨꯑꯦꯁꯟ ꯂꯣꯏꯗꯨꯅ ꯃꯁꯥꯒꯤ ꯇꯨꯡꯒꯤ ꯂꯝꯕꯤ ꯑꯃꯗ ꯆꯠꯄ ꯄꯥꯝꯖꯕ ꯃꯤꯑꯣꯏ ꯑꯃꯅꯤ꯫ ꯑꯗꯨꯕꯨ ꯏꯃꯨꯡ ꯃꯅꯨꯡꯒꯤ ꯂꯩꯇ ꯂꯥꯏꯔꯗꯒꯤ ꯇꯉꯥꯏ ꯐꯗꯅ ꯆꯥꯛꯀꯤ ꯂꯥꯟꯐꯝꯗ, ꯄꯨꯛꯀꯤ ꯂꯥꯟꯐꯝꯗ ꯎꯄꯥꯏ ꯂꯩꯇꯕꯗꯒꯤ ꯑꯣꯇꯣ ꯊꯧꯕꯅꯤ ꯄꯥꯕꯨꯡ꯫ ꯀꯔꯤꯁꯨ ꯂꯩꯇ꯭ꯔꯕ ꯂꯥꯏꯔꯕ ꯏꯃꯨꯡ ꯑꯗꯨꯅ ꯃꯇꯨ ꯁꯣꯟꯖꯈ꯭ꯔꯕ ꯃꯈꯣꯏꯒꯤ ꯏꯃꯨꯡꯗ ꯃꯆꯟꯅꯨꯄꯤ ꯑꯗꯨ ꯍꯧꯖꯤꯛ ꯐꯥꯎꯕ ꯊꯤꯕ ꯈꯪꯗꯦ, ꯃꯥꯡꯈ꯭ꯔꯦ ꯍꯥꯏꯕ ꯃꯇꯝꯗ ꯄꯥꯕꯨꯡ, ꯏꯃꯨꯡ ꯑꯗꯨꯗ ꯃꯤꯃꯥꯟꯅꯖꯗ꯭ꯔꯕ ꯃꯃꯥ ꯃꯆꯥ ꯑꯃꯗꯤ ꯑꯣꯇꯣ ꯊꯧꯗꯨꯅ ꯍꯤꯡꯖꯕ ꯏꯃꯨꯡ ꯑꯗꯨꯅ ꯀꯅꯥꯒꯤ ꯃꯇꯦꯡ ꯂꯧꯔꯝꯒꯅꯤ? ꯃꯈꯣꯏꯅ ꯀꯅꯥꯗ ꯍꯪꯉꯨꯒꯅꯤ? ꯄꯥꯕꯨꯡ, ꯑꯩꯒꯤ ꯄꯨꯟꯁꯤꯕꯨꯗꯤ ꯀꯟꯕꯤꯈꯤꯕ, ꯑꯗꯨꯒ ꯃꯥꯒꯤ ꯑꯋꯥꯕ ꯇꯥꯔꯛꯄ ꯃꯇꯝꯗ ꯑꯩꯅ ꯈꯪꯅ ꯈꯪꯅ ꯇꯥꯅ ꯇꯥꯅ ꯇꯥꯁꯤꯟꯅꯗꯕ ꯂꯩꯕꯁꯤꯕꯨ ꯃꯤꯑꯣꯏꯕꯒꯤ ꯙꯔꯃ ꯀꯧꯕ꯭ꯔꯥ ꯄꯥꯕꯨꯡ? ꯍꯥꯏꯕꯤꯌꯨ ꯄꯥꯕꯨꯡ, ꯑꯩꯒꯤꯗ ꯃꯇꯦꯡ ꯄꯥꯡꯕꯤꯕ, ꯑꯗꯨꯒ ꯑꯩꯒꯤ ꯃꯇꯦꯡ ꯄꯥꯡꯕꯤꯈꯤꯕ ꯃꯤ ꯑꯗꯨꯅ ꯋꯥꯔꯕ ꯃꯇꯝꯗ ꯑꯩꯅ ꯇꯨꯃꯤꯟꯅ ꯌꯦꯡꯗꯨꯅ ꯂꯩꯒꯗꯕꯅꯤ ꯍꯥꯏꯕꯁꯤꯕꯨ ꯄꯥꯕꯨꯡ, ꯀꯔꯝꯕ ꯙꯔꯃ ꯑꯣꯏꯒꯗꯕꯅꯣ ꯄꯥꯕꯨꯡ? ꯆꯨꯝꯂꯕꯗꯤ ꯍꯥꯏꯕꯤꯌꯨ ꯄꯥꯕꯨꯡ꯫ ꯈꯪꯅ ꯈꯪꯅ ꯇꯥꯅ ꯇꯥꯅ ꯑꯩꯒꯤ ꯃꯇꯦꯡ ꯄꯥꯡꯕꯤꯈꯤꯕ, ꯑꯗꯨꯒ ꯇꯣꯜꯂꯕ, ꯀꯅꯥꯁꯨ ꯂꯩꯖꯗ꯭ꯔꯦ ꯈꯪꯂꯕ, ꯃꯇꯨ ꯏꯁꯣꯟ ꯁꯣꯟꯅ ꯂꯩꯔꯕ ꯃꯈꯣꯏꯒꯤꯗꯃꯛ ꯑꯩꯈꯣꯏꯅ ꯃꯇꯦꯡ ꯄꯥꯡꯕꯤꯗꯕꯁꯤꯕꯨ ꯃꯤꯑꯣꯏꯕꯒꯤ ꯑꯁꯦꯡꯕ ꯙꯔꯃ ꯑꯣꯏꯕ꯭ꯔꯥ? ꯍꯥꯏꯕꯤꯌꯨ ꯄꯥꯕꯨꯡ, ꯃꯁꯤꯕꯨ ꯃꯤꯑꯣꯏꯕꯒꯤ ꯑꯁꯦꯡꯕ ꯙꯔꯃ ꯍꯥꯏꯕꯗꯨ ꯑꯣꯏꯕ꯭ꯔꯥ? ꯑꯔꯨꯅꯥ꯫ ꯀꯅꯥꯅꯣ? ꯗꯥ ꯊꯣꯏꯕꯅꯤꯅꯦ꯫ ꯗꯥ ꯊꯣꯏꯕ! ꯗꯥ ꯊꯣꯏꯕ! ꯃꯦꯝꯆꯥ, ꯑꯩ ꯗꯥꯏꯔꯦꯛ ꯅꯪꯒꯤꯁꯤꯗ ꯂꯥꯛꯑꯕꯅꯤ꯫ ꯍꯣꯏ, ꯑꯩꯁꯨ ꯄꯥꯎꯗꯨ ꯀꯔꯤ ꯀꯔꯤ ꯂꯩꯒꯦꯅ ꯃꯣꯏꯗ ꯆꯠꯂꯒ ꯏꯃꯥꯒ ꯍꯪꯉꯨꯕꯅꯤ꯫ ꯑꯗꯣ ꯗꯥ ꯉꯥꯟꯕꯁꯨ ꯃꯍꯥꯛꯁꯨ ꯃꯈꯣꯏ ꯏꯃꯨꯡꯗ ꯆꯦ ꯑꯃ ꯐꯪꯕꯗꯒꯤ ꯆꯦ ꯑꯗꯨ ꯄꯥꯏꯔꯒ ꯊꯣꯛꯈꯤꯕꯗꯒꯤ ꯍꯧꯖꯤꯛ ꯐꯥꯎꯕ ꯆꯪꯉꯛꯇ꯭ꯔꯤ ꯍꯥꯏ꯫ ꯀꯔꯤ? ꯆꯦ ꯑꯃ ꯄꯥꯏꯔꯒ ꯊꯣꯛꯈꯤꯕ ꯍꯥꯏꯕꯗꯤ? ꯆꯦꯗꯨꯅ ꯀꯔꯤ? ꯆꯦꯗꯨꯗ ꯅꯥꯏꯇꯣꯝ ꯊꯣꯛꯂꯛꯎ, ꯑꯗꯨꯒ ꯅꯆꯟꯅꯨꯄꯤꯒꯤ ꯄꯨꯟꯁꯤ ꯀꯟꯅꯤꯡꯂꯕꯗꯤ ꯀꯔꯤ ꯀꯔꯤꯅꯣ ꯍꯥꯏꯌꯦ꯫ ꯑꯗꯨ ꯗꯥ ꯊꯣꯏꯕ, ꯋꯥꯐꯝꯁꯤꯗꯤ ꯀꯅꯥꯃꯠꯇ ꯈꯪꯗꯕꯅꯤ, ꯂꯩꯀꯥꯏꯒꯤ ꯃꯤ ꯑꯃꯠꯇ ꯈꯪꯗꯕꯅꯤ꯫ ꯑꯩꯈꯣꯏ ꯃꯥꯒ ꯑꯩꯒ, ꯑꯗꯨꯒ ꯗꯥ ꯉꯥꯟꯕꯒ ꯃꯈꯣꯏ ꯏꯃꯥ ꯈꯛꯇ ꯈꯪꯕꯅꯤ꯫ ꯋꯥꯐꯝꯁꯤꯗꯤ ꯀꯅꯥꯃꯠꯇ ꯍꯥꯏꯗꯣꯛꯄꯤꯒꯅꯣꯕ꯫ ꯗꯥ ꯉꯥꯟꯕꯅ ꯄꯨꯂꯤꯁꯇ ꯇꯥꯛꯀꯗꯧꯔꯤꯔꯥ? ꯀꯔꯤꯅꯣꯝꯗꯤ ꯇꯧꯗꯧ ꯃꯥꯜꯂꯤ꯫ ꯄꯨꯂꯤꯁꯇ ꯇꯥꯛꯑꯗꯤ ꯑꯐꯕ ꯑꯣꯏꯔꯣꯏꯁꯨ ꯍꯥꯏꯔꯤ꯫ ꯀꯔꯤ? ꯑꯗꯨꯗꯤ ꯃꯍꯥꯛꯄꯨ ꯐꯥꯗꯨꯅ ꯀꯅꯥꯒꯨꯝꯕ ꯈꯔꯅ ꯊꯝꯃꯦ ꯍꯥꯏꯕꯁꯤꯗꯤ ꯑꯆꯨꯝꯕ ꯑꯣꯏꯔꯕ? ꯃꯥꯅꯤ, ꯃꯥꯕꯨ ꯐꯥꯗꯨꯅ ꯊꯝꯃꯦ ꯍꯥꯏꯕꯁꯤꯗꯤ ꯑꯆꯨꯝꯕ ꯑꯣꯏꯔꯦ꯫ ꯑꯗꯨꯗꯤ ꯍꯥꯏꯌꯨ, ꯀꯅꯥ ꯃꯥꯜꯂꯤ? ꯅꯪꯅ ꯈꯟꯕꯗ ꯃꯈꯣꯏꯒꯤ ꯏꯃꯨꯡꯗ ꯁꯤꯡꯅꯕ, ꯑꯗꯨꯒ ꯃꯈꯣꯏꯒꯤ ꯏꯃꯨꯡꯗ ꯅꯨꯡꯉꯥꯏꯅꯗꯕꯁꯦ ꯀꯅꯥ ꯂꯩ? ꯗꯥ ꯊꯣꯏꯕ, ꯑꯗꯨꯃꯗꯤ ꯑꯩꯁꯨ ꯊꯣꯏꯅ ꯈꯪꯗꯦ꯫ ꯑꯗꯨꯕꯨ ꯀꯔꯤꯅꯣ, ꯃꯈꯣꯏ ꯏꯃꯥꯅ ꯍꯥꯏꯕꯗꯅꯦ, ꯑꯔꯨꯅꯥ ꯀꯧꯕꯤ, ꯀꯣꯂꯦꯖꯇ ꯂꯥꯏꯔꯤꯛ ꯇꯝꯕꯤ, ꯑꯗꯨꯒ ꯗꯥ ꯉꯥꯟꯕꯅꯁꯨ ꯀꯣꯂꯦꯖꯇ ꯊꯤꯟꯗꯣꯛ ꯊꯤꯟꯖꯤꯟ ꯇꯧꯔꯣꯏ ꯍꯥꯏꯕ꯭ꯔꯥ ꯀꯩꯅꯣ, ꯑꯗꯨꯒ ꯃꯥꯒꯤ ꯃꯃꯥꯟꯅꯕꯤ ꯔꯣꯃꯤ, ꯑꯗꯨꯒ ꯊꯕꯥ, ꯃꯈꯣꯏ ꯄꯨꯟꯅ ꯆꯠꯃꯤꯟꯅꯔꯤꯉꯩꯗ ꯀꯔꯤꯅꯣ, ꯊꯧꯗꯣꯛ ꯑꯃ ꯊꯣꯛꯈꯤ ꯍꯥꯏ꯫ ꯊꯧꯗꯣꯛꯇꯨꯗꯤ ꯏꯅꯦꯅꯗꯤ ꯈꯪꯗꯕ ꯃꯥꯜꯂꯤ꯫ ꯑꯗꯨꯒꯤ ꯃꯇꯨꯡ ꯇꯥꯔꯛꯄꯗ ꯅꯣꯡꯃ ꯃꯈꯣꯏꯒꯤ ꯏꯃꯨꯡꯗ ꯑꯔꯨꯅꯥꯒꯤ ꯃꯄꯥꯗꯣ ꯂꯥꯛꯑꯝꯃꯤ ꯍꯥꯏ꯫ ꯑꯩ ꯈꯨꯃꯤꯠ ꯈꯨꯗꯥꯡꯗꯒꯤ ꯍꯧꯔꯛꯄꯒꯤ ꯍꯧꯅꯕꯤ, ꯑꯗꯨꯒ ꯃꯤꯅ ꯂꯩꯅꯕꯅꯤ ꯈꯪꯗꯕ, ꯁꯥ ꯀꯩꯅ ꯂꯩꯅꯤ ꯈꯪꯗꯕ, ꯁꯪꯒꯣꯟꯅꯦꯁꯨ ꯈꯪꯗꯦ ꯌꯨꯝꯅꯦꯅ ꯂꯩꯔꯤꯁꯦ꯫ ꯃꯥꯟꯅꯕ ꯎꯆꯦꯛꯁꯤꯡ ꯑꯇꯤꯌꯥꯗ ꯄꯨꯟꯅ ꯄꯥꯏꯔꯒ ꯆꯥꯛꯇꯥꯃꯤꯟꯅꯕ꯫ ꯑꯗꯨꯒꯅꯦ, ꯊꯤꯛ ꯅꯦꯝꯕ ꯅꯈꯣꯏꯅ ꯊꯥ ꯂꯥꯝꯒꯦꯅ ꯈꯟꯒꯅꯨ꯫ ꯈꯔ ꯈꯔ ꯃꯥꯟꯅ ꯃꯥꯟꯅꯕꯗꯨ ꯂꯣꯏꯅꯧꯅꯤꯀꯣ꯫ ꯑꯩꯅ ꯍꯥꯏꯔꯤꯁꯤ ꯂꯥꯟꯅ ꯂꯧꯒꯅꯨ꯫ ꯑꯗꯨꯒ ꯏꯆꯥꯅꯨꯄꯤꯒꯤ ꯇꯨꯡꯗ ꯑꯩꯅ ꯍꯥꯏꯔꯤꯁꯤ ꯅꯪ ꯒ꯭ꯌꯥꯟ ꯇꯥꯔꯝꯃꯅꯤ꯫ ꯃꯇꯨꯡ ꯃꯅꯥꯎ ꯑꯃꯨꯛ ꯍꯟꯅ ꯑꯁꯨꯝꯅꯅꯦ, ꯃꯣꯏꯗ ꯂꯥꯛꯑꯒ ꯀꯔꯤꯅꯣ ꯀꯩꯅꯣ ꯋꯥ ꯈꯔꯗꯤ ꯍꯥꯏꯔꯝꯃꯤ ꯍꯥꯏ꯫ ꯀꯔꯤ? ꯑꯗꯨ ꯍꯥꯏꯕꯒ ꯃꯣꯅꯥꯅ ꯃꯥꯡꯈꯤꯕꯒꯗꯤ? ꯑꯗꯨꯒ ꯄꯨꯂꯤꯁꯇ ꯇꯥꯛꯂꯕꯗꯤ ꯑꯐꯕ ꯑꯣꯏꯔꯣꯏ꯫ ꯅꯥꯏꯇꯣꯝ ꯂꯥꯎ, ꯅꯆꯟꯅꯨꯄꯤꯒꯤ ꯊꯋꯥꯏ ꯀꯟꯅꯤꯡꯂꯕꯗꯤ꯫ ꯃꯁꯤ ꯅꯠꯇ꯭ꯔꯥ ꯍꯥꯏꯕꯗꯣ? ꯃꯥꯅꯤ ꯗꯥ ꯉꯥꯟꯕ, ꯃꯗꯨꯃꯛꯅꯤ ꯍꯥꯏꯔꯤꯁꯤ꯫ ꯀꯅꯥ ꯑꯣꯏꯔꯤꯖꯥꯠꯅꯣ ꯑꯗꯨꯗꯤ? ꯀꯔꯤꯒꯤꯗꯃꯛ? ꯑꯗꯨꯒ ꯃꯣꯅꯥꯕꯨ ꯐꯥꯖꯤꯜꯂꯒ ꯀꯔꯤ ꯄꯥꯝꯂꯤꯕ? ꯗꯥ ꯊꯣꯏꯕ, ꯀꯔꯤꯒꯨꯝꯕ ꯅꯥꯏꯇꯣꯝ ꯂꯥꯛꯎ, ꯅꯆꯟꯅꯨꯄꯤ ꯑꯗꯨ ꯑꯗꯥ ꯍꯥꯏꯔꯤꯁꯤꯅꯗꯤ ꯗꯥ ꯉꯥꯟꯕꯒꯗꯤ ꯃꯔꯤ ꯂꯩꯅꯕ ꯃꯥꯜꯂꯤ꯫ ꯊꯧꯗꯣꯛꯁꯤ ꯗꯥ ꯉꯥꯟꯕꯒ ꯀꯔꯤ ꯊꯣꯛꯏꯅꯣ ꯍꯥꯏꯕꯗꯨꯗꯤ ꯆꯞ ꯆꯥꯕ ꯑꯩꯈꯣꯏꯗꯤ ꯈꯪꯗ꯭ꯔꯤ꯫ ꯁꯣꯏꯗꯅ ꯈꯪꯅꯕ ꯍꯣꯠꯅꯈꯤ꯫ ꯀꯅꯥꯗ ꯀꯔꯤ ꯋꯥꯔꯤ ꯁꯥꯟꯅꯔꯝꯕ ꯂꯩ? ꯃꯥꯁꯨ ꯑꯣꯇꯣ ꯗ꯭ꯔꯥꯏꯚꯔꯅꯤ꯫ ꯑꯩꯁꯨ ꯅꯣꯡꯃꯒꯤ ꯍꯤꯡꯕ ꯉꯝꯅꯅꯕꯒꯤꯗꯃꯛ ꯃꯐꯝ ꯑꯃꯗꯒꯤ ꯑꯃꯗ ꯑꯣꯇꯣ ꯊꯧꯕ ꯃꯤ꯫ ꯑꯦꯅꯤꯋꯦ, ꯑꯩꯅ ꯃꯣꯅꯥꯒ ꯈꯪꯅꯕꯅ ꯃꯔꯝ ꯑꯣꯏꯔꯒ ꯃꯥꯒꯤ ꯃꯅꯥꯛꯇ ꯆꯪꯁꯤꯟꯗꯨꯅ ꯑꯩꯅ ꯋꯥꯔꯤ ꯋꯥꯇꯥꯏ ꯁꯥꯗꯕꯒꯤ ꯋꯥꯅꯤ꯫ ꯐꯔꯦ, ꯌꯥꯝ ꯅꯨꯡꯉꯥꯏꯔꯦ꯫ ꯃꯦꯝꯆꯥ, ꯑꯩꯒꯤ ꯅꯝꯕꯔꯁꯤꯗ ꯀꯔꯤꯒꯨꯝꯕ ꯑꯍꯦꯟꯕ ꯄꯥꯎ ꯇꯥꯔꯕꯗꯤ ꯁꯣꯏꯗꯅ ꯃꯤꯉꯣꯟꯗ ꯄꯥꯎ ꯍꯥꯏꯕꯤꯔꯛꯎ꯫ ꯑꯩꯁꯨ ꯃꯣꯅꯥꯒꯤ ꯈꯣꯡꯒꯨꯜ ꯂꯤꯕ ꯆꯠꯇꯕ ꯌꯥꯗꯦ꯫ ꯗꯥ ꯊꯣꯏꯕ, ꯀꯗꯥꯏꯋꯥꯏꯗꯅꯣ ꯈꯣꯡꯒꯨꯜ ꯂꯤꯕ ꯆꯠꯀꯗꯧꯔꯤꯕꯁꯤꯕꯨ? ꯑꯗꯨꯗꯤ ꯑꯩꯁꯨ ꯈꯪꯗꯦ꯫ ꯑꯗꯨꯕꯨ ꯏꯁꯣꯔꯅ ꯇꯝꯕ ꯃꯥꯏꯀꯩ ꯑꯃꯗ ꯄꯨꯗꯨꯅ ꯃꯍꯥꯛꯄꯨ ꯀꯟꯅꯅꯕꯒꯤꯗꯃꯛ, ꯇꯦꯛꯇ ꯀꯥꯏꯗꯅ ꯃꯐꯝ ꯑꯁꯤꯗ ꯄꯨꯔꯛꯅꯅꯕꯒꯤꯗꯃꯛ ꯍꯣꯠꯅꯕ ꯇꯥꯕꯅꯤ꯫ ꯑꯩ ꯆꯠꯂꯨꯈꯤꯒꯦ꯫ ꯅꯪꯅ ꯀꯔꯤꯒꯨꯝꯕ ꯑꯍꯦꯟꯕ ꯄꯥꯎ ꯂꯩꯔꯕꯗꯤ ꯁꯣꯏꯗꯅꯃꯛꯀꯤ ꯑꯩꯉꯣꯟꯗ ꯇꯝꯕꯤꯔꯛꯎ꯫ ꯐꯅꯤ ꯗꯥ ꯊꯣꯏꯕ꯫ ꯑꯩ ꯆꯠꯂꯨꯈꯤꯒꯦꯀꯣ꯫ ꯐꯅꯤ ꯗꯥ ꯊꯣꯏꯕ꯫ ꯈꯥꯝꯃꯣ, ꯈꯥꯝꯃꯣ꯫ ꯒꯦꯠ ꯑꯁꯤꯗ ꯂꯩꯔꯦ꯫ ꯐꯅꯤ ꯁꯥꯔ꯫ ꯂꯥꯛꯑꯣ, ꯆꯠꯁꯤ ꯂꯥꯛꯑꯣ꯫ ꯁꯥꯔ, ꯁꯤꯗꯤ ꯚꯣꯠ ꯂꯦꯞꯄꯒꯤꯅꯤꯅꯦ ꯁꯥꯔ꯫ ꯃꯤꯁꯨ ꯈꯔ ꯑꯗꯨꯝ ꯂꯩꯅꯦ ꯁꯥꯔ꯫ ꯃꯤ ꯂꯩꯔꯒꯁꯨ ꯃꯅꯨꯡꯗ ꯇꯨꯃꯤꯟꯅ ꯁꯥꯟꯅ ꯇꯥꯔꯦꯗꯅ꯫ ꯃꯤꯌꯥꯝ ꯃꯥꯡꯗꯗꯤ ꯑꯩꯈꯣꯏꯅ ꯑꯗꯨ ꯑꯗꯥ ꯍꯥꯏꯔꯨꯕ ꯌꯥꯕ ꯅꯠꯇꯦ꯫ ꯑꯗꯨꯒ ꯄꯨꯂꯤꯁ ꯂꯥꯛꯄꯗ ꯃꯈꯣꯏ ꯄꯥꯈꯠꯀꯗꯧꯔꯤꯕꯅꯤ꯫ ꯁꯥꯔ, ꯑꯗꯣ ꯃꯤꯗꯤ ꯐꯅꯌꯥꯝ ꯂꯩꯔꯦ ꯁꯥꯔ꯫ ꯂꯩꯁꯅꯨ꯫ ꯑꯗꯨꯒ ꯁ꯭ꯋꯥꯏꯗ ꯃꯍꯥꯛ ꯊꯣꯛꯂꯛꯑꯣꯅ ꯑꯩꯈꯣꯏ ꯏꯪꯒꯤꯠ ꯑꯃ ꯇꯧꯁꯤ꯫ ꯑꯗꯨꯒ ꯃꯅꯨꯡ ꯆꯪꯅꯕ ꯇꯧꯁꯤ꯫ ꯐꯒꯅꯤ ꯁꯥꯔ꯫ ꯀꯔꯤ ꯂꯩꯕꯒꯦ ꯏꯟꯁꯄꯦꯛꯇꯔ? ꯁꯥꯔ, ꯋꯥꯐꯝ ꯑꯃꯇ꯫ ꯌꯥꯅꯤ, ꯍꯥꯏꯕꯤꯌꯨ꯫ ꯌꯥꯔꯒꯗꯤ ꯁ꯭ꯋꯥꯏ ꯃꯇꯥꯏꯗ꯫ ꯌꯥꯅꯤ, ꯌꯥꯅꯤ꯫ ꯀꯔꯤ? ꯑꯗꯣꯝꯒꯤ ꯏꯌꯥꯝꯕꯒꯤ ꯃꯆꯥ ꯖꯤꯕꯟ, ꯑꯗꯨꯒ ꯃꯥꯒꯤ ꯃꯃꯥꯟꯅꯕ ꯀꯩꯂꯥꯁ ꯑꯃꯗꯤ ꯔꯥꯖꯨ, ꯃꯈꯣꯏ ꯄꯨꯟꯅ ꯂꯩꯔꯕꯗꯤ ꯋꯥꯔꯤ ꯑꯝꯇ ꯁꯥꯟꯅꯖꯒꯦ꯫ ꯌꯥꯔꯒꯗꯤ ꯃꯄꯥꯟꯗ ꯑꯝꯇ ꯄꯨꯊꯣꯛꯄꯤꯔꯛꯎ, ꯅꯠꯇ꯭ꯔꯒ ꯇꯉꯥꯏ ꯐꯗ꯭ꯔꯒꯗꯤ ꯏꯃꯨꯡ ꯃꯅꯨꯡꯗ, ꯍꯥꯏꯕꯗꯤ ꯏꯂꯦꯛꯁꯟꯁꯤꯒꯤ ꯃꯤ ꯃꯌꯥꯝ ꯄꯨꯟꯕꯅꯤꯅ꯫ ꯑꯗꯨꯒꯤꯗꯤ ꯀꯔꯤꯁꯨ ꯆꯤꯡꯅꯅꯤꯡꯉꯥꯏ ꯂꯩꯇꯦ꯫ ꯑꯗꯨꯕꯨ ꯏꯟꯁꯄꯦꯛꯇꯔ, ꯑꯩꯒꯤ ꯏꯆꯥꯅꯨꯄꯥ ꯖꯤꯕꯟ ꯑꯃꯗꯤ ꯃꯥꯒꯤ ꯃꯃꯥꯟꯅꯕꯁꯤꯡ ꯑꯗꯨꯗꯤ ꯃꯈꯣꯏꯕꯨꯗꯤ ꯄꯨꯟꯕꯅꯤ ꯍꯦꯛ ꯍꯦꯛ꯫ ꯑꯗꯨꯕꯨ ꯃꯈꯣꯏ ꯉꯁꯤ ꯅꯨꯃꯤꯠ 4-5ꯅꯤꯗꯤ ꯃꯐꯝ ꯑꯁꯤꯗ ꯂꯩꯇꯦ꯫ ꯑꯩꯒ ꯀꯔꯤꯅꯣ ꯀꯔꯤꯅꯣ ꯋꯥ ꯈꯔ ꯉꯥꯡꯅꯈꯤꯕꯗꯒꯤ ꯏꯂꯦꯛꯁꯟꯒꯤ ꯊꯕꯛ ꯌꯥꯎ ꯌꯥꯗꯦ ꯍꯥꯏꯕ ꯑꯗꯨꯒꯤ ꯃꯇꯥꯡ ꯑꯗꯨꯗꯒꯤ ꯈꯔ ꯉꯥꯡꯉꯨ ꯆꯩꯔꯨꯕꯗꯒꯤ ꯃꯃꯥꯟꯅꯕꯁꯤꯡ ꯑꯗꯨ ꯃꯌꯨꯝꯗ ꯂꯩꯈ꯭ꯔ ꯃꯥꯜꯂꯦ꯫ ꯍꯧꯖꯤꯛ ꯍꯧꯖꯤꯛꯇꯤ ꯃꯍꯥꯛ ꯃꯐꯝ ꯑꯁꯤꯗ ꯂꯩꯇꯦ꯫ ꯑꯣ, ꯑꯗꯨꯗꯤ ꯅꯨꯃꯤꯠ ꯀꯌꯥꯅꯤꯔꯣꯝ ꯁꯨꯕꯤꯔꯕ? ꯅꯨꯃꯤꯠꯁꯤ ꯉꯁꯤ ꯍꯨꯝꯅꯤ ꯃꯔꯤꯅꯤ ꯑꯗꯨꯃꯥꯏꯅ ꯁꯨꯔꯝꯃꯅꯤ꯫ ꯑꯣ, ꯑꯗꯨꯗꯤ ꯅꯍꯥꯟ ꯆꯤꯡꯂꯛꯇ ꯅꯣꯡꯃꯩ ꯀꯥꯞꯅꯈꯤꯕ, ꯈꯠꯅ ꯆꯩꯅꯈꯤꯕ ꯊꯣꯛꯈꯤꯕ ꯅꯨꯃꯤꯠ ꯑꯗꯨꯗꯒꯤ꯫ ꯅꯠꯇꯦ꯫ ꯑꯗꯨꯒꯤ ꯃꯥꯡꯑꯣꯏꯅꯅ ꯅꯣꯡꯃ ꯅꯤꯅꯤ ꯋꯥꯠꯂꯤꯉꯩ ꯑꯗꯨꯃꯥꯏ ꯑꯣꯏꯔ ꯃꯥꯜꯂꯦ꯫ ꯑꯩꯁꯨ ꯁꯣꯝꯗ ꯊꯕꯛꯁꯤ ꯆꯤꯟꯕꯅꯤꯅ ꯑꯦꯛꯖꯦꯛ ꯅꯨꯃꯤꯠꯇꯨꯗꯤ ꯑꯩꯁꯨ ꯍꯥꯏꯕ ꯉꯝꯗ꯭ꯔꯦ꯫ ꯑꯗꯨꯕꯨ ꯅꯨꯃꯤꯠ ꯅꯣꯡꯃ ꯅꯤꯅꯤ ꯋꯥꯠꯂꯤꯉꯩ ꯊꯧꯗꯣꯛ ꯑꯗꯨꯒꯤ ꯑꯗꯨꯗꯤ ꯑꯣꯏꯔ ꯃꯥꯜꯂꯦ꯫ ꯑꯣ, ꯑꯗꯨꯗꯤ ꯑꯗꯣꯝꯒꯤ ꯏꯆꯥꯅꯨꯄꯥꯒꯤ ꯅꯝꯕꯔ ꯑꯝꯇ ꯄꯤꯕꯤꯌꯨ꯫ ꯅꯝꯕꯔꯗꯤ ꯀꯔꯤꯒꯤꯅꯤꯅ? ꯅꯝꯕꯔꯗꯨ ꯃꯥꯒ ꯑꯩꯈꯣꯏ ꯄꯥꯎ ꯑꯝꯇ ꯐꯥꯎꯅꯖꯒꯦ꯫ ꯅꯝꯕꯔ ꯑꯝꯇ ꯄꯤꯕꯤꯌꯨ꯫ ꯃꯥꯒꯤ ꯅꯝꯕꯔꯁꯤꯕꯨ ꯐꯅ ꯌꯥꯝ ꯌꯥꯝꯕꯅꯤꯅ ꯑꯩꯕꯨ ꯃꯦꯟ ꯃꯥꯟ ꯇꯥꯗ꯭ꯔꯤꯅꯦ꯫ ꯑꯗꯣꯝꯒꯤ ꯏꯌꯥꯝꯕꯒꯤ ꯃꯆꯥꯅꯨꯄꯥ ꯑꯗꯨꯒ ꯑꯗꯣꯝꯒꯤ ꯚꯣꯠꯇꯁꯨ ꯆꯦꯟꯊꯣꯛ ꯆꯦꯟꯁꯤꯟ ꯇꯧꯕ, ꯄꯥꯎ ꯑꯗꯨ ꯌꯥꯝꯅ ꯐꯥꯎꯅꯕꯗꯨꯕꯨ, ꯁꯥꯔ, ꯃꯍꯥꯛꯀꯤ ꯅꯝꯕꯔꯁꯨ ꯁꯥꯔꯗ ꯂꯩꯕꯤꯗ꯭ꯔꯕꯣ? ꯂꯩꯕꯨꯗꯤ ꯂꯩꯔꯝꯒꯅꯤ꯫ ꯑꯩ ꯌꯦꯡꯖꯒꯦ, ꯑꯩ ꯌꯦꯡꯖꯒꯦ꯫ ꯑꯣ, ꯁꯤꯒꯤ ꯅꯝꯕꯔꯁꯦ꯫ ꯁꯟꯇꯣꯁ, ꯑꯝꯇ ꯏꯁꯜꯂꯨ꯫ ꯐꯅꯤ, ꯁꯥꯔ꯫ 9337274264꯫ ꯌꯥꯝ ꯅꯨꯡꯉꯥꯏꯖꯔꯦ꯫ ꯑꯇꯩ ꯑꯉꯥꯡꯁꯤꯡꯗꯨꯒꯤ ꯅꯝꯕꯔꯗꯤ ꯑꯩꯉꯣꯟꯗ ꯊꯣꯏꯗꯣꯛꯄ ꯌꯥꯎꯖꯗ꯭ꯔꯦ꯫ ꯌꯥꯔꯅꯤ꯫ ꯃꯥꯒꯤ ꯅꯝꯕꯔꯁꯤ ꯐꯪꯉꯕꯅꯤꯅ ꯃꯥ ꯀꯗꯥꯏꯗ ꯂꯩꯕꯒꯦ ꯍꯥꯏꯕꯗꯨ ꯑꯩꯈꯣꯏꯅ ꯁꯣꯏꯗꯅ ꯈꯪꯉꯤ꯫ ꯑꯗꯨꯕꯨ ꯏꯟꯁꯄꯦꯛꯇꯔ, ꯃꯥꯕꯨ ꯍꯪꯕꯒꯤ ꯃꯔꯝꯁꯤꯕꯨ? ꯃꯥꯕꯨ ꯍꯪꯕꯒꯤ ꯃꯔꯝꯁꯤ, ꯁꯥꯔ, ꯅꯨꯄꯤ ꯃꯆꯥ ꯑꯃꯈꯛ ꯃꯥꯡꯕꯒꯤ ꯀꯦꯁ, ꯑꯗꯨꯒ ꯍꯥꯏꯔꯤꯕꯁꯤ ꯅꯨꯄꯤ ꯃꯆꯥ ꯃꯥꯡꯈꯤꯕ ꯑꯗꯨꯒꯤ ꯃꯕꯨꯡꯗꯨꯒ ꯃꯥꯒ ꯈꯠꯅ ꯆꯩꯅꯕ, ꯐꯨꯅ ꯆꯩꯅꯕꯒꯤ ꯊꯧꯗꯣꯛ ꯑꯃꯈꯛ ꯊꯣꯛꯈꯤ ꯍꯥꯏꯕ ꯋꯥꯐꯝ ꯑꯃꯈꯛ ꯑꯩꯈꯣꯏ ꯇꯥꯖꯔꯦ꯫ ꯍꯥꯏꯔꯤꯕ ꯊꯧꯗꯣꯛ ꯑꯁꯤꯗꯒꯤ ꯃꯉꯣꯟꯗꯁꯨ ꯃꯈꯨꯠ ꯁꯤꯡꯅꯗꯨꯅ ꯆꯠꯈꯤ ꯍꯥꯏꯕ ꯋꯥꯐꯝꯁꯤ ꯅꯨꯃꯤꯠꯁꯤ ꯌꯥꯝꯅ ꯀꯨꯏꯅꯗ꯭ꯔꯤ꯫ ꯑꯗꯨꯒ ꯅꯣꯡꯃꯩ ꯀꯥꯞꯅꯕꯒꯤ ꯊꯧꯗꯣꯛ ꯑꯗꯨꯒ ꯑꯃꯨꯛ ꯊꯣꯛꯄ ꯑꯣꯏꯔ ꯃꯥꯜꯂꯦ꯫ ꯑꯗꯨꯕꯨ ꯅꯣꯡꯃꯩ ꯀꯥꯞꯅꯕꯒꯤ ꯊꯧꯗꯣꯛꯁꯤ ꯊꯣꯛꯄ ꯃꯇꯝꯗ ꯃꯍꯥꯛ ꯌꯨꯝ ꯑꯁꯤꯗ ꯂꯩꯇꯦ ꯍꯥꯏꯗꯅ ꯁꯥꯔꯅꯗꯤ ꯍꯥꯏꯕꯤꯔꯤꯀꯣ꯫ ꯌꯥꯝ ꯅꯨꯡꯉꯥꯏꯖꯔꯦ꯫ ꯁꯥꯔꯒꯤ ꯋꯥꯐꯝꯗꯨꯃꯛ ꯑꯆꯨꯝꯕ ꯑꯣꯏꯔꯕ ꯑꯣꯏꯁꯅꯨ꯫ ꯑꯩꯈꯣꯏ ꯆꯠꯆꯔꯛꯈꯤꯒꯦ꯫ ꯏꯕꯨꯡꯉꯣ ꯏꯟꯁꯄꯦꯛꯇꯔ, ꯍꯥꯏꯔꯤꯕꯁꯤꯕꯨ ꯅꯨꯄꯤ ꯃꯆꯥꯗꯨ ꯃꯥꯡꯈꯤꯕꯒ ꯑꯩꯈꯣꯏ ꯖꯤꯕꯟꯒ ꯀꯔꯤ ꯃꯔꯤ ꯂꯩꯅꯗꯣꯔꯤꯕꯅꯣ? ꯁꯥꯔ, ꯃꯗꯨꯗꯤ ꯃꯍꯥꯛꯀ ꯋꯥꯔꯤ ꯁꯥꯟꯅꯔꯒ ꯈꯪꯒꯅꯤ꯫ ꯇꯉꯥꯏ ꯐꯗꯅ ꯑꯗꯣꯝꯅ ꯀꯣꯜ ꯇꯧꯕꯤꯔꯒꯗꯤ ꯈꯪꯕꯁꯨ ꯌꯥꯏ꯫ ꯑꯗꯨꯕꯨ ꯑꯩꯈꯣꯏ ꯅꯝꯕꯔ ꯈꯪꯉꯕꯅꯤꯅ ꯑꯩꯈꯣꯏ ꯍꯧꯖꯤꯛꯀꯤꯗꯤ ꯀꯣꯜ ꯇꯧꯖꯔꯔꯣꯏ꯫ ꯑꯊꯨꯕ ꯃꯇꯝꯗ ꯃꯍꯥꯛ ꯎꯅꯔꯒ ꯑꯩꯈꯣꯏ ꯋꯥꯔꯤꯗꯤ ꯁꯥꯟꯅꯗꯕ ꯌꯥꯗ꯭ꯔꯦ꯫ ꯑꯗꯣꯝꯅ ꯀꯔꯤꯒꯨꯝꯕ ꯃꯥꯒ ꯄꯥꯎ ꯐꯥꯎꯅꯕꯤꯕ ꯇꯥꯔꯒꯗꯤ ꯐꯣꯟ ꯃꯨꯊꯠꯂꯒ ꯊꯝꯕꯤꯒꯅꯨ꯫ ꯃꯗꯨꯅ ꯃꯉꯣꯟꯗ ꯑꯐꯕ ꯑꯣꯏꯔꯣꯏ꯫ ꯄꯨꯂꯤꯁꯇ ꯆꯪꯖꯔꯛꯂꯒ ꯊꯣꯛꯂꯤꯕ ꯊꯧꯗꯣꯛ ꯑꯗꯨꯒꯤ ꯃꯇꯥꯡꯗ ꯑꯁꯦꯡꯕ ꯈꯔ ꯍꯥꯏꯕ, ꯃꯗꯨ ꯑꯩꯈꯣꯏꯅ ꯄꯥꯝꯖꯩ꯫ ꯏꯕꯨꯡꯉꯣ ꯏꯟꯁꯄꯦꯛꯇꯔ, ꯍꯥꯏꯔꯤꯁꯤꯕꯨ ꯅꯨꯄꯤ ꯃꯆꯥ ꯑꯗꯨ ꯃꯥꯅ ꯐꯥꯖꯤꯟꯗꯨꯅ ꯍꯧꯖꯤꯛ ꯍꯧꯖꯤꯛ ꯊꯝꯃꯦ ꯍꯥꯏꯕꯁꯤꯕꯨ ꯆꯞ ꯆꯥꯕ ꯈꯪꯕꯤꯔꯕ꯭ꯔꯥ? ꯑꯗꯨꯒ ꯋꯥꯐꯝ ꯑꯁꯤꯕꯨ, ꯁꯥꯔ, ꯅꯨꯄꯤ ꯃꯆꯥꯗꯨ ꯃꯍꯥꯛꯅ ꯐꯥꯖꯤꯜꯂꯤ ꯑꯃꯗꯤ ꯐꯥꯖꯤꯟꯗꯦ ꯍꯥꯏꯕꯗꯨ ꯃꯍꯥꯛꯅ ꯌꯨꯝꯗ ꯂꯩꯔꯝꯂꯕꯗꯤ ꯐꯥꯖꯤꯜꯂꯝꯃꯣꯏ ꯍꯥꯏꯅ ꯈꯟꯒꯗꯕꯅꯤ꯫ ꯑꯗꯨꯕꯨ ꯍꯧꯖꯤꯛꯁꯨ ꯌꯨꯝꯗ ꯂꯩꯇꯦ, ꯅꯨꯃꯤꯠ 4-5ꯅꯤ ꯁꯨꯔꯦ ꯍꯥꯏꯔꯕꯅꯤꯅ ꯃꯍꯥꯛ ꯀꯗꯥꯏꯗ ꯂꯩꯔꯝꯒꯅꯤ ꯍꯥꯏꯕꯗꯨ ꯑꯩꯈꯣꯏꯅ ꯈꯪꯕ ꯉꯝꯗꯦ꯫ ꯅꯨꯄꯤ ꯃꯆꯥꯗꯨ ꯉꯔꯥꯡ ꯃꯥꯡꯈꯤꯕꯅꯤ, ꯉꯁꯤꯒ ꯅꯨꯃꯤꯠ ꯅꯤꯅꯤ ꯁꯨꯒꯗꯣꯏꯅꯤ꯫ ꯑꯩꯈꯣꯏꯗꯤ ꯈꯣꯡꯒꯨꯜ ꯂꯤꯗꯕ ꯌꯥꯗꯦ꯫ ꯏꯃꯨꯡ ꯃꯅꯨꯡꯅ ꯀꯦꯁ ꯑꯃ ꯄꯥꯟꯖꯜꯂꯤꯕꯅꯤꯅ ꯀꯔꯤꯅꯣ ꯍꯥꯏꯕꯗꯨ ꯃꯌꯦꯛ ꯁꯦꯡꯅ ꯈꯪꯅꯕ ꯍꯣꯠꯅ ꯇꯥꯕꯅꯤ꯫ ꯀꯔꯤꯅꯣ? ꯑꯩꯁꯨ ꯄꯥꯎ ꯐꯥꯎꯖꯔꯒ ꯏꯂꯦꯛꯁꯟ ꯃꯌꯥꯒ ꯑꯣꯏꯕꯅꯤꯅ ꯋꯥꯐꯝ ꯑꯁꯤ, ꯑꯁ, ꯀꯔꯤꯒꯨꯝꯕ ꯌꯥ ꯌꯥ ꯂꯥꯎꯅꯔꯕꯗꯤ ꯑꯩꯕꯨ ꯏꯖꯠ ꯑꯁꯤ ꯃꯥꯡꯕ ꯇꯥꯔꯦ꯫ ꯏꯕꯨꯡꯉꯣ ꯏꯟꯁꯄꯦꯛꯇꯔ, ꯌꯥꯔꯒꯗꯤ ꯀꯔꯤꯅꯣ, ꯃꯥꯕꯨ ꯀꯧꯔꯒ ꯑꯩ ꯄꯨꯔꯒ ꯄꯨꯖꯔꯛꯑꯣꯁꯨ ꯄꯨꯖꯔꯛꯀꯦ꯫ ꯃꯔꯛꯁꯤꯗ ꯋꯥꯐꯝ ꯑꯁꯤ ꯄ꯭ꯔꯦꯁ ꯃꯦꯗꯤꯌꯥꯗ ꯑꯗꯨꯒ ꯑꯇꯩ ꯑꯇꯩꯗ꯫ ꯀꯔꯤꯝꯇ ꯈꯟꯕꯤꯔꯨꯅꯨ ꯁꯥꯔ, ꯑꯆꯨꯝꯕꯗꯤ ꯃꯇꯝ ꯄꯨꯝꯅꯃꯛꯇ ꯃꯥꯏ ꯄꯥꯛꯀꯅꯤ꯫ ꯑꯔꯥꯟꯕꯗꯤ ꯂꯣꯠꯁꯤꯟꯗꯨꯅ ꯊꯝꯕ ꯉꯝꯃꯣꯏ꯫ ꯑꯗꯨꯒ ꯀꯦꯁ ꯑꯁꯤꯒꯤ ꯃꯇꯥꯡꯗ ꯑꯩꯈꯣꯏꯅ ꯃꯤꯌꯥꯝꯗ ꯁꯟꯗꯣꯛꯎꯗ꯭ꯔꯕꯁꯨ ꯃꯤꯌꯥꯝ ꯄꯨꯝꯅꯃꯛ ꯅꯤꯝꯕꯨ ꯅꯤꯝꯕꯨ ꯑꯗꯨꯃꯛ ꯂꯩꯀꯥꯏꯗ ꯉꯥꯡꯅꯕ ꯍꯧꯔꯕꯅꯤ꯫ ꯃꯁꯤꯃꯗꯤ ꯃꯤꯌꯥꯝꯒꯤ ꯃꯆꯤꯟꯗ ꯑꯩꯈꯣꯏꯅ ꯃꯦꯟꯕ ꯉꯝꯃꯣꯏ꯫ ꯑꯩꯈꯣꯏ ꯌꯧꯅꯕ ꯇꯧꯖꯒꯦ꯫ ꯏꯕꯨꯡ ꯏꯟꯁꯄꯦꯛꯇꯔ, ꯌꯥꯔꯒꯗꯤ ꯀꯔꯤꯅꯣ ꯑꯩꯈꯣꯏ ꯊꯦꯝꯃꯒ ꯃꯥꯁꯨ ꯄꯨꯔꯛꯅꯕ ꯍꯣꯠꯅꯖꯒꯦ꯫ ꯑꯗꯨꯒ ꯑꯃ ꯑꯃ ꯂꯥꯟꯅꯗꯤ ꯂꯧꯕꯤꯒꯅꯨꯀꯣ꯫ ꯃꯌꯥꯝꯒꯤ ꯆꯠꯅꯕꯤ ꯀꯔꯤ ꯀꯔꯤ ꯂꯩꯔꯁꯨ, ꯏꯆꯥꯗꯨꯅ ꯂꯥꯜꯂꯝꯕ ꯑꯣꯏꯔꯒꯁꯨ ꯑꯩꯒꯤ ꯏꯂꯦꯛꯁꯟꯁꯤꯒꯤ ꯈꯟꯕꯤꯔꯒ, ꯃꯅꯨꯡꯗ ꯑꯗꯨꯃꯛ ꯑꯩꯈꯣꯏ ꯊꯤꯔꯁꯨ ꯈꯣꯠꯂꯁꯨ ꯃꯥꯕꯨ ꯄꯨꯔꯛꯑꯁꯨ ꯌꯥꯁꯟꯅꯅꯕꯗꯨ ꯍꯣꯠꯅꯕꯅ ꯃꯗꯨꯅ ꯐꯔꯣꯏꯗ꯭ꯔꯥ? ꯌꯥꯁꯟꯅꯕ ꯍꯥꯏꯕꯗꯤ ꯀꯔꯤꯅꯣ, ꯁꯥꯔ? ꯌꯥꯁꯟꯅꯕ ꯍꯥꯏꯕꯗꯤ ꯑꯇꯩ ꯑꯇꯩ ꯅꯠꯇꯦꯗ꯫ ꯆꯠꯅꯕꯤ ꯀꯔꯤ ꯀꯔꯥ ꯇꯧ꯫ ꯀꯌꯥꯅꯣ ꯂꯥꯛꯏꯁꯤꯕꯣ? ꯃꯁꯤꯒꯤ ꯌꯥꯅꯕ ꯑꯩꯕꯨ ꯀꯔꯤꯅꯣ, ꯁꯦꯜ ꯊꯨꯝ ꯈꯔꯗꯪ꯫ ꯁꯥꯔ, ꯑꯩꯈꯣꯏꯕꯨ ꯋꯥꯔꯧꯕꯤꯒꯅꯨ꯫ ꯍꯥꯏꯔꯛꯂꯤꯕ ꯋꯥꯐꯝ ꯑꯗꯨꯒ ꯑꯩꯈꯣꯏꯗ ꯊꯝꯂꯛꯂꯤꯕ ꯋꯥꯐꯝ ꯑꯗꯨꯅ ꯍꯦꯟꯅ ꯑꯗꯣꯝꯒꯤ ꯏꯆꯥꯅ ꯀꯔꯤꯒꯨꯝꯕ ꯑꯉꯥꯡꯁꯤꯡ, ꯑꯗꯣꯝꯒꯤ ꯏꯆꯥꯅ ꯀꯔꯤꯒꯨꯝꯕ ꯅꯨꯄꯤ ꯃꯆꯥꯗꯨ ꯐꯥꯖꯤꯜꯂꯝꯕ ꯇꯥꯔꯒꯁꯨ, ꯃꯗꯨꯗꯒꯤ ꯍꯦꯟꯅ ꯑꯗꯣꯝꯅ ꯇꯧꯔꯤꯕꯗꯨꯅ ꯍꯦꯟꯅ ꯁꯣꯛꯀꯅꯤ꯫ ꯑꯩꯈꯣꯏꯗ ꯁꯦꯟꯖꯥ ꯊꯨꯝꯖꯥ ꯇꯧꯒꯦ ꯍꯥꯏꯅ ꯈꯟꯕꯤꯔꯛꯀꯅꯨ꯫ ꯃꯗꯨꯅ ꯑꯗꯣꯝꯒꯤ ꯃꯤꯡꯆꯠ ꯊꯤꯅꯅꯕ ꯍꯣꯠꯅꯕꯗ ꯅꯠꯇꯅ, ꯑꯗꯣꯝꯒꯤ ꯏꯂꯦꯛꯁꯟꯗ ꯃꯥꯏ ꯈꯨꯅꯅꯕꯒꯤ ꯑꯆꯧꯕ ꯃꯆꯥꯛ ꯑꯃ ꯑꯣꯏꯔꯛꯄ ꯌꯥꯏ꯫ ꯏꯕꯨꯡ, ꯑꯩꯒꯤꯁꯤ ꯂꯥꯟꯅ ꯂꯧꯒꯅꯨꯀꯣ꯫ ꯑꯩꯒꯤꯁꯦ ꯑꯩꯈꯣꯏ ꯃꯁꯦꯟ ꯌꯥꯅꯕ, ꯀꯅꯥ ꯈꯪꯅꯤ, ꯍꯌꯦꯡ ꯑꯩꯅ ꯚꯣꯠ ꯀꯥꯔꯗꯤ ꯑꯩꯈꯣꯏ ꯃꯁꯦꯟ ꯄꯨꯂꯞ ꯄꯨꯟꯒꯗꯧꯅꯤꯅꯤ꯫ ꯅꯠꯇ꯭ꯔꯅꯦ? ꯑꯩꯈꯣꯏ ꯑꯃꯠꯇ ꯑꯣꯏꯅ ꯆꯠꯃꯤꯟꯅꯒꯗꯧꯔꯤꯅꯤ꯫ ꯈꯤꯇꯪ ꯃꯥꯏ ꯌꯦꯡꯅꯕꯒꯤ ꯋꯥꯅꯤ꯫ ꯁꯥꯔ, ꯚꯣꯠꯇꯤ ꯃꯔꯥꯏꯕꯛ ꯐꯕ, ꯄ꯭ꯔꯖꯥꯅ ꯌꯥꯕ ꯑꯃꯗꯤ ꯄ꯭ꯔꯖꯥꯅ ꯈꯨꯕꯤꯒꯤ ꯁꯤꯟ ꯌꯥꯝꯅ ꯅꯝꯕꯗꯨꯅ ꯚꯣꯠ ꯀꯥꯒꯅꯤ꯫ ꯃꯗꯨꯗ ꯑꯩꯈꯣꯏꯅ ꯀꯥꯕ ꯀꯥꯗꯕ ꯍꯥꯏꯕꯗꯨꯗꯤ ꯉꯝꯃꯣꯏ꯫ ꯑꯗꯨꯒ ꯁꯦꯟ ꯊꯨꯝꯒꯤ ꯃꯇꯥꯡꯗꯨꯗꯤ ꯑꯩꯕꯨ ꯉꯥꯛꯄꯤꯌꯨ꯫ ꯑꯩ ꯃꯈꯥ ꯇꯥꯅ ꯍꯥꯏꯔꯛꯄ ꯇꯥꯔꯒꯗꯤ ꯁꯥꯔ, ꯃꯗꯨ ꯁꯥꯔꯗ ꯍꯦꯟꯅ ꯈꯨꯗꯣꯡ ꯆꯥꯔꯣꯏ꯫ ꯑꯩꯈꯣꯏ ꯆꯠꯆꯔꯨꯈꯤꯒꯦ꯫ ꯑꯆꯨꯝꯕ ꯑꯁꯦꯡꯕ ꯈꯪꯅꯅꯕꯒꯤꯗꯃꯛ ꯑꯗꯣꯝꯒꯤ ꯏꯆꯥꯅꯨꯄꯥꯗꯨ ꯋꯥ ꯈꯔ ꯍꯪꯕꯤꯌꯨ꯫ ꯑꯗꯨꯒ ꯑꯩꯈꯣꯏꯗ ꯊꯨꯅ ꯆꯪꯖꯔꯛꯅꯕ ꯍꯣꯠꯅꯕꯅ ꯈ꯭ꯋꯥꯏꯗꯒꯤ ꯐꯅꯤ꯫ ꯁꯟꯇꯣꯁ꯫ ꯁꯥꯔ꯫ ꯆꯠꯅꯕ ꯇꯧꯁꯤ꯫ ꯒꯥꯡꯃꯩ꯫ ꯁꯥꯔ꯫ ꯆꯠꯅꯕ ꯇꯧꯁꯤ ꯂꯥꯎ꯫ ꯊꯦꯡꯈ꯭ꯔꯦ ꯂꯥꯎ꯫ ꯐꯅꯤ ꯁꯥꯔ꯫ ꯁꯥꯔ, ꯀꯔꯤꯅꯣ, ꯃꯈꯣꯏꯒꯤ ꯚꯣꯠ ꯂꯦꯞꯄ ꯅꯨꯄꯥꯁꯤꯗꯤ ꯁꯥꯔ, ꯀꯔꯤꯅꯣ, ꯅꯍꯥꯟꯒꯤ ꯃꯆꯥꯅꯨꯄꯥꯅꯁꯨ ꯅꯣꯡꯃꯩ ꯀꯥꯞꯅꯕ ꯅꯨꯃꯤꯠꯇꯒꯤ, ꯀꯔꯤꯅꯣ, ꯑꯗꯨꯒꯤ ꯅꯣꯡꯃ ꯋꯥꯠꯂꯤꯉꯩꯗꯒꯤ ꯌꯨꯝꯗ ꯂꯩꯇꯦ ꯍꯥꯏꯕ ꯑꯃꯁꯨ ꯍꯥꯏꯖꯔꯤꯌꯦ ꯁꯥꯔ꯫ ꯑꯗꯨꯒ ꯀꯔꯤꯅꯣ, ꯍꯧꯖꯤꯛꯁꯨ ꯃꯆꯥꯅꯨꯄꯥꯁꯨ ꯃꯌꯨꯝꯗ ꯂꯩꯇꯦ ꯁꯥꯔ꯫ ꯃꯁꯤ ꯆꯤꯡꯅꯈ꯭ꯔꯦꯗ ꯁꯥꯔ꯫ ꯒꯥꯡꯃꯩ, ꯑꯁꯦꯡꯕ ꯑꯆꯨꯝꯕ ꯈꯪꯗꯦ꯫ ꯁꯟꯇꯣꯁ꯫ ꯁꯥꯔ꯫ ꯅꯝꯕꯔꯁꯦ ꯌꯥꯝ ꯊꯨꯅ, ꯑꯗꯨꯒ ꯅꯍꯥꯟ ꯊꯧꯗꯣꯛ ꯊꯣꯛꯈꯤꯕ ꯅꯨꯃꯤꯠ ꯑꯗꯨꯗ ꯌꯨꯝ ꯑꯁꯤꯗ ꯃꯍꯥꯛ ꯂꯣꯀꯦꯁꯟ ꯑꯣꯏꯕ꯭ꯔꯥ ꯑꯣꯏꯗꯕ꯭ꯔꯥ ꯍꯥꯏꯕꯗꯨꯁꯨ ꯌꯥꯝ ꯊꯨꯅ ꯌꯦꯡꯉꯨ꯫ ꯚꯣꯠ ꯂꯦꯞꯂꯤꯕ ꯀꯦꯟꯗꯤꯗꯦꯠ ꯑꯁꯤꯅ ꯍꯥꯏꯔꯤꯕꯁꯤ ꯀꯌꯥꯃꯨꯛ ꯌꯥꯝꯅ ꯂꯥꯜꯂꯤ ꯆꯨꯝꯃꯤ ꯍꯥꯏꯕꯁꯨ ꯈꯪꯉꯨ꯫ ꯀꯅꯥꯒꯤ ꯑꯣꯇꯣꯅꯣ ꯁꯤ? ꯏꯆꯦ, ꯀꯩꯅꯣꯝꯇ ꯍꯪꯖꯒꯦꯕ꯫ ꯍꯥꯏꯌꯨ, ꯀꯔꯤꯅꯣ? ꯀꯔꯤ ꯂꯩꯒꯦ? ꯅꯪꯕꯨ? ꯑꯩꯒꯤ ꯃꯤꯡ ꯊꯣꯏꯕ ꯀꯧꯋꯦ꯫ ꯑꯩ ꯗꯥꯡꯉꯥꯟꯕꯒꯤ, ꯃꯥꯒꯤ ꯃꯆꯟꯅꯨꯄꯤ ꯃꯣꯅꯥꯗꯣ, ꯑꯗꯨꯒꯤ ꯃꯇꯥꯡꯗ ꯑꯩ ꯈꯣꯡꯒꯨꯜ ꯂꯥꯛꯆꯕꯅꯤ꯫ ꯀꯔꯤ? ꯅꯪꯗꯤ ꯃꯥꯒꯤ ꯃꯇꯥꯡ, ꯃꯇꯧ ꯀꯔꯝꯅ ꯅꯪꯅ ꯈꯣꯡꯒꯨꯜ ꯂꯤꯒꯗꯧꯔꯤꯕ? ꯋꯥꯔꯧꯕꯤꯕ ꯌꯥꯗꯦ꯫ ꯑꯩ ꯃꯤꯃꯥꯟꯅꯗꯦ, ꯏꯆꯦ꯫ ꯌꯦꯡꯕꯤꯌꯨ, ꯈꯨꯠꯇ ꯅꯥꯀꯟꯗ ꯆꯩ ꯑꯃ ꯊꯝꯂꯒ ꯑꯩ ꯐꯤꯖꯤꯀꯦꯜꯂꯤ ꯆꯦꯂꯦꯟꯖꯅꯤ꯫ ꯑꯗꯨꯕꯨ ꯍꯤꯡꯗꯕ ꯌꯥꯗꯦ, ꯄꯨꯟꯁꯤꯗ ꯍꯣꯠꯅꯗꯕ ꯌꯥꯗꯦ ꯍꯥꯏꯗꯨꯅ ꯑꯣꯇꯣ ꯊꯧꯗꯨꯅ ꯂꯩꯖꯕꯅꯤ꯫ ꯗꯥꯡꯉꯥꯟꯕꯁꯨ ꯃꯆꯟꯅꯨꯄꯤ ꯊꯤꯕ ꯆꯠꯈꯤꯕꯗꯒꯤ ꯃꯍꯥꯛꯁꯨ ꯌꯨꯝꯗ ꯍꯟꯖꯤꯜꯂꯛꯇ꯭ꯔꯤ꯫ ꯑꯗꯨꯕꯨ ꯏꯆꯦ, ꯑꯩꯅ ꯋꯥꯐꯝ ꯑꯃ ꯇꯥꯖꯕꯗ, ꯏꯆꯦꯒ ꯃꯔꯤ ꯂꯩꯅꯕ ꯊꯧꯗꯣꯛ ꯑꯃꯈꯛ ꯗꯥꯡꯉꯥꯟꯕꯒ ꯊꯣꯛꯄ ꯃꯥꯜꯂꯤ ꯍꯥꯏ꯫ ꯃꯁꯤꯅ ꯃꯔꯝ ꯑꯣꯏꯔꯒ ꯏꯆꯦꯒꯤ ꯄꯥꯕꯨꯡꯗꯨ ꯗꯥꯡꯉꯥꯟꯕꯒꯤ ꯌꯨꯝꯗ ꯂꯥꯛꯑꯒ ꯃꯣꯅꯥꯈꯣꯏꯁꯨ ꯂꯩꯔꯤꯉꯩꯗ ꯀꯔꯤꯅꯣ ꯀꯔꯤꯅꯣ ꯈꯔ ꯍꯥꯏꯔꯝꯕ ꯑꯣꯏꯔ ꯃꯥꯜꯂꯦ꯫ ꯏꯆꯦ, ꯀꯔꯤ ꯈꯪꯕꯤꯕꯅꯣ ꯏꯆꯦꯅ? ꯏꯆꯦꯅ ꯈꯪꯕ ꯋꯥꯐꯝ ꯂꯩꯔꯒꯗꯤ ꯋꯥꯐꯝꯗꯣ ꯑꯩꯉꯣꯟꯗ ꯈꯤꯇ ꯁꯤꯌꯥꯔ ꯇꯧꯕꯤꯌꯨꯕ꯫ ꯀꯔꯤ ꯍꯥꯏꯔꯁꯤꯒꯦꯅꯦ ꯏꯕꯨꯡꯉꯣ? ꯖꯤꯕꯟ, ꯑꯗꯨꯒ ꯀꯩꯂꯥꯁ, ꯔꯥꯖꯨ, ꯃꯈꯣꯏ ꯑꯍꯨꯝꯅ ꯑꯩꯅ ꯀꯣꯂꯦꯖ ꯆꯠꯄ ꯃꯇꯝꯗꯅꯦ, ꯑꯩꯉꯣꯟꯗ ꯑꯗꯨꯝ ꯀꯥꯔꯟ ꯇꯥꯕ꯫ ꯑꯗꯨ ꯃꯗꯨꯗꯒꯤ ꯀꯣꯂꯦꯖ ꯆꯠꯄꯗꯨꯗ ꯅꯣꯡꯃꯗꯤ ꯑꯣꯇꯣꯗꯣ ꯉꯥꯟꯕꯒꯤꯗ ꯇꯣꯡꯉꯨꯕꯅꯤ꯫ ꯅꯨꯃꯤꯠ ꯑꯗꯨꯗꯒꯤ ꯑꯩꯅꯁꯨ ꯉꯥꯟꯕꯕꯨ ꯉꯥꯎꯖꯈꯤ꯫ ꯃꯁꯤꯗꯒꯤ ꯏꯕꯥꯅꯤ ꯈꯔ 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 ꯃꯔꯨꯞ ꯑꯣꯏ ꯀꯔꯤ ꯑꯣꯏ ꯇꯤꯟꯅꯗꯨꯅ ꯅꯛꯁꯤꯟꯅꯗꯨꯅ ꯂꯥꯛꯈꯤ꯫ ꯑꯗꯨꯕꯨ ꯑꯩꯈꯣꯏ ꯑꯅꯤꯅ ꯑꯁꯨꯝꯅ ꯇꯤꯟꯅꯕꯁꯦ ꯖꯤꯕꯟꯅ ꯃꯃꯤꯠ ꯅꯥꯕꯗꯒꯤ ꯅꯣꯡꯃꯗꯤ ꯑꯩꯈꯣꯏꯅ ꯊꯕꯛ ꯆꯠꯂꯤꯉꯩꯗ ꯂꯝꯕꯤꯗ ꯊꯠꯂꯒ ꯑꯩꯈꯣꯏꯗ ꯀꯥꯔꯟ ꯇꯥꯅꯕ ꯍꯣꯠꯅꯈꯤ꯫ ꯃꯃꯩꯊꯪꯗ ꯑꯣꯇꯣ ꯗ꯭ꯔꯥꯏꯚꯔꯅꯤ ꯍꯥꯏꯗꯨꯅ ꯃꯍꯥꯛꯅ ꯉꯥꯟꯕꯕꯨ ꯎꯁꯤꯠꯇꯦ ꯑꯃꯗꯤ ꯀꯧꯁꯤꯜꯂꯒ ꯃꯥꯅ ꯃꯈꯨꯠ ꯊꯥꯈꯤꯕꯅꯤ꯫ ꯃꯇꯝ ꯑꯗꯨꯗ ꯉꯥꯟꯕꯅ ꯈꯨꯠ ꯍꯜꯂꯒ ꯃꯈꯣꯏ ꯑꯍꯨꯝꯕꯨ ꯊꯤꯅ ꯐꯨꯔꯛꯈꯤꯕꯅꯤ꯫ ꯃꯗꯨꯗꯒꯤ ꯃꯇꯨꯡꯗ ꯑꯩꯅ ꯀꯔꯤ ꯇꯧꯕ ꯉꯝꯃꯤ ꯌꯦꯡꯉꯨ ꯍꯥꯏꯗꯨꯅ ꯃꯥꯅ ꯁꯤꯡꯅꯈꯤꯕ ꯑꯃꯗꯤ ꯂꯩ꯫ ꯑꯗꯨꯕꯨ ꯊꯧꯗꯣꯛ ꯑꯁꯦ ꯑꯩꯁꯨ ꯌꯥꯝꯅ ꯆꯤꯡꯅꯩ꯫ ꯑꯩꯁꯨ ꯋꯥꯐꯝ ꯑꯁꯤꯒꯤ ꯃꯇꯥꯡꯗ ꯄꯨꯂꯤꯁꯇ ꯆꯠꯂꯒ ꯋꯥꯀꯠꯁꯤꯔꯥ ꯍꯥꯏꯗꯨꯅ ꯇꯧꯔꯝꯃꯤꯕꯅꯤ꯫ ꯆꯦ, ꯄꯨꯂꯤꯁꯇꯗꯤ ꯗꯥ ꯉꯥꯟꯕꯅ ꯂꯣꯏꯅꯃꯛ ꯋꯥꯀꯠꯈ꯭ꯔꯦ꯫ ꯄꯨꯂꯤꯁꯅꯁꯨ ꯌꯥꯝ ꯀꯟꯅ ꯀꯔꯤꯅꯣ ꯀꯔꯤꯅꯣ ꯊꯤꯔꯤ ꯍꯥꯏꯕꯁꯦ꯫ ꯑꯗꯨꯕꯨꯗꯤ ꯑꯩꯈꯣꯏ ꯌꯨꯝꯗꯁꯨ ꯂꯥꯛꯑꯝꯃꯤ꯫ ꯑꯗꯨꯒ ꯄꯨꯂꯤꯁꯅ ꯖꯤꯕꯟꯒ ꯀꯩꯂꯥꯁꯀ ꯃꯈꯣꯏ ꯇꯤꯝꯗꯨꯒꯤ ꯑꯦꯗ꯭ꯔꯦꯁ ꯂꯧꯔꯒ ꯆꯠꯈ꯭ꯔꯕꯅꯤ꯫ ꯏꯆꯦ, ꯑꯗꯨꯗꯤ ꯄꯨꯂꯤꯁꯅ ꯃꯈꯣꯏꯒꯤ ꯃꯔꯝꯗ ꯁꯣꯏꯗꯅꯃꯛꯀꯤ ꯊꯤꯖꯤꯜꯂꯝꯃꯅꯤ꯫ ꯑꯗꯨꯕꯨ ꯏꯆꯦ, ꯖꯤꯕꯟ ꯍꯥꯏꯕꯁꯤꯕꯨ ꯍꯧꯖꯤꯛ ꯍꯧꯖꯤꯛ ꯚꯣꯠ ꯂꯦꯞꯂꯤꯕ ꯁꯨꯔꯖꯀꯤ ꯃꯌꯥꯝꯕꯒꯤ ꯃꯆꯥꯅꯤ ꯍꯥꯏꯒꯨꯝ ꯇꯧꯏ꯫ ꯑꯣ, ꯏꯆꯦ, ꯑꯗꯨꯗꯤ ꯑꯩ ꯃꯈꯣꯏꯕꯨ ꯃꯨꯟꯅ ꯃꯁꯛ ꯈꯪꯏ꯫ ꯃꯇꯝ ꯄꯨꯝꯅꯃꯛꯇ ꯒꯨꯟꯗꯥ ꯁꯥꯕ, ꯂꯝꯕꯤ ꯂꯝꯈꯥꯡꯗ ꯂꯥꯛꯄ ꯅꯨꯄꯤ ꯑꯉꯥꯡꯗ ꯀꯥꯔꯟ ꯇꯥꯕ꯫ ꯏꯆꯦ, ꯑꯩ ꯃꯈꯣꯏꯕꯨ ꯃꯨꯟꯅ ꯈꯪꯏ꯫ ꯍꯥ? ꯀꯔꯤꯅꯣ ꯍꯥꯏꯁꯤꯕꯣ? ꯅꯪꯅ ꯃꯈꯣꯏꯕꯨ ꯃꯨꯟꯅ ꯈꯪꯏ ꯍꯥꯏꯕꯗꯤ? ꯑꯗꯨꯗꯤ ꯊꯧꯗꯣꯛ ꯑꯁꯤꯕꯨ? ꯏꯆꯦ, ꯁꯣꯏꯗꯅꯃꯛꯀꯤ ꯂꯃꯟ ꯈꯨꯝꯅꯅꯕꯒꯤꯗꯃꯛ ꯃꯣꯅꯥꯗ ꯇꯥꯏꯅꯕ ꯁꯣꯏꯗꯅ ꯑꯣꯏꯔꯝꯃꯅꯤ꯫ ꯗꯥ ꯉꯥꯟꯕꯁꯨ ꯌꯨꯝꯗꯒꯤ ꯊꯣꯛꯈꯤꯕꯗꯒꯤ ꯄꯨꯂꯤꯁꯀꯤ ꯃꯅꯥꯛꯇ ꯆꯠꯂꯤꯔꯥ, ꯀꯗꯥꯏꯗ ꯆꯠꯂꯤꯕꯅꯣ ꯍꯥꯏꯕ ꯈꯪꯗꯦ꯫ ꯆꯦ ꯑꯃꯗ, ꯏꯆꯦ, ꯋꯥꯐꯝ ꯑꯁꯤ ꯀꯅꯥꯝꯇꯗ ꯍꯥꯏꯗꯣꯛꯄꯤꯒꯅꯨꯀꯣ꯫ ꯆꯦ ꯑꯃꯗ "ꯅꯊꯟꯇ ꯂꯥꯛꯎ, ꯅꯆꯟꯅꯨꯄꯤꯒꯤ ꯊꯋꯥꯏ ꯀꯟꯕ ꯄꯥꯝꯂꯕꯗꯤ ꯅꯥꯏꯇꯣꯝ ꯂꯥꯛꯎ" ꯍꯥꯏꯗꯨꯅ ꯆꯦ ꯑꯃꯗ ꯏꯔꯒ ꯏꯃꯨꯡ ꯑꯃꯗ ꯃꯁꯛ ꯈꯪꯗꯕ ꯃꯤꯅ ꯄꯤꯔꯝꯕꯅꯦ꯫ ꯃꯗꯨ ꯄꯥꯏꯔꯒ ꯊꯣꯛꯈꯤꯕꯗꯒꯤ ꯃꯥꯁꯨ ꯍꯟꯖꯤꯜꯂꯛꯇ꯭ꯔꯤ꯫ ꯑꯣ, ꯑꯗꯨꯗꯤ ꯀꯔꯤꯅꯣ ꯍꯥꯏꯁꯤꯕꯣ? ꯃꯥꯅ ꯑꯃꯨꯛ ꯀꯗꯥꯏꯗ ꯂꯩꯈ꯭ꯔꯕ? ꯑꯗꯨꯗꯤ ꯀꯔꯤꯅꯣ ꯇꯧꯒꯗꯧꯔꯤꯁꯤꯕꯣ? ꯏꯆꯦ, ꯀꯔꯤꯝꯇ ꯋꯥꯕꯤꯔꯨꯅꯨ ꯏꯆꯦ꯫ ꯁꯣꯏꯗꯅꯃꯛꯀꯤ ꯃꯈꯣꯏꯕꯨ ꯇꯦꯛꯇ ꯀꯥꯏꯗꯅ ꯃꯌꯨꯝꯗ ꯍꯜꯂꯛꯅꯕ ꯃꯗꯣ ꯇꯉꯥꯏꯐꯗꯕꯁꯤꯡ ꯑꯗꯣ ꯄꯨꯂꯤꯁꯅꯁꯨ ꯁꯣꯏꯗꯅ ꯇꯧꯔꯛꯄ ꯑꯣꯏꯔꯁꯅꯨ꯫ ꯏꯆꯦ, ꯑꯩ ꯑꯝꯇ ꯆꯠꯆꯔꯨꯈꯤꯒꯦ, ꯏꯆꯦ꯫ ꯏꯕꯨꯡꯉꯣ, ꯅꯪꯕꯨ ꯍꯧꯖꯤꯛꯄꯨ ꯀꯗꯥꯏꯗ ꯆꯠꯀꯗꯧꯔꯤꯅꯣ? ꯆꯦ, ꯃꯈꯣꯏꯅ ꯂꯩꯔꯝꯒꯗꯕꯗꯣ ꯀꯗꯥꯏꯗꯅꯣ ꯍꯥꯏꯕ ꯑꯩꯅ ꯆꯤꯡꯅꯕ ꯑꯃꯈꯛ ꯂꯩ꯫ ꯏꯆꯦ, ꯑꯩ ꯃꯗꯨꯗ ꯑꯝꯇ ꯆꯠꯅꯕ ꯇꯧꯒꯦ꯫ ꯍꯥ? ꯀꯔꯤꯅꯣꯅꯦ ꯍꯥꯏꯁꯤꯕꯣ? ꯀꯗꯥꯏꯗꯅꯣ ꯃꯈꯣꯏꯒꯤꯕꯣ? ꯏꯆꯦ, ꯃꯈꯣꯏꯒꯤ ꯑꯔꯤꯕ ꯐꯥꯔꯝ ꯑꯃꯈꯛ ꯂꯩ꯫ ꯃꯗꯨꯒꯤ ꯐꯥꯔꯝꯗꯨꯗ ꯃꯈꯣꯏ ꯁꯣꯏꯗꯅ ꯂꯩꯔꯝꯒꯅꯤ, ꯏꯆꯦ꯫ ꯑꯩꯅ ꯆꯤꯡꯅꯕꯅꯤ, ꯏꯆꯦ꯫ ꯀꯔꯤꯅꯣꯅꯦ ꯍꯥꯏꯁꯤꯕꯣ? ꯏꯆꯦ, ꯑꯩ ꯆꯠꯂꯨꯈꯤꯒꯦ, ꯏꯆꯦ꯫ ꯀꯔꯤꯅꯣ? ꯑꯗꯨꯒꯤ ꯄꯥꯎꯁꯦ ꯄꯨꯂꯤꯁꯇꯤ ꯈꯪꯉꯝꯃꯦꯅ꯫ ꯀꯔꯝ ꯇꯧꯕ? ꯑꯩꯕꯨ ꯄꯨꯂꯤꯁ ꯁ꯭ꯇꯦꯁꯟꯗ ꯅꯠꯇ꯭ꯔꯒ ꯄꯥꯕꯨꯡꯒ? ꯑꯁ, ꯄꯥꯕꯨꯡꯅꯗꯤ ꯑꯃꯨꯛ, ꯑꯁ, ꯀꯔꯤ ꯇꯧꯅꯤ ꯇꯧꯔꯤꯁꯦ ꯑꯩ? ꯀꯔꯤꯅꯣ ꯑꯩꯅ ꯇꯧꯒꯗꯕꯁꯤ? ꯏꯇꯥꯎ, ꯏꯇꯥꯎ, ꯇꯥꯕ꯭ꯔꯣ? ꯇꯥꯕ꯭ꯔꯣ? ꯀꯩꯗꯧꯔꯒꯦ? ꯏꯇꯥꯎ, ꯑꯁꯤꯗ ꯃꯤ ꯑꯍꯨꯝ ꯂꯥꯛꯍꯧꯋꯦ꯫ ꯑꯩꯈꯣꯏ ꯂꯩꯔꯤꯕ ꯂꯝꯕꯤ ꯃꯄꯥ ꯁꯤꯗ ꯐꯥꯔꯝꯁꯤꯗ ꯆꯨꯝꯅ ꯑꯗꯨꯝ ꯆꯪꯁꯤꯜꯍꯧꯔꯦ꯫ ꯀꯔꯤꯝꯇ ꯈꯜꯂꯨꯅꯨ, ꯑꯩ ꯃꯤ ꯉꯥꯛꯇꯅꯤ꯫ ꯑꯦ, ꯀꯩꯅꯣ ꯍꯥꯏꯁꯤꯕꯣ? ꯑꯩꯈꯣꯏ ꯑꯅꯤ ꯂꯩꯔꯦ, ꯑꯗꯨꯒ ꯑꯃꯨꯛ ꯃꯤ ꯑꯇꯣꯞꯄ ꯑꯃꯨꯛ ꯀꯧꯔꯤꯁꯤꯕꯣ? ꯑꯁ, ꯌꯥꯔꯔꯣꯏꯗ꯫ ꯑꯁ, ꯑꯩꯈꯣꯏ ꯑꯅꯤ ꯑꯍꯨꯝ ꯈꯛꯇ ꯑꯣꯏꯁꯦ ꯍꯥꯏꯔꯒ ꯃꯤ ꯑꯍꯨꯝ ꯑꯃꯃꯨꯛ ꯀꯧꯁꯜꯂꯗꯤ, ꯑꯁ, ꯇꯜꯂꯦꯗ ꯑꯗꯨꯗꯤ꯫ ꯀꯔꯤꯅꯣ? ꯔꯥꯖꯨ, ꯅꯪꯕꯨ ꯌꯥꯅꯤꯡꯕ꯭ꯔꯅꯦ? ꯃꯤ ꯑꯅꯤ ꯑꯍꯨꯝ ꯑꯃꯨꯛ ꯀꯧꯁꯜꯂꯦ ꯍꯥꯏꯁꯤꯕꯣ? ꯑꯁ, ꯑꯩꯗꯤ ꯆꯤꯟꯁꯤ ꯀꯥꯏꯕꯒ ꯆꯤꯟꯁꯤ ꯐꯣꯠꯄꯒ ꯑꯣꯏꯁꯟꯗ꯭ꯔꯤꯉꯩꯗ ꯃꯆꯟꯅꯨꯄꯤꯁꯦ ꯏꯖꯠ ꯃꯥꯡꯍꯜꯂꯒ ꯂꯃꯟ ꯈꯨꯝꯃꯨꯁꯦ ꯁꯤꯅꯦ ꯑꯩꯗꯤ꯫ ꯃꯔꯛꯁꯤꯗ ꯆꯦ ꯄꯤꯔꯨꯆꯣꯅ ꯆꯦ ꯄꯤꯕ ꯑꯩꯈꯣꯏ ꯑꯅꯤ ꯑꯃꯨꯛ ꯆꯠꯂꯨꯔꯦ꯫ ꯑꯩꯅ ꯊꯣꯡꯒꯥꯜ ꯂꯩꯍꯧꯔꯦ꯫ ꯍꯧꯖꯤꯛ ꯐꯥꯎꯕ ꯃꯥ ꯂꯥꯛꯇ꯭ꯔꯤ꯫ ꯀꯔꯤꯅꯣ ꯑꯩꯈꯣꯏ ꯇꯧꯗꯣꯏꯁꯤꯕꯣ? ꯑꯁ, ꯅꯪꯒꯤ ꯄ꯭ꯂꯥꯟꯁꯦ ꯂꯣꯏꯅ ꯐꯦꯜ ꯑꯣꯏꯔꯦ꯫ ꯀꯃꯥꯏꯅ ꯇꯧꯗꯣꯏꯅꯣ? ꯀꯔꯤꯝꯇ ꯐꯦꯜ ꯑꯣꯏꯔꯣꯏ꯫ ꯑꯩꯅ ꯃꯥꯅ ꯅꯥꯏꯇꯣꯝ ꯂꯩꯕꯗꯨ ꯉꯥꯏꯕꯅꯤ꯫ ꯃꯥꯕꯨ ꯅꯥꯏꯇꯣꯝ ꯉꯥꯏꯔꯒ ꯃꯐꯝ ꯑꯁꯤꯗ ꯄꯨꯔꯛꯅꯕ ꯃꯤ ꯑꯍꯨꯝꯗꯨꯅꯤ, ꯃꯣꯍꯣꯔꯤ, ꯕꯁꯟ ꯑꯃꯗꯤ ꯄ꯭ꯔꯦꯝꯀꯨꯃꯥꯔ꯫ ꯃꯐꯝ ꯑꯁꯤ ꯂꯥꯛꯏꯁꯤꯅꯤ꯫ ꯃꯈꯣꯏ ꯂꯥꯛꯑꯒ ꯄꯥꯎ ꯁꯣꯏꯅ ꯈꯪꯉꯅꯤ꯫ ꯑꯣ, ꯏꯇꯥꯎ, ꯑꯩꯈꯣꯏ ꯂꯥꯛꯑꯦ꯫ ꯂꯥꯛꯑꯣ, ꯂꯥꯛꯑꯣ, ꯆꯪꯉꯣ꯫ ꯑꯦ, ꯀꯔꯤꯅꯣꯅꯦ? ꯑꯦ, ꯃꯣꯏꯗꯤ ꯀꯅꯥ? ꯑꯣ, ꯑꯩꯒꯤ ꯏꯃꯥꯟꯅꯕꯅꯦ꯫ ꯁꯤꯅ ꯀꯩꯂꯥꯁ, ꯁꯤꯅ ꯔꯥꯖꯨ꯫ ꯑꯗꯨꯒ ꯀꯩꯂꯥꯁ, ꯔꯥꯖꯨ, ꯁꯤꯅ ꯃꯣꯍꯣꯔꯤ, ꯃꯥꯅ ꯕꯁꯟ꯫ ꯍꯜꯂꯣ꯫ ꯑꯗꯨꯒ ꯑꯁꯤꯅ ꯄ꯭ꯔꯦꯝꯀꯨꯃꯥꯔ꯫ ꯑꯣ, ꯏꯇꯥꯎ꯫ ꯑꯗꯨꯗꯤ ꯃꯤꯁꯤꯡ ꯑꯁꯤꯗꯤ ꯀꯔꯤꯒꯤꯅꯣ ꯅꯪꯅ ꯀꯧꯔꯤꯁꯤꯗꯤ? ꯀꯧꯔꯤꯕ ꯃꯔꯝꯗꯤ, ꯃꯣꯍꯣꯔꯤ, ꯄꯥꯎꯗꯨ ꯍꯥꯏꯔꯣꯅ꯫ ꯏꯇꯥꯎ ꯖꯤꯕꯟ, ꯃꯍꯥꯛ ꯂꯝꯕꯤꯗ ꯒꯥꯔꯤꯗꯨ ꯑꯣꯇꯣ ꯑꯃ ꯇꯧꯔꯒ ꯁꯨꯝ ꯉꯪ ꯂꯩꯔꯝꯃꯤ꯫ ꯑꯩꯈꯣꯏꯅ ꯀꯔꯥꯏ ꯌꯧꯗꯣꯏꯅꯣ ꯍꯥꯏꯗꯨꯅ ꯃꯍꯥꯛ ꯃꯐꯝ ꯑꯁꯤ ꯌꯧꯗ꯭ꯔꯤꯉꯩꯗ ꯑꯩꯈꯣꯏꯅ ꯐꯅꯌꯥꯝ ꯁꯥꯡꯅ ꯊꯤꯜꯍꯜꯂꯛꯑꯝꯃꯤ꯫ ꯃꯐꯝ ꯑꯁꯤ ꯌꯧꯗ꯭ꯔꯤꯉꯩꯗ ꯑꯩꯈꯣꯏꯅ ꯂꯝꯕꯤꯗ ꯈꯥꯝꯍꯜꯂꯒ ꯑꯩꯈꯣꯏꯅ ꯆꯤꯡꯆꯦꯞ ꯑꯁꯤꯗ ꯐꯥꯎꯔꯒꯅꯤ ꯑꯩꯈꯣꯏꯅ ꯂꯥꯛꯏꯁꯦ꯫ ꯑꯗꯨꯕꯨ ꯃꯍꯥꯛꯀꯤ ꯑꯣꯇꯣ ꯑꯗꯨꯗ ꯆꯠꯂꯝꯗꯥꯏꯗ ꯁꯤꯠ ꯑꯗꯨꯒꯤ ꯃꯊꯛꯇ ꯑꯩꯈꯣꯏꯅ ꯐꯣꯟ ꯑꯃ ꯊꯝꯂꯝꯂꯕꯅꯤ꯫ ꯑꯗꯨꯒ ꯊꯝꯂꯝꯂꯤꯕ ꯐꯣꯟ ꯑꯗꯣ ꯀꯤꯄꯦꯗꯀꯤ ꯐꯣꯟ꯫ ꯀꯤꯄꯦꯗꯀꯤ ꯐꯣꯟ ꯑꯗꯨꯗ ꯑꯃꯨꯛ ꯃꯃꯥꯏ ꯑꯗꯣ ꯀꯔꯤꯒꯨꯝꯕ ꯅꯝꯕꯔ ꯑꯃꯠꯇ ꯅꯝꯕ ꯌꯥꯕꯒꯤ ꯐꯪꯁꯟ ꯂꯩꯍꯧꯗꯦ꯫ ꯁꯨꯞꯅꯇꯪꯒꯤ ꯐꯣꯟ ꯑꯗꯨꯗ ꯑꯣꯛꯄ ꯌꯥꯕ ꯑꯗꯨ ꯈꯛꯇꯅꯤ꯫ ꯐꯣꯟ ꯀꯛꯊꯠꯄ ꯌꯥꯕ ꯑꯃꯠꯇ ꯀꯔꯤꯒꯨꯝꯕ ꯑꯃꯠꯇ ꯌꯥꯎꯗꯦ꯫ ꯑꯩꯈꯣꯏꯅ ꯍꯧꯖꯤꯛ ꯉꯥꯏꯍꯥꯛꯀꯤ ꯃꯃꯥꯡꯗ ꯃꯍꯥꯛ ꯋꯥꯔꯤ ꯁꯥꯟꯅꯔꯒ ꯃꯉꯣꯟꯗ ꯄꯥꯎ ꯄꯨꯝꯅꯃꯛ ꯐꯥꯎꯈ꯭ꯔꯕꯅꯤ꯫ ꯐꯣꯟ ꯑꯗꯨꯗ ꯌꯥꯎꯔꯤꯕ ꯅꯝꯕꯔ ꯑꯗꯨ ꯃꯍꯥꯛꯅ ꯄꯨꯂꯤꯁꯇ ꯄꯤꯕꯁꯨ ꯉꯝꯂꯣꯏ, ꯅꯝꯕꯔ ꯂꯧꯊꯣꯛꯄꯁꯨ ꯉꯝꯃꯣꯏ, ꯃꯍꯥꯛꯅ ꯅꯝꯕꯔ ꯅꯝꯕꯁꯨ ꯈꯪꯕ ꯉꯝꯃꯣꯏ꯫ ꯑꯗꯨꯒ ꯑꯩꯈꯣꯏ ꯃꯐꯝ ꯑꯁꯤꯗ ꯂꯥꯛꯏꯁꯤ꯫ Good, good. Brilliant, brilliant. ꯑꯗꯨꯅꯤꯗꯅ, ꯈꯪꯖꯜꯂꯨꯁꯦ, ꯃꯇꯝ ꯄꯨꯝꯅꯃꯛꯇ ꯑꯁꯤꯒꯨꯝꯕ ꯊꯕꯛꯁꯤꯡꯁꯤꯒꯤ ꯍꯩꯁꯤꯡꯗꯨꯅ ꯂꯩꯔꯕ ꯉꯥꯛꯇꯅꯤ꯫ ꯀꯩꯅꯣꯅꯦ ꯍꯥꯏꯁꯤꯕꯣ? ꯑꯁ, ꯅꯪꯒꯤ ꯄ꯭ꯂꯥꯟꯁꯤꯗꯤ ꯄꯨꯔꯥ ꯕꯦꯔꯥꯅꯤ꯫ ꯏꯇꯥꯎ, ꯀꯔꯥꯏ ꯑꯗꯨꯗꯤ ꯐꯥꯗꯨꯅ ꯊꯝꯃꯤꯕ ꯁꯖꯤ ꯃꯆꯥ ꯑꯗꯨꯗꯤ ꯑꯝꯇ ꯌꯦꯡꯒꯦꯗꯅ ꯃꯁꯛꯇꯣ꯫ ꯊꯕꯛ ꯋꯥꯠꯂꯤ꯫ ꯍꯧꯖꯤꯛ ꯐꯥꯎꯕ ꯐꯥꯗꯨꯅ ꯊꯝꯂꯤ꯫ ꯉꯔꯥꯡꯗꯒꯤ ꯆꯥꯛ ꯆꯥꯎ ꯍꯥꯏꯕ ꯌꯥꯗꯦ꯫ ꯃꯕꯨꯡ ꯍꯧꯖꯤꯛ ꯑꯊꯨꯕ ꯃꯇꯝꯗ ꯂꯥꯛꯑꯅꯤꯗꯅ꯫ ꯃꯕꯨꯡꯗꯨ ꯄꯨꯟꯁꯤꯜꯂꯒ ꯊꯝꯃꯒ ꯃꯕꯨꯡ ꯑꯗꯨꯒꯤ ꯃꯃꯥꯡꯗ ꯑꯩꯈꯣꯏ ꯃꯌꯥꯝ ꯆꯪꯗꯨꯅ ꯁꯔꯥꯛ ꯇꯝꯒꯗꯕꯅꯤ꯫ ꯌꯥꯏ, ꯌꯥꯏ, ꯌꯥꯏ꯫ ꯑꯗꯨ ꯌꯥꯏ꯫ ꯑꯗꯨꯒꯤ ꯄ꯭ꯂꯥꯟꯗꯨ ꯌꯥꯏ, ꯌꯥꯏ꯫ ꯑꯗꯨ ꯈꯨꯠꯁꯨ ꯈꯨꯠꯂꯥꯏꯁꯤꯡ ꯑꯗꯨꯗꯤ ꯅꯍꯥꯟ ꯊꯝꯕ ꯃꯐꯝꯗꯣ ꯂꯣꯏ ꯂꯩꯔꯝꯒꯅꯤ ꯀꯩꯅꯣ꯫ ꯅꯍꯥꯟꯁꯨ ꯋꯥꯛ ꯐꯖꯅ ꯇꯧꯈꯤꯕꯅꯤꯅ꯫ ꯌꯦꯡꯉꯣ, ꯐꯤꯠꯇ ꯊꯝꯃꯣ꯫ ꯑꯁ, ꯀꯩꯗꯧꯗꯣꯏꯅꯣ? ꯍꯧꯖꯤꯛ ꯀꯥꯞꯅꯗꯧꯁꯨ ꯂꯩꯇꯦ꯫ ꯀꯩꯗꯧꯔꯒꯦ? ꯑꯩꯈꯣꯏꯗꯤ ꯃꯊꯧ ꯇꯧꯕ ꯂꯥꯛꯄꯅꯤ꯫ ꯀꯩꯗꯧꯔꯨꯅꯤ? ꯍꯧꯖꯤꯛ ꯃꯕꯨꯡ ꯂꯥꯛꯄꯗꯣ ꯅꯠꯇ꯭ꯔꯣ ꯑꯩꯈꯣꯏꯅ ꯉꯥꯏꯗꯣꯏꯁꯤꯕꯣ? ꯃꯕꯨꯡ ꯂꯥꯛꯑꯒ ꯃꯕꯨꯡ ꯑꯗꯨ ꯃꯈꯣꯡ ꯃꯈꯨꯠ ꯄꯨꯟꯁꯤꯜꯂꯒ ꯁꯤꯗ ꯌꯥꯜꯂ ꯊꯝꯃꯒ ꯆꯔꯨ ꯃꯔꯛ ꯑꯁꯤꯗ ꯁꯣꯂꯦꯒꯤ ꯍꯦꯃꯥ ꯃꯥꯂꯤꯅꯤꯅ ꯂꯤꯛꯂꯤ ꯃꯔꯛꯇ ꯖꯒꯣꯏ ꯁꯥꯕ ꯑꯗꯨꯃꯥꯏꯅ ꯅꯠꯇ꯭ꯔꯣ? ꯑꯁ, ꯀꯔꯤꯅꯣ ꯍꯥꯏꯁꯤꯕꯣ? ꯑꯁ, ꯀꯩꯅꯣ? ꯑꯩꯒꯤ ꯂꯃꯟ ꯈꯨꯝꯒꯗꯧꯕ ꯋꯥꯠꯂꯤꯀꯣ, ꯑꯩꯒꯤ ꯂꯃꯟ ꯈꯨꯝꯒꯗꯧꯕ ꯋꯥꯠꯂꯤꯀꯣ꯫ ꯀꯔꯤꯅꯣ ꯁꯤꯅ? ꯃꯕꯨꯡ ꯑꯗꯨꯅ ꯑꯣꯠꯄꯤ ꯅꯩꯕꯤꯔꯝꯃꯕ, ꯑꯗꯨꯒ ꯈꯨꯐꯨ ꯊꯤꯅ ꯐꯨꯔꯝꯕꯗꯒꯤ ꯃꯆꯤꯟꯗ 12ꯔꯛ ꯐꯣꯠꯂꯕ ꯑꯩꯒꯤ ꯅꯨꯡꯁꯤꯔꯕ ꯏꯃꯥꯟꯅꯕ ꯔꯥꯖꯨ꯫ ꯀꯔꯤꯝꯇ ꯈꯜꯂꯨꯅꯨ ꯏꯇꯥꯎ, ꯀꯔꯤꯝꯇ ꯈꯜꯂꯨꯅꯨ ꯍꯥꯏꯁꯤꯅꯤ꯫ ꯑꯗꯨꯕꯨ ꯏꯇꯥꯎ, ꯃꯁꯛꯇꯨꯗꯤ ꯉꯥꯏꯍꯥꯛꯇ ꯌꯦꯡꯒꯦꯗꯅ꯫ ꯀꯗꯥꯏ ꯂꯩ? ꯂꯥꯛꯑꯣ, ꯂꯥꯛꯑꯣ꯫ ꯁꯤꯗ ꯂꯩꯔꯦ꯫ ꯆꯥꯛꯄꯨ ꯆꯥꯎ ꯌꯥꯗ꯭ꯔꯤꯁꯤꯗꯤ꯫ ꯌꯥꯝꯅ ꯃꯊꯧꯅꯥ ꯂꯩ꯫ ꯅꯨꯄꯤ ꯍꯥꯏꯕꯁꯤ ꯅꯣꯡꯁꯥ ꯑꯃꯣꯝꯅꯤ꯫ ꯃꯈꯣꯏꯅ ꯁꯥꯎꯔꯛꯑꯕ, ꯃꯈꯣꯏꯅ ꯁꯤꯡꯅꯔꯗꯤ ꯅꯣꯡꯁꯥ ꯑꯃꯣꯝꯅꯤꯒ ꯍꯥꯏꯕꯗꯨ ꯆꯨꯝꯕꯖꯥꯠꯅꯤꯀꯣ꯫ ꯇꯣ, ꯇꯣ, ꯁꯤꯗ ꯂꯩꯔꯁꯤ꯫ ꯁꯤꯗ꯫ ꯌꯦꯡꯉꯣ, ꯌꯦꯡꯉꯣ꯫ ꯊꯥꯗꯣꯛ꯫ ꯑꯩꯕꯨ ꯊꯥꯗꯣꯛ꯫ ꯑꯩꯕꯨ ꯊꯥꯗꯣꯛ꯫ ꯅꯈꯣꯏ ꯀꯅꯥ ꯀꯅꯥꯅꯣ? ꯅꯈꯣꯏ ꯀꯅꯥ ꯀꯅꯥꯅꯣ? ꯉꯔꯥꯡ ꯅꯪꯅ ꯎꯈꯤꯕ ꯃꯤ ꯃꯁꯤꯡ ꯑꯗꯨꯗꯒꯤ ꯃꯤ ꯑꯍꯨꯝ ꯑꯃ ꯍꯦꯟꯒꯠꯂꯝꯕ꯭ꯔꯣ? ꯃꯤ ꯇꯔꯨꯛꯅ ꯅꯪꯕꯨ ꯃꯆꯦꯠ ꯃꯆꯦꯠ ꯁꯦꯠꯂꯒ ꯃꯐꯝ ꯑꯁꯤꯗ ꯀꯣꯝ ꯑꯃ ꯇꯧꯔꯒ ꯅꯕꯨꯡꯒ ꯅꯈꯣꯏꯅꯤ ꯐꯨꯝꯒꯗꯧꯔꯤ꯫ ꯌꯥꯗꯦ ꯍꯥꯏꯕꯗꯨ ꯈꯪꯍꯟꯒꯗꯧꯔꯤ꯫ ꯅꯈꯣꯏꯕꯨ ꯀꯔꯤꯁꯨ ꯅꯠꯇꯕ꯫ ꯑꯩ ꯁꯤꯡꯅꯕ ꯈꯨꯗꯤꯡꯃꯛꯅꯤꯅꯦ꯫ ꯉꯔꯥꯡ ꯅꯍꯥꯟ ꯇꯧꯔꯤꯗꯨ ꯎꯕ꯭ꯔꯣ? ꯉꯔꯥꯡ ꯅꯍꯥꯟ꯫ ꯊ, ꯊ, ꯊ꯫ ꯀꯔꯤꯁꯨ ꯂꯩꯇꯕ ꯚꯣꯠ ꯑꯁꯤꯒꯤꯗꯃꯛ꯫ ꯑꯩ ꯅꯕꯨꯡ ꯑꯊꯨꯕ ꯃꯇꯝꯗ ꯌꯧꯔꯛꯑꯅꯤ꯫ ꯅꯕꯨꯡ ꯍꯦꯛ ꯌꯧꯔꯛꯄꯒ ꯐꯤꯂꯝ ꯁꯨꯇꯤꯡ꯫ ꯂꯥꯛꯑꯣ, ꯏꯇꯥꯎ, ꯂꯥꯛꯑꯣ, ꯂꯥꯛꯑꯣ, ꯆꯠꯁꯤ ꯂꯥꯛꯑꯣ꯫ ꯀꯅꯥꯅꯣ ꯑꯁꯤꯅ ꯒꯥꯔꯤ ꯑꯃꯨꯛ ꯊꯧꯖꯤꯜꯂꯛꯄꯁꯤꯅ? ꯁꯔ, ꯁꯔ꯫ ꯀꯩꯗꯧꯔꯦ, ꯀꯃꯥꯏ? ꯁꯔ, ꯉꯁꯥꯏ ꯑꯩꯈꯣꯏꯅ ꯆꯠꯂꯨꯕꯗꯣ, ꯁꯔ꯫ ꯀꯔꯤꯅꯣ, ꯃꯈꯣꯏ ꯑꯔꯨꯅꯥꯒꯤ ꯃꯄꯥꯗꯨ, ꯁꯔ, ꯑꯗꯨ ꯑꯃꯨꯛ ꯂꯥꯛꯏꯅꯦ, ꯁꯔ꯫ ꯂꯥꯛꯀꯅꯤ꯫ ꯁꯣꯏꯗꯅ ꯂꯥꯛꯀꯅꯤ꯫ ꯆꯪꯍꯜꯂꯣ ꯃꯅꯨꯡꯗ꯫ ꯋꯥꯔꯤ ꯐꯖꯅ ꯁꯥꯟꯅꯁꯤ꯫ ꯐꯒꯅꯤ꯫ ꯇꯥꯗꯥ, ꯁꯣꯝꯗ ꯂꯥꯛꯁꯦ, ꯁꯣꯝꯗ꯫ ꯏꯕꯦꯝꯃꯁꯤꯅ ꯀꯅꯥ? ꯏꯕꯨꯡꯉꯣ, ꯑꯩꯒꯤ ꯏꯆꯥꯅꯨꯄꯤ ꯑꯔꯨꯅꯥꯅꯤ꯫ ꯑꯣ, ꯉꯁꯥꯏ ꯑꯩꯈꯣꯏ ꯂꯥꯛꯄꯗ ꯊꯣꯡꯅꯥꯎꯗ ꯆꯦꯠꯊ ꯆꯦꯠꯊ ꯇꯥꯍꯧꯕꯗꯨꯅꯤ꯫ ꯂꯥꯛꯄꯤꯌꯨ, ꯂꯥꯛꯄꯤꯌꯨ꯫ ꯁꯣꯝꯗ, ꯁꯥꯔ, ꯃꯈꯣꯏ ꯆꯪꯍꯟꯕ ꯌꯥꯅꯤꯀꯣ, ꯁꯥꯔ? ꯆꯪꯍꯟꯕꯤꯔꯣ, ꯆꯪꯍꯟꯕꯤꯔꯣ꯫ ꯁꯣꯝꯗ ꯂꯥꯛꯁꯤ꯫ ꯑꯣ꯫ ꯀꯩꯅꯣꯝꯇ ꯍꯥꯏꯖꯒꯦ, ꯁꯥꯔ꯫ ꯍꯥꯏꯕꯤꯌꯨ, ꯇꯥꯗ꯫ ꯀꯔꯤ ꯂꯩꯕꯤꯔꯦ? ꯏꯆꯥꯅꯨꯄꯤꯅ ꯊꯣꯡꯒꯥꯟꯗ ꯂꯩꯔꯤꯉꯩ ꯃꯇꯝꯗ ꯑꯣꯇꯣ ꯊꯧꯕ ꯍꯥꯏꯕꯗꯤ, ꯉꯥꯟꯕꯔꯣ? ꯅꯠꯇꯦ, ꯅꯠꯇꯦ꯫ ꯏꯕꯦꯝꯃ, ꯅꯪ ꯍꯥꯏꯌꯨꯁꯦ꯫ ꯁꯥꯔ, ꯑꯩꯅ ꯊꯣꯡꯒꯥꯟꯗ ꯂꯩꯔꯤꯉꯩꯗ ꯑꯣꯇꯣ ꯊꯧꯕ ꯅꯍꯥ ꯑꯃꯈꯛ ꯂꯥꯛꯑꯦ꯫ ꯃꯍꯥꯛꯅ ꯍꯥꯏꯕꯗ ꯃꯍꯥꯛꯁꯦ ꯃꯣꯅꯥꯒ ꯈꯪꯅꯕ ꯇꯤꯟꯅꯕꯅꯤ ꯍꯥꯏ꯫ ꯑꯗꯨꯒ ꯃꯗꯨꯒꯤ ꯊꯧꯗꯣꯛ ꯋꯥꯊꯣꯛ ꯑꯃꯈꯛꯀꯤ ꯀꯔꯤꯅꯣ ꯍꯥꯏꯗꯅ ꯑꯩꯉꯣꯟꯗ ꯖꯤꯕꯟ ꯀꯩꯂꯥꯁ ꯔꯥꯖꯨꯒꯤ ꯃꯇꯥꯡꯗꯣ ꯍꯪꯕ ꯂꯥꯛꯄ꯫ ꯑꯗ ꯋꯥꯔꯤ ꯁꯥꯟꯅꯔꯦ꯫ ꯋꯥꯔꯤ ꯁꯥꯟꯅꯔ ꯃꯇꯨꯡꯗ ꯃꯥꯅ, "ꯖꯤꯕꯟ ꯍꯥꯏꯕꯗꯤ ꯀꯅꯥꯅꯣ?" "ꯁꯨꯔꯖ ꯍꯥꯏꯕ ꯀꯦꯟꯗꯤꯗꯦꯠ ꯑꯗꯨꯒꯤ ꯃꯌꯥꯝꯕꯒꯤ ꯃꯆꯥꯅꯤ" ꯍꯥꯏꯕꯗ, "ꯑꯣ, ꯃꯈꯣꯏꯒꯤ ꯑꯔꯤꯕ ꯐꯥꯔꯝ ꯑꯃ ꯂꯩꯕꯅꯤ꯫ ꯐꯥꯔꯝ ꯑꯗꯨꯗ ꯃꯈꯣꯏ ꯍꯦꯛ ꯍꯦꯛ ꯄꯨꯟꯕꯅꯤ꯫ ꯃꯍꯥꯛ ꯃꯐꯝ ꯑꯗꯨꯗ ꯃꯣꯏ ꯂꯩꯐꯝ ꯈꯪꯉꯤ꯫ ꯑꯗꯨꯒ ꯃꯐꯝ ꯑꯗꯨꯗ ꯁꯣꯏꯗꯅ ꯂꯩꯔꯝꯒꯗꯕ ꯃꯥꯜꯂꯦ" ꯍꯥꯏꯕꯒꯤ ꯃꯑꯣꯡꯗ ꯏꯪꯒꯤꯠꯇ ꯃꯍꯥꯛ ꯆꯠꯂꯒꯦ ꯍꯥꯏꯗꯨꯅ ꯌꯥꯝꯅ ꯍꯥꯊꯨ ꯍꯥꯊꯨ ꯆꯠꯈꯤ꯫ ꯃꯈꯥ ꯇꯥꯕꯗꯤ ꯑꯩꯁꯨ ꯌꯥꯝꯅꯗꯤ ꯈꯪꯍꯧꯗ꯭ꯔꯦ꯫ ꯑꯩꯅ ꯈꯟꯕꯗ ꯃꯣꯅꯥ ꯍꯥꯏꯔꯤꯕꯗꯨꯒ ꯑꯣꯇꯣ ꯊꯧꯕ ꯃꯍꯥꯛꯁꯦ ꯐꯤꯖꯤꯀꯦꯜꯂꯤ ꯆꯦꯂꯦꯟꯖ, ꯆꯩ ꯑꯃꯁꯨ ꯌꯥꯎꯏ꯫ ꯀꯔꯤ? ꯆꯩ ꯑꯃ ꯌꯥꯎꯏ ꯍꯥꯏꯕ? ꯃꯍꯥꯛ ꯐꯤꯖꯤꯀꯦꯜꯂꯤ ꯆꯦꯂꯦꯟꯖ ꯇꯧꯕ ꯃꯤ ꯃꯥꯜꯂꯤ꯫ ꯑꯣꯀꯦ, ꯑꯗꯨꯗꯤ ꯃꯍꯥꯛꯅ ꯃꯐꯝ ꯑꯗꯨꯗꯤ ꯆꯞ ꯆꯥꯕ ꯍꯥꯏꯔꯝꯗꯦ꯫ ꯃꯍꯥꯛꯅ ꯍꯥꯏꯔꯝꯕꯗ ꯐꯥꯔꯝ ꯇꯧꯕ ꯃꯐꯝ ꯑꯃ ꯍꯥꯏ꯫ ꯁꯥꯔ, ꯋꯥꯐꯝ ꯑꯁꯤꯗꯪ ꯇꯝꯖꯒꯦ ꯍꯥꯏꯗꯨꯅ ꯑꯩ ꯄꯥꯕꯨꯡꯒ ꯃꯐꯝ ꯑꯁꯤꯗ ꯂꯥꯛꯆꯔꯤꯕꯁꯤꯅꯤ, ꯁꯥꯔ꯫ ꯒꯨꯗ, ꯌꯥꯝꯅ ꯐꯩ꯫ ꯑꯗꯨꯗꯤ ꯚꯣꯠ ꯂꯦꯞꯂꯤꯕ ꯃꯍꯥꯛꯀꯤ ꯃꯈꯨꯔꯥ ꯁꯨꯔꯖꯇ ꯍꯪꯉꯗꯤ ꯈꯪꯒꯅꯤ꯫ ꯃꯁꯤꯗ ꯃꯥꯅ ꯑꯁꯦꯡꯕ ꯍꯥꯏꯗꯕ ꯇꯥꯔꯒꯗꯤ ꯃꯥꯁꯨ ꯑꯐꯕ ꯑꯣꯏꯔꯣꯏ꯫ ꯑꯦꯅꯤꯋꯦ, ꯃꯐꯝ ꯑꯗꯨꯗ ꯑꯩꯈꯣꯏ ꯆꯠꯄ ꯇꯥꯕ꯫ ꯌꯥꯝ ꯅꯨꯡꯉꯥꯏꯔꯦ ꯑꯗꯨꯗꯤ꯫ ꯆꯠꯄꯤꯕ ꯌꯥꯔꯅꯤ꯫ ꯑꯩꯈꯣꯏ ꯁꯣꯝꯗ ꯄꯥꯎ ꯂꯧꯔꯒ ꯁꯣꯏꯗꯅ ꯆꯠꯅꯕ ꯇꯧꯖꯔꯒꯦ꯫ ꯁꯥꯔ, ꯌꯥꯔꯒꯗꯤ ꯃꯐꯝ ꯑꯗꯨ ꯑꯩꯈꯣꯏꯁꯨ ꯇꯥꯛꯆꯒꯦ꯫ ꯍꯧꯖꯤꯛꯀꯤ ꯃꯐꯝ ꯑꯗꯨ ꯑꯩꯈꯣꯏꯒꯤ ꯏꯃꯥꯟꯅꯕꯤ ꯔꯣꯃꯤ ꯑꯗꯨꯒ ꯊꯕꯥ ꯑꯩꯒ ꯇꯤꯟꯅꯕꯅꯤ꯫ ꯃꯈꯣꯏꯅ ꯃꯐꯝꯗꯨ ꯆꯞ ꯆꯥꯅ ꯈꯪꯉꯤ ꯍꯥꯏ꯫ ꯀꯔꯤ? ꯃꯐꯝꯗꯨ ꯈꯪꯉꯤ ꯍꯥꯏꯕ? ꯑꯗꯨ ꯑꯣꯏꯔꯒꯗꯤ ꯑꯩꯈꯣꯏꯅ ꯑꯦꯗ꯭ꯔꯦꯁ ꯈꯪꯂꯕꯁꯨ ꯃꯐꯝ ꯊꯤꯗꯨꯅ ꯂꯩꯔꯅꯤ꯫ ꯃꯐꯝ ꯈꯪꯉꯗꯤ ꯑꯩꯈꯣꯏ ꯃꯐꯝ ꯑꯗꯨ ꯊꯨꯅ ꯆꯠꯄ ꯌꯥꯏ꯫ ꯇꯥꯗ, ꯒꯥꯔꯤ ꯌꯥꯎꯕꯤꯔꯤꯀꯣ? ꯌꯥꯎꯖꯔꯤ, ꯏꯕꯨꯡꯉꯣ꯫ ꯐꯔꯦ, ꯑꯗꯨꯗꯤ ꯑꯩꯈꯣꯏ ꯌꯨꯝꯗ ꯆꯠꯂꯒ ꯑꯩꯈꯣꯏ ꯅꯨꯄꯤ ꯃꯆꯥꯁꯤꯡ ꯑꯗꯨ ꯃꯈꯣꯏ ꯂꯧꯈꯠꯂꯁꯤ꯫ ꯑꯗꯨꯒ ꯃꯈꯣꯏꯒ ꯇꯥꯗ ꯑꯩꯈꯣꯏꯅ ꯃꯐꯝꯗꯨ ꯇꯥꯛꯄꯤꯔꯝꯃꯣ꯫ ꯃꯐꯝ ꯑꯗꯨꯗꯒꯤ ꯈꯣꯡꯂꯩ ꯊꯨꯅ ꯆꯠꯄꯤꯈ꯭ꯔꯣ꯫ ꯑꯩꯈꯣꯏ ꯃꯐꯝ ꯑꯗꯨꯗ ꯃꯈꯣꯏꯕꯨ ꯔꯦꯁꯀ꯭ꯌꯨ ꯇꯧꯅꯅꯕ ꯍꯣꯠꯅꯒꯦ꯫ ꯁꯥꯔ, ꯑꯃꯅ꯫ ꯀꯔꯤ? ꯏꯃꯨꯡꯗ꯫ ꯀꯔꯤ? ꯏꯃꯨꯡꯗ ꯀꯔꯤ? ꯗꯥ ꯉꯥꯟꯕꯒꯤ ꯌꯨꯝꯗ ꯃꯁꯛ ꯈꯪꯗꯕꯅ ꯃꯈꯣꯏ ꯏꯃꯥꯗ ꯂꯥꯛꯑꯒ ꯆꯦ ꯑꯃ ꯄꯤꯔꯝꯃꯤ ꯍꯥꯏ꯫ ꯀꯔꯤ ꯆꯦ? ꯑꯩꯈꯣꯏꯗꯗꯤ ꯇꯝꯗꯦꯅ꯫ ꯉꯥꯟꯕꯅꯁꯨ ꯑꯩꯈꯣꯏꯗ ꯄꯥꯎ ꯀꯔꯤꯃꯠꯇ ꯄꯤꯔꯛꯇꯦ꯫ ꯁꯥꯔ, ꯉꯥꯟꯕꯒꯤ ꯐꯣꯟꯁꯨ ꯁ꯭ꯋꯤꯆ ꯑꯣꯐ ꯇꯧꯈ꯭ꯔꯦ꯫ ꯀꯔꯤ? ꯃꯥꯅ ꯁ꯭ꯋꯤꯆ ꯑꯣꯐ ꯇꯧꯔꯤꯗꯤ ꯀꯔꯤꯒꯤ? ꯁꯥꯔ, ꯃꯥꯅ ꯐꯪꯉꯤꯕ ꯆꯦ ꯑꯗꯨꯒꯤ ꯃꯇꯨꯡ ꯏꯟꯅ꯫ ꯆꯦꯗꯨꯗ ꯀꯔꯤ ꯍꯥꯏꯕ? ꯆꯦꯗꯨꯗ ꯍꯥꯏꯕꯁꯤ ꯑꯩꯁꯨ ꯆꯞ ꯆꯥꯕꯗꯤ ꯈꯪꯗꯦ꯫ ꯆꯦꯗꯨꯒꯤ ꯋꯥꯔꯣꯟꯁꯤꯅ ꯃꯈꯣꯏꯒꯤ ꯏꯃꯥꯅ ꯈꯪꯕ ꯑꯣꯏꯔ ꯃꯥꯜꯂꯦ꯫ ꯍꯥꯏꯐꯦꯠ ꯃꯗꯨꯒꯤ ꯋꯥꯔꯤꯗꯣ ꯑꯃꯨꯛ ꯏꯃꯨꯡ ꯑꯗꯨꯗꯒꯤ ꯃꯣꯅꯥꯒꯤ ꯃꯃꯥꯟꯅꯕꯤ ꯃꯦꯝꯆꯥ ꯀꯧꯕ ꯑꯃꯈꯛꯅ ꯑꯃꯨꯛ ꯑꯣꯇꯣ ꯊꯧꯕ ꯅꯨꯄꯥ ꯃꯆꯥꯗꯨꯗ ꯑꯃꯨꯛ ꯇꯝꯕ ꯑꯣꯏꯔ ꯃꯥꯜꯂꯦ꯫ ꯀꯔꯤ ꯍꯥꯏꯔꯤꯕ ꯑꯗꯨꯗꯤ? ꯃꯈꯣꯏꯒꯤ ꯋꯥꯔꯣꯜ ꯑꯗꯨꯗꯤ ꯀꯔꯤꯅꯤ ꯍꯥꯏꯒꯦ? ꯑꯩꯉꯣꯟꯗ ꯍꯥꯏꯐꯦꯠ ꯍꯥꯏꯔꯝꯕꯗ, ꯅꯆꯟꯅꯨꯄꯤꯒꯤ ꯊꯋꯥꯏ ꯀꯟꯅꯤꯡꯂꯕꯗꯤ ꯋꯥꯐꯝ ꯑꯁꯤ ꯄꯨꯂꯤꯁꯇ ꯇꯥꯛꯄꯁꯨ ꯌꯥꯔꯣꯏ, ꯀꯅꯥ ꯑꯃꯠꯇ ꯈꯪꯍꯟꯕ ꯌꯥꯔꯣꯏ꯫ ꯅꯥꯏꯇꯣꯝ ꯅꯊꯟꯇ ꯂꯥꯛꯑꯣ, ꯑꯗꯨꯒ ꯅꯆꯟꯅꯨꯄꯤꯒꯤ ꯊꯋꯥꯏ ꯁꯣꯏꯗꯅ ꯈꯨꯠꯁꯤꯟꯅꯒꯅꯤ ꯍꯥꯏꯗꯨꯅ ꯍꯥꯏ ꯍꯥꯏ꯫ ꯃꯗꯨꯗꯒꯤ ꯃꯍꯥꯛ ꯆꯦꯗꯨ ꯄꯥꯏꯔꯒ ꯌꯨꯝꯗꯒꯤ ꯊꯣꯛꯈꯤꯕꯅꯤ ꯍꯥꯏ꯫ ꯑꯗꯨꯒ ꯑꯩꯅꯁꯨ ꯑꯩꯈꯣꯏ ꯄꯥꯕꯨꯡꯅ ꯃꯈꯣꯏꯗ ꯆꯠꯂꯨꯕ ꯃꯇꯨꯡꯗꯒꯤ ꯑꯩꯅ ꯊꯥꯕ ꯃꯦꯁꯦꯖ ꯃꯍꯥꯛ ꯍꯟꯗꯦ꯫ ꯑꯩꯅ ꯇꯧꯕ ꯐꯣꯟꯁꯨ ꯃꯍꯥꯛꯇꯤ ꯄꯥꯏꯗꯦ꯫ ꯑꯗꯨꯅ ꯑꯩ ꯊꯣꯏꯅ ꯃꯉꯣꯟꯗꯁꯨ ꯐꯣꯟ ꯇꯧꯗꯕꯅꯤ꯫ ꯊꯣꯛꯂꯤꯕ ꯊꯧꯗꯣꯛ ꯑꯁꯤꯁꯨ ꯑꯩꯗꯤ ꯁꯥꯔ ꯈꯣꯏꯅ ꯂꯥꯛꯑꯒ ꯄꯥꯕꯨꯡꯗ ꯍꯪꯂꯝꯕꯗꯒꯤ ꯈꯪꯖꯕ ꯈꯛꯇꯅꯤ꯫ ꯑꯗꯨꯒꯤ ꯃꯇꯨꯡꯗ ꯑꯩꯅ ꯊꯦꯡꯂꯞ ꯃꯉꯣꯟꯗ ꯀꯣꯜ ꯇꯧꯕ ꯃꯇꯝꯗꯗꯤ ꯃꯍꯥꯛꯀꯤ ꯐꯣꯟ ꯑꯗꯨꯁꯨ ꯁ꯭ꯋꯤꯆ ꯑꯣꯐ ꯂꯩ꯫ ꯀꯔꯤ? ꯃꯍꯥꯛꯀꯤ ꯐꯣꯟꯁꯨ ꯁ꯭ꯋꯤꯆ ꯑꯣꯐ ꯂꯩꯕ? ꯑꯗꯨꯗꯤ ꯃꯍꯥꯛꯁꯨ ꯃꯐꯝ ꯑꯗꯨꯗ? ꯑꯗꯨꯗꯤ ꯈꯨꯀꯟ ꯄꯥꯡꯒꯟꯕ, ꯊꯧꯅꯥ ꯌꯥꯝꯅ ꯐꯕ, ꯍꯥꯠꯄ ꯇꯨꯞꯄ ꯉꯝꯕ ꯁꯣꯏꯗꯅꯃꯛꯀꯤ ꯃꯤꯑꯣꯏ ꯈꯔ ꯂꯩꯔꯝꯃꯅꯤ꯫ ꯖꯤꯕꯟ ꯍꯥꯏꯔꯤꯕ ꯃꯤ ꯑꯗꯨꯁꯨ ꯃꯍꯥꯛ ꯇꯧꯕ ꯉꯝꯕ ꯃꯤ ꯑꯃ ꯁꯣꯏꯗꯅ ꯑꯣꯏꯔꯅꯤ꯫ ꯑꯩꯈꯣꯏꯅ ꯐꯣꯟ ꯂꯣꯀꯦꯁꯟꯗ ꯈꯪꯉꯦ ꯃꯗꯨꯗꯤ ꯃꯍꯥꯛ ꯅꯣꯡꯃꯩ ꯀꯥꯞꯅꯈꯤꯕ ꯅꯨꯃꯤꯠ ꯑꯃꯒꯤ ꯊꯧꯗꯣꯛ ꯑꯃ ꯊꯣꯛꯄꯗꯨ ꯃꯌꯨꯝꯗ ꯂꯩꯇꯦ ꯍꯥꯏꯔꯒ ꯃꯌꯨꯝꯗ ꯂꯣꯀꯦꯁꯟ ꯑꯣꯏꯗꯨꯅ ꯃꯍꯥꯛ ꯑꯊꯦꯡꯕꯗ ꯂꯩꯈꯤ꯫ ꯀꯔꯤꯒꯤꯗꯃꯛ ꯋꯥꯐꯝ ꯑꯁꯤ ꯚꯣꯠ ꯂꯦꯞꯂꯤꯕ ꯁꯨꯔꯖꯅ ꯋꯥꯐꯝ ꯑꯁꯤ ꯂꯣꯠꯂꯤꯕꯅꯣ ꯍꯥꯏꯕꯗꯨꯒꯤ ꯃꯇꯥꯡꯗ ꯑꯩꯈꯣꯏꯁꯨ ꯆꯃꯝꯅꯔꯤꯕꯅꯤ꯫ ꯑꯦꯅꯤꯋꯦ, ꯋꯥꯐꯝ ꯑꯁꯤ ꯄꯨꯝꯅꯃꯛ ꯈꯪꯒꯗꯧꯔꯤ꯫ ꯃꯔꯝꯗꯤ ꯍꯧꯖꯤꯛ ꯚꯣꯠ ꯄꯥꯅꯔꯤꯕꯁꯤꯡꯒꯤ ꯃꯅꯨꯡꯗ ꯕꯥꯕꯨꯒ ꯚꯣꯠ ꯄꯥꯅꯔꯤꯕꯁꯤꯁꯨ ꯁꯨꯔꯖꯅꯤ꯫ ꯑꯗꯨꯔꯕꯗꯤ ꯕꯥꯕꯨ ꯃꯍꯥꯛꯀꯤ ꯁ꯭ꯀꯣꯠ ꯐꯥꯎꯕ ꯌꯥꯎꯅ ꯁꯣꯛꯇꯨꯅ ꯍꯧꯖꯤꯛ ꯍꯧꯖꯤꯛ ꯑꯁꯣꯛꯄꯁꯤꯡ ꯑꯗꯨ ꯍꯣꯁꯄꯤꯇꯥꯜꯗ ꯂꯩꯔꯤ꯫ ꯑꯦꯅꯤꯋꯦ, ꯑꯩꯈꯣꯏ ꯃꯐꯝ ꯑꯁꯤꯗ ꯌꯥꯝ ꯀꯨꯏꯅ ꯄꯟꯕ ꯌꯥꯗ꯭ꯔꯦ꯫ ꯒꯥꯡꯃꯩ꯫ ꯁꯥꯔ꯫ ꯑꯩꯈꯣꯏꯒꯤ ꯇꯤꯝꯁꯤꯡꯗꯣ ꯂꯣꯏꯅ ꯁꯦꯝ ꯁꯥꯔꯣ ꯍꯥꯏꯌꯨ꯫ ꯑꯈꯟꯅꯕ ꯇꯤꯝꯁꯤꯡ꯫ ꯐꯒꯅꯤ, ꯁꯥꯔ꯫ ꯑꯗꯨꯒ ꯊꯔꯣ ꯈꯣꯏꯁꯨ ꯌꯥꯎ ꯍꯥꯏꯌꯨ꯫ ꯐꯒꯅꯤ, ꯁꯥꯔ꯫ ꯑꯊꯨꯕ ꯃꯇꯝꯗ ꯆꯠꯅ ꯇꯧꯁꯤ꯫ ꯐꯔꯦ ꯇꯥꯗ, ꯑꯗꯨꯗꯤ ꯔꯣꯃꯤ ꯈꯣꯏ ꯑꯗꯨꯒ ꯊꯕꯥ ꯈꯣꯏ ꯍꯥꯏꯕꯗꯣ, ꯃꯈꯣꯏꯒꯤ ꯃꯐꯝ ꯑꯗꯨ ꯇꯥꯍꯜꯂꯒ ꯑꯩꯈꯣꯏ ꯃꯐꯝ ꯑꯗꯨ ꯊꯨꯅ ꯆꯪꯁꯤꯜꯂꯒ ꯆꯦꯛ ꯑꯝꯇ ꯇꯧꯁꯤ꯫ ꯃꯐꯝ ꯑꯗꯨ ꯑꯩꯈꯣꯏꯅ ꯍꯧꯖꯤꯛ ꯈꯪꯗꯕꯅꯤ, ꯊꯤ ꯂꯩꯔꯗꯤ ꯃꯇꯝ ꯑꯁꯤ ꯊꯦꯡꯉꯅꯤ꯫ ꯑꯗꯨꯒ ꯉꯁꯤꯒ ꯅꯨꯃꯤꯠ ꯅꯤꯅꯤ ꯃꯄꯨꯡ ꯐꯥꯔꯛꯀꯗꯧꯔꯦ꯫ ꯑꯊꯨꯕ ꯃꯇꯝꯗ ꯃꯐꯝ ꯑꯗꯨ ꯆꯪꯁꯤꯟꯗꯨꯅ ꯃꯈꯣꯏꯕꯨ ꯔꯦꯁꯀ꯭ꯌꯨ ꯇꯧꯅꯕ ꯍꯣꯠꯅꯁꯤ꯫ Come on, come on, quick, quick. ꯇꯥꯗ, ꯑꯗꯨꯗꯤ ꯒꯥꯔꯤ ꯊꯧꯕꯤꯔꯣ꯫ ꯔꯣꯃꯤ ꯈꯣꯏ ꯍꯥꯏꯕꯗꯨ ꯌꯨꯝꯗ ꯍꯥꯟꯅ ꯆꯠꯅꯕ ꯇꯧꯔꯁꯤ꯫ ꯐꯒꯅꯤ꯫ ꯆꯠꯁꯤ ꯂꯥꯎ, ꯏꯕꯦꯝꯃ꯫ ꯂꯥꯎ, ꯆꯠꯁꯤ ꯂꯥꯎ꯫ ꯒꯥꯡꯃꯩ, ꯒꯥꯔꯤ ꯊꯧꯗꯣꯔꯛꯑꯣ꯫ ꯐꯅꯤ, ꯁꯥꯔ꯫ ꯃꯣꯏꯒꯤ ꯐꯣꯟꯁꯤ ꯂꯥꯛꯑꯦ꯫ ꯍꯜꯂꯣ꯫ ꯍꯜꯂꯣ꯫ ꯁꯛ ꯐꯖꯕꯧ, ꯑꯐꯥꯎꯕꯧ꯫ ꯑꯩꯒꯤ ꯈꯣꯟꯖꯦꯜ ꯑꯁꯤ ꯅꯪ ꯈꯪꯕ꯭ꯔꯣ? ꯑꯩ ꯈꯣꯟꯖꯦꯜꯁꯤ ꯈꯪꯕ꯭ꯔꯣ? ꯀꯔꯤ ꯈꯪꯗꯅꯤ? ꯅꯪꯕꯨ ꯀꯔꯤꯒꯤ ꯈꯪꯗꯅꯤ? ꯑꯩꯅ ꯀꯩꯗꯧꯉꯩꯗ ꯅꯪꯕꯨ ꯀꯥꯎꯕ ꯉꯝꯂꯣꯏ? ꯑꯩꯅꯁꯨ ꯅꯪꯕꯨ ꯀꯥꯎꯗꯦꯅꯦ ꯍꯦ꯫ ꯀꯥꯎꯗꯕꯗꯨꯅꯅꯤꯅꯦ ꯑꯩꯅ ꯅꯪꯕꯨ ꯐꯠ ꯃꯐꯝ ꯑꯁꯤꯗ ꯀꯧꯔꯛꯏꯁꯦ꯫ ꯅꯆꯟꯅꯨꯄꯤꯗꯨ ꯍꯤꯡꯅ ꯄꯥꯝꯕ꯭ꯔꯣ? ꯁꯤꯅ ꯄꯥꯝꯕ꯭ꯔꯣ? ꯏꯆꯟꯅꯨꯄꯤꯗ, ꯏꯆꯟꯅꯨꯄꯤꯒꯤ ꯃꯇꯨ ꯅꯥꯝꯃ ꯁꯣꯛꯄ ꯌꯥꯔꯣꯏ꯫ ꯏꯆꯟꯅꯨꯄꯤꯒꯤ ꯃꯇꯨ ꯅꯥꯝꯃ ꯀꯔꯤꯃꯠꯇ ꯁꯣꯛꯄ ꯌꯥꯔꯣꯏ꯫ ꯅꯈꯣꯏꯅ ꯏꯆꯟꯅꯨꯄꯤꯒꯤ ꯄꯨꯟꯁꯤꯕꯨ ꯀꯔꯤꯒꯨꯝꯕ ꯁꯣꯛꯍꯟꯕ ꯇꯥꯔꯕꯗꯤ, ꯉꯥꯟꯕ ꯀꯅꯥꯅꯣ ꯍꯥꯏꯕꯗꯣ, ꯉꯥꯟꯕ ꯀꯅꯥꯅꯣ ꯍꯥꯏꯕꯗꯣ ꯃꯁꯛ ꯁꯣꯏꯗꯅ ꯈꯪꯍꯟꯒꯅꯤ꯫ ꯉꯥꯟꯕ ꯀꯅꯥꯅꯣ ꯍꯥꯏꯕ ꯃꯁꯛ ꯈꯪꯍꯟꯒꯅꯤ꯫ ꯉꯁꯤꯗꯤ ꯖꯤꯕꯟ ꯀꯅꯥꯅꯣ ꯍꯥꯏꯕꯗꯨꯁꯨ ꯃꯌꯦꯛ ꯁꯦꯡꯅ ꯇꯥꯛꯀꯅꯤ꯫ ꯅꯪ ꯀꯤꯗꯨꯅꯗꯤ ꯆꯦꯟꯈꯤꯅꯨꯀꯣ꯫ ꯑꯗꯨꯒ ꯅꯪꯅ ꯄꯥꯏꯔꯤꯕ ꯃꯣꯕꯥꯏꯜ ꯑꯗꯨꯒꯤ ꯅꯝꯕꯔ ꯑꯗꯨꯗꯤ ꯅꯪ ꯈꯪꯖꯕ꯭ꯔꯣ? ꯄꯨꯂꯤꯁꯇꯒ ꯅꯝꯕꯔ ꯄꯤꯕ꯭ꯔꯣ? ꯍꯩ ꯁꯤꯡꯗꯅ ꯄꯨꯂꯤꯁꯇꯒ ꯄꯥꯎ ꯄꯤꯔꯕ, ꯅꯪꯒ ꯑꯩꯈꯣꯏꯒ ꯊꯦꯡꯅꯗ꯭ꯔꯕꯁꯨ ꯅꯆꯟꯅꯨꯄꯤ ꯇꯠꯂꯦ꯫ ꯅꯆꯟꯅꯨꯄꯤ ꯄꯨꯔꯥ ꯇꯠꯂꯦ꯫ ꯖꯤꯕꯟ, ꯅꯪꯒ ꯑꯩꯒ ꯅꯨꯡꯉꯥꯏꯅꯗꯕꯅꯤ꯫ ꯅꯪꯒ ꯑꯩꯒ ꯅꯪꯅ ꯅꯨꯡꯉꯥꯏꯇꯕ ꯂꯩꯔꯁꯨ ꯑꯩꯒꯤ ꯏꯊꯛꯇ ꯅꯪꯅ ꯇꯧꯅꯤꯡꯕ ꯇꯧꯕ ꯌꯥꯒꯅꯤ꯫ ꯑꯗꯨꯒ ꯏꯆꯟꯅꯨꯄꯤꯒꯤ ꯃꯇꯨ ꯅꯥꯝꯃ ꯁꯣꯛꯂꯕ, ꯏꯆꯟꯅꯨꯄꯤꯒꯤ ꯃꯇꯨ ꯅꯥꯝꯃ ꯍꯦꯛ ꯁꯣꯛꯄꯗ ꯏꯄꯥ ꯏꯄꯨꯒꯤ ꯄꯨꯔꯣꯟ ꯇꯔꯦꯠ ꯅꯪꯕꯨ ꯑꯩꯒꯤ ꯈꯨꯠꯇ, ꯑꯩꯒꯤ ꯈꯨꯠꯇ ꯅꯪꯕꯨ ꯂꯣꯏꯔꯕꯅꯤ ꯍꯥꯏꯕꯁꯦ ꯃꯇꯝ ꯄꯨꯝꯅꯃꯛꯇ ꯅꯪꯅ ꯉꯥꯟꯕꯕꯨ ꯀꯥꯎꯒꯅꯨ, ꯉꯥꯟꯕꯕꯨ ꯀꯥꯎꯒꯅꯨ꯫ ꯀꯤꯍꯦ꯫ ꯌꯥꯝ ꯀꯤꯅꯦꯍꯦ꯫ ꯏꯁ, ꯅꯪꯒꯤ ꯃꯑꯣꯡꯗꯨꯗꯤ ꯌꯥꯝꯅ ꯊꯛ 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 ꯊꯛꯀꯅꯤꯀꯣ꯫ ꯑꯁ! ꯍꯣꯏ, ꯉꯥꯏꯍꯥꯛꯇ ꯉꯥꯏꯔꯦ꯫ ꯃꯐꯝ ꯑꯁꯤꯗ ꯂꯥꯛꯄ ꯃꯇꯝꯗ ꯅꯆꯟꯅꯨꯄꯤꯒꯤ ꯄꯨꯟꯁꯤꯗꯤ ꯀꯟꯕꯤꯔꯒꯦꯍꯦ꯫ ꯑꯗꯨꯕꯨ ꯅꯪꯅ ꯀꯤꯗꯨꯅ ꯆꯠꯈ꯭ꯔꯕ꯫ ꯈꯜꯂꯣ ꯑꯗꯨꯝ, ꯈꯜꯂꯣ ꯑꯗꯨꯝ꯫ ꯅꯪꯒꯤ ꯅꯆꯟꯅꯨꯄꯤ ꯃꯐꯝ ꯑꯁꯤꯗ ꯃꯇꯥꯠ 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 ꯈꯣꯝꯒꯠꯄ ꯌꯥꯗꯕ ꯃꯈꯩ ꯂꯥꯏꯅꯥꯅ ꯂꯩꯃꯥꯏꯗ ꯁꯣꯏꯖꯥꯏꯅꯕꯒꯨꯝ ꯐꯔꯥ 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 ꯐꯔꯥ꯫ ꯃꯇꯝ ꯑꯗꯨꯗ ꯅꯪꯅ ꯅꯤꯡꯗꯣꯟ ꯄꯣꯡꯒꯗꯕꯗꯣ, ꯅꯪꯅ ꯊꯃꯣꯏ ꯃꯅꯨꯡꯗꯒꯤ ꯑꯣꯝꯃꯒ ꯆꯥꯛꯀꯗꯕ ꯃꯩꯆꯥꯛ ꯑꯗꯣ꯫ ꯖꯤꯕꯟ, ꯖꯤꯕꯟ, ꯑꯩꯅ ꯍꯥꯏꯔꯤꯕꯁꯤꯅꯤ, ꯀꯔꯤꯁꯨ ꯂꯩꯇꯕ, ꯀꯔꯤꯁꯨ ꯂꯩꯇꯕ ꯊꯧꯗꯣꯛ ꯑꯗꯨꯒꯤꯗꯃꯛ ꯑꯗꯨꯛ ꯌꯥꯝꯅ ꯅꯄꯨꯛꯆꯦꯜ ꯄꯤꯛꯄ, ꯁꯥꯒꯤ ꯋꯥꯈꯜ ꯈꯟꯕ, ꯅꯄꯨꯛꯆꯦꯜ ꯑꯗꯣ ꯑꯗꯨꯛ ꯌꯥꯝꯅ ꯅꯪꯅ ꯄꯤ ꯍꯥꯏꯕ ꯑꯩꯅ ꯈꯪꯂꯨꯗꯕꯅꯤ꯫ ꯅꯨꯃꯤꯠ ꯑꯗꯨꯗ ꯅꯈꯣꯏꯕꯨ ꯂꯣꯏꯁꯤꯜꯍꯧꯗꯕꯁꯦ ꯑꯩꯒꯤ ꯈ꯭ꯋꯥꯏꯗꯒꯤ ꯑꯁꯣꯏꯕꯅꯤ꯫ ꯍꯣꯏ, ꯍꯧꯖꯤꯛ ꯋꯥꯔꯤ ꯁꯥꯟꯅꯕꯒꯤ ꯃꯇꯝ ꯅꯠꯇꯦ꯫ ꯅꯪꯅ ꯁꯨꯝ ꯂꯥꯛꯄꯗ ꯎꯔꯤꯕ, ꯆꯤꯡꯆꯦꯞ ꯑꯁꯤꯗ ꯎꯔꯤꯕ ꯐꯥꯝ ꯑꯃ ꯂꯩꯔꯤꯁꯤ ꯎꯔꯕ꯭ꯔꯣ? ꯐꯥꯝ ꯑꯁꯤꯗ ꯆꯪꯉꯛꯀꯗꯕ, ꯑꯗꯨꯒ ꯅꯪꯅ ꯆꯪꯂꯛꯄ ꯃꯇꯝꯗ ꯅꯈꯨꯠ ꯊꯥꯡꯀꯠꯂꯒ ꯆꯪꯂꯛꯀꯗꯕ꯫ ꯅꯈꯨꯠ ꯑꯗꯨ ꯊꯥꯡꯉꯛꯇꯅ ꯆꯪꯂꯛꯂꯕꯗꯤ ꯂꯥꯞꯅ ꯅꯊꯕꯥꯛ ꯑꯗꯨꯗꯅꯦ AK-47 ꯊꯔ ꯊꯔ꯫ ꯅꯪ ꯌꯥꯝ ꯐꯥꯎꯗꯥꯏꯅꯦ? ꯅꯪ ꯌꯥꯝ ꯐꯥꯎꯗꯥꯏꯅꯦ? ꯉꯁꯤꯗꯤ ꯑꯩ ꯀꯅꯥꯅꯣ ꯍꯥꯏꯕꯗꯨ ꯅꯪꯉꯣꯟꯗ ꯇꯥꯛꯀꯗꯧꯔꯤꯕꯅꯤ꯫ ꯑꯗꯨꯒ ꯅꯪꯅ ꯆꯪꯖꯔꯕ, ꯂꯥꯜꯂꯦ ꯍꯥꯏꯗꯨꯅ ꯈꯣꯡ ꯄꯥꯏꯗꯨꯅ ꯈꯨꯔꯨꯝꯂꯕ, ꯑꯗꯨ ꯑꯣꯏꯔꯕꯗꯤ ꯅꯪꯕꯨ ꯖꯤꯕꯟꯅ ꯉꯥꯛꯄꯤꯒꯅꯤ꯫ ꯑꯗꯨ ꯅꯠꯇ꯭ꯔꯕꯗꯤ ꯂꯥꯛꯂꯦ, ꯂꯥꯛꯂꯦ꯫